ꯗꯥꯏꯃꯟ ꯔꯦꯗꯤꯑꯣ ꯆꯦꯅꯦꯜꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯕꯨ ꯖꯦꯝ ꯁꯒꯨꯖꯝꯅ ꯇꯔꯥꯝꯅ ꯑꯣꯛꯆꯔꯤ꯫ ꯂꯣꯏꯅꯅ ꯉꯁꯤꯒꯤ ꯊꯧꯔꯝ ꯑꯁꯤꯗ ꯁꯤꯖꯤꯟꯅꯖꯔꯤꯕ ꯅꯝꯕꯔ 9077282001 ꯍꯥꯏꯔꯤꯕ ꯅꯝꯕꯔꯁꯤꯗ ꯀꯣꯜ ꯇꯧꯕꯤꯗꯨꯅ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯌꯨ꯫ ꯍꯜꯂꯣ꯫ ꯍꯜꯂꯣ, ꯁꯥꯔ, ꯑꯩ ꯇꯦꯟꯊꯥ ꯇꯨꯋꯥꯕꯟꯗꯒꯤ ꯁꯣꯀꯥꯏꯕꯝ ꯀꯦꯁꯣꯟ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ, ꯀꯔꯤ ꯊꯝꯕꯤꯅꯤꯡꯉꯤ ꯄꯨꯛꯅꯤꯡꯒꯤ ꯋꯥꯔꯣꯜꯗ ꯍꯥꯏꯕꯤꯌꯨ꯫ ꯀꯩꯒꯨꯝꯕ ꯋꯥꯐꯝ ꯑꯅꯤ ꯈꯛꯇ ꯊꯥꯡꯒꯠꯆꯒꯦ ꯇꯧꯕꯅꯤ꯫ ꯍꯥꯏꯕꯤꯌꯨ꯫ ꯃꯅꯤꯄꯨꯔꯗ ꯑꯩꯈꯣꯏꯒꯤ ꯂꯥꯌꯦꯡꯕꯤꯔꯤꯕ ꯗꯥꯛꯇꯔꯁꯤꯡꯁꯦ ꯑꯩꯈꯣꯏꯒꯤ ꯔꯤꯝꯁꯀꯨꯝꯕ ꯑꯗꯒꯤ ꯖꯦꯅꯤꯝꯁꯀꯨꯝꯕꯗ ꯂꯥꯌꯦꯡꯕꯗ ꯑꯩꯈꯣꯏꯒꯤ ꯅꯟ ꯃꯅꯤꯄꯨꯔꯤꯅ ꯗꯣꯛꯇꯔ ꯑꯣꯏꯕꯁꯦ, ꯑꯩꯈꯣꯏꯒꯤ ꯑꯅꯥꯕꯒ ꯗꯣꯛꯇꯔꯒ ꯋꯥꯔꯤ ꯁꯥꯟꯅꯕꯗ ꯄꯥꯎ ꯐꯥꯎꯅꯕ ꯉꯝꯗꯕ ꯍꯥꯏꯇꯥꯔꯦꯅꯦꯀꯣ꯫ ꯑꯩꯒꯤ ꯁꯔꯨ ꯃꯅꯨꯡꯗ ꯆꯤꯛꯄ ꯅꯥꯕ ꯇꯧꯋꯦꯅ ꯌꯦꯡꯖꯕ ꯃꯇꯝꯗ, ꯃꯣꯏꯅ ꯁꯨꯝ ꯍꯤꯟꯗꯤꯗ ꯉꯥꯡꯕ, ꯑꯩꯅ ꯁꯨꯝ ꯃꯅꯤꯄꯨꯔꯗ ꯉꯥꯡꯕ, ꯑꯗꯣ ꯄꯥꯎꯁꯦ ꯐꯥꯎꯅ ꯉꯝꯗꯗꯅ ꯃꯣꯏꯅ ꯃꯁꯝ ꯄꯦꯟ ꯇꯧꯕꯒꯤ ꯍꯤꯗꯥꯛ ꯏꯔꯒ ꯊꯥꯗꯣꯛꯄꯤꯔꯛꯑꯦꯕꯀꯣ꯫ ꯑꯗꯣ ꯃꯁꯤ ꯌꯥꯝꯅ ꯅꯨꯡꯉꯥꯏꯖꯗꯕ ꯍꯥꯏꯇꯥꯔꯦ꯫ ꯁꯤ ꯃꯅꯤꯄꯨꯔꯗ ꯂꯥꯌꯦꯡꯕꯤ ꯇꯥꯔꯒꯗꯤ ꯃꯩꯇꯩꯂꯣꯟ ꯊꯣꯛꯅꯕ ꯍꯣꯠꯅꯕꯤꯌꯣꯅ ꯍꯥꯏꯖꯅꯤꯡꯕ ꯍꯥꯏꯇꯥꯔꯦ꯫ ꯍꯣꯏ꯫ ꯑꯗꯒꯤ ꯍꯥꯏꯕꯤꯌꯨ, ꯍꯥꯏꯕꯤꯌꯨ꯫ ꯃꯈꯥ ꯇꯥꯕ ꯑꯃꯅ ꯑꯩꯈꯣꯏꯒꯤ ꯇꯦꯟꯊꯥ ꯇꯨꯋꯥꯕꯟꯒꯤ ꯋꯥꯔꯗ ꯅꯝꯕꯔ 6ꯀꯤ ꯂꯝꯕꯤꯁꯤ ꯚꯣꯠ ꯃꯃꯥꯡꯗ ꯀꯣꯏꯂꯥ ꯊꯥꯅꯦꯅ ꯄꯀꯥ ꯂꯧꯕꯤꯔꯝꯕ ꯍꯥꯏꯇꯥꯔꯦ꯫ ꯑꯗꯣ ꯄꯀꯥ ꯂꯧꯕꯤꯔꯝꯕꯁꯤꯅ ꯃꯔꯝ ꯑꯣꯏꯔꯒ ꯍꯧꯖꯤꯛꯁꯤ ꯂꯝꯕꯤꯁꯤ ꯆꯠꯄ ꯁꯨꯡꯌꯥ ꯌꯥꯗ꯭ꯔꯕ꯫ ꯅꯣꯡ ꯇꯥꯔꯛꯄ ꯃꯇꯝꯁꯤꯗ꯫ ꯑꯗꯣ ꯀꯣꯏꯂꯥꯁꯦ ꯊꯥꯒꯗꯧꯕ ꯑꯣꯏꯔꯒꯅ ꯊꯥꯕꯤꯔꯣ, ꯊꯥꯔꯣꯏꯗꯧꯕ ꯑꯣꯏꯔꯒꯅ ꯑꯩꯈꯣꯏ ꯂꯩꯀꯥꯏ ꯊꯣꯛꯑꯒ ꯂꯝꯕꯤꯁꯤ ꯆꯠꯄ ꯌꯥꯅꯅꯕ ꯃꯖꯔꯤ ꯑꯣꯏꯔꯣ ꯀꯔꯤ ꯑꯣꯏꯔꯣ ꯑꯩꯈꯣꯏ ꯆꯥꯏꯖꯔꯒꯦꯅ ꯄꯨꯛꯅꯤꯡꯒꯤ ꯋꯥꯔꯣꯜ ꯑꯣꯏꯅ ꯐꯣꯡꯗꯣꯛꯆꯕ꯫ ꯑꯣꯀꯦ꯫ ꯍꯥꯏꯔꯤꯕ ꯂꯝꯕꯤ ꯑꯁꯤ ꯃꯌꯥꯝ ꯆꯠꯄ ꯌꯥꯅꯅꯕ ꯍꯣꯠꯅꯖꯒꯦ꯫ ꯃꯖꯔꯤ ꯑꯣꯏꯔꯁꯨ ꯆꯥꯏꯔꯒ, ꯑꯦꯅꯤꯋꯦ, ꯑꯃ ꯑꯣꯏꯔꯦ, ꯑꯃ ꯑꯣꯏꯔꯦ, ꯍꯧꯖꯤꯛ ꯍꯧꯖꯤꯛ ꯂꯝꯕꯤꯗꯨ ꯁꯦꯝꯕꯤꯗ꯭ꯔꯒꯁꯨ ꯆꯠꯄ ꯌꯥꯅꯅꯕ ꯀꯩꯅꯣꯝꯃꯁꯨ ꯁꯤꯟꯕꯤꯌꯨ ꯍꯥꯏꯕ ꯇꯥꯔꯦꯅꯦꯀꯣ꯫ ꯑꯃ ꯑꯣꯏꯔꯦ, ꯑꯃ ꯑꯣꯏꯔꯦ, ꯍꯣꯏ, ꯍꯣꯏ꯫ ꯊꯥꯒꯠꯆꯔꯤ, ꯌꯥꯝ ꯅꯨꯡꯉꯥꯏꯖꯩ꯫ ꯑꯗꯨꯒ ꯍꯥꯏꯕꯤꯔꯤꯕ ꯋꯥꯐꯝ, ꯔꯤꯝꯁꯇ ꯂꯥꯌꯦꯡꯕ ꯃꯇꯝꯗ, ꯔꯤꯝꯁꯇ ꯗꯣꯛꯇꯔ ꯇꯝꯕ ꯂꯥꯛꯄ ꯃꯄꯥꯟ ꯂꯝꯗꯒꯤ ꯃꯍꯩꯔꯣꯏꯁꯤꯡ ꯃꯗꯨꯅ ꯃꯈꯣꯏ ꯁꯥꯇ꯭ꯔ ꯍꯥꯏꯇꯥꯔꯦ, ꯔꯤꯝꯁꯁꯤ ꯗꯣꯛꯇꯔꯁꯤ ꯑꯗꯨꯝ ꯇꯝꯅ ꯇꯝꯅ ꯃꯤꯌꯥꯝꯗ ꯑꯗꯨꯝ ꯂꯥꯌꯦꯡꯕꯅꯤ ꯍꯥꯏꯖꯕ ꯇꯥꯔꯦ꯫ ꯑꯗꯣ ꯍꯥꯏꯔꯤꯕꯁꯤꯡ ꯑꯗꯨꯅ ꯂꯥꯌꯦꯡꯕ ꯃꯇꯝꯗ ꯄꯥꯎ ꯐꯥꯎꯅꯗꯕꯗꯒꯤ ꯅꯤꯡꯊꯤꯖꯅ ꯌꯦꯡꯕꯤꯗꯕꯅ, ꯑꯗꯣ ꯈꯔ ꯂꯦꯡꯕ ꯊꯤꯟꯕ ꯈ꯭ꯋꯥꯡ ꯅꯥꯕꯒꯤ ꯒꯨꯂꯤ ꯄꯤꯁꯤꯜꯂ ꯊꯥꯗꯣꯔꯛꯑꯦ꯫ ꯄꯥꯎ ꯐꯥꯎꯅꯗ꯭ꯔꯕꯅꯤꯅ ꯍꯥꯏꯇꯥꯔꯦ꯫ ꯁꯣ ꯄꯥꯎ ꯐꯥꯎꯅꯅꯕꯒꯤ ꯀꯔꯤꯅꯣ ꯑꯃꯇꯪ ꯁꯤꯟꯕꯤꯌꯨ꯫ ꯃꯔꯝꯗꯤ ꯃꯐꯝꯁꯦ ꯂꯩꯁꯤ ꯂꯣꯟ ꯍꯤꯟꯗꯤ ꯈꯪꯗꯕ, ꯏꯪꯂꯤꯁ ꯈꯪꯗꯕ ꯃꯌꯥꯝ ꯑꯃ ꯂꯩꯔꯤꯕꯅꯤꯅ ꯃꯁꯤꯒꯨꯝꯕ ꯈꯨꯗꯣꯡꯆꯥꯗꯕ ꯊꯣꯛꯑꯦ꯫ ꯃꯔꯤ ꯂꯩꯅꯕꯁꯤꯡꯅ ꯍꯥꯏꯔꯤꯕ ꯗꯣꯛꯇꯔꯁꯤꯡ ꯑꯗꯨꯅ ꯂꯥꯌꯦꯡꯕꯤꯒꯦ ꯍꯥꯏꯇꯥꯔꯗꯤ, ꯃꯅꯤꯄꯨꯔꯗ ꯂꯩꯒꯦ ꯍꯥꯏꯇꯥꯔꯒꯗꯤ, ꯂꯥꯏꯔꯤꯛ ꯇꯝꯒꯦ ꯍꯥꯏꯇꯥꯔꯒꯗꯤꯁꯨ ꯃꯅꯤꯄꯨꯔꯤ ꯂꯣꯟꯁꯨ ꯈꯪꯉꯒ ꯑꯣꯏꯅ ꯇꯥꯛꯄꯤ ꯇꯝꯕꯤꯕ, ꯅꯠꯇ꯭ꯔꯒ ꯇꯨꯡꯗ ꯃꯅꯤꯄꯨꯔꯤ ꯈꯪꯕ ꯃꯤ ꯑꯃ ꯇꯨꯡꯗ ꯏꯟꯅꯕꯤꯔꯒꯗꯤ ꯀꯣꯝꯗꯣꯏꯅꯦ ꯍꯥꯏꯇꯥꯔꯦ꯫ ꯑꯦꯅꯤꯋꯦ, ꯊꯥꯒꯠꯆꯔꯤ ꯊꯧꯔꯝꯁꯤ ꯁꯔꯨꯛ ꯌꯥꯕꯤꯔꯛꯄ꯫ ꯃꯈꯥ ꯇꯥꯕ ꯀꯩꯒꯨꯝꯕ ꯑꯝꯇ ꯍꯥꯏꯖꯧꯒꯦ, ꯁꯥꯔ꯫ ꯇꯥꯛꯄꯤꯌꯨ꯫ ꯑꯩꯈꯣꯏꯒꯤ ꯑꯍꯟꯁꯤꯡꯅ ꯑꯩꯈꯣꯏꯒꯤ ꯊꯥꯡꯒ ꯃꯥꯡꯒꯣꯜ ꯖꯥꯎꯅ ꯁꯛꯄ ꯀꯩꯅꯣ, ꯈꯣꯡꯖꯣꯝ ꯄꯔꯕꯇꯣ ꯑꯝꯇ ꯅꯨꯃꯤꯗꯥꯡꯒꯤ ꯃꯇꯝꯗ ꯑꯝꯇ ꯊꯥꯕꯤꯔꯒꯗꯤ ꯌꯥꯝ ꯅꯨꯡꯉꯥꯏꯅꯦꯅ, ꯁꯥꯔꯕꯨ ꯊꯥꯒꯠꯀꯅꯦꯅ꯫ ꯍꯣꯠꯅꯖꯔꯛꯀꯦ, ꯍꯣꯠꯅꯖꯔꯛꯀꯦ, ꯁꯣꯏꯗꯅ꯫ ꯍꯥꯏꯗꯤ ꯑꯗꯨꯝꯇ ꯌꯥꯔꯒꯗꯤ ꯊꯥꯕꯤꯔꯛꯄ ꯌꯥꯕ꯭ꯔꯥ ꯑꯝꯇ? ꯌꯦꯁ, ꯌꯦꯁ, ꯀꯔꯤꯅꯣ ꯑꯩꯈꯣꯏ ꯈꯟꯅꯖꯒꯦ꯫ ꯑꯗꯨꯒ ꯍꯥꯏꯔꯤꯕꯁꯤꯁꯨ ꯍꯦꯛꯇ ꯍꯧꯖꯤꯛꯀꯥꯟꯗꯤ ꯄꯪꯊꯥ ꯊꯥꯕ ꯌꯥꯗꯕ, ꯃꯥꯏ ꯀꯣꯄꯤꯔꯥꯏꯠ ꯑꯦꯛ ꯑꯗꯨ ꯑꯗꯥ ꯍꯥꯏꯗꯅ ꯌꯥꯝ ꯂꯩꯈ꯭ꯔꯦ꯫ ꯑꯗꯨꯕꯨ ꯑꯩꯈꯣꯏ ꯀꯔꯤꯅꯣ ꯀꯔꯤꯅꯣ ꯈꯟꯅꯖꯔꯒ ꯊꯥꯅꯅꯕ ꯍꯣꯠꯅꯖꯔꯛꯀꯦ ꯍꯥꯏꯕ ꯋꯥꯐꯝ ꯑꯁꯤꯒ ꯂꯣꯏꯅꯅ ꯊꯥꯒꯠꯆꯔꯤ ꯉꯁꯤꯒꯤ ꯊꯧꯔꯝ ꯑꯁꯤꯗ ꯁꯔꯨꯛ ꯌꯥꯕꯤꯔꯛꯄ꯫ ꯑꯗꯨꯒ ꯃꯊꯪꯒꯤ ꯀꯣꯂꯔ ꯑꯃꯗ ꯑꯃꯨꯛ ꯀꯅꯥꯅ ꯀꯔꯤ ꯍꯥꯏꯔꯤ ꯍꯥꯏꯕꯗꯨ ꯑꯃꯨꯛ ꯈꯪꯃꯤꯟꯅꯁꯤ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ, ꯄꯨꯔꯣꯗꯅꯨ ꯁꯥꯔ꯫ ꯐꯣꯟ ꯇꯧꯖꯔꯤꯕꯁꯦ ꯋꯥꯒꯥꯏꯗꯒꯤ ꯏꯃꯥ ꯇꯥꯃꯣꯕꯤꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡ? ꯀꯩꯒꯨꯝꯕ ꯐꯣꯡꯗꯣꯛꯆꯅꯤꯡꯅ ꯇꯧꯔꯛꯄꯅꯤ꯫ ꯁꯥꯔꯒꯤ ꯏꯟꯁꯄꯦꯛꯇꯔ ꯇꯌꯥꯏꯁꯦ ꯑꯗꯨꯛꯀꯤ ꯃꯇꯤꯛ ꯀꯥꯟꯅꯩꯌꯦꯕ꯫ ꯑꯉꯥꯡꯁꯤꯡ ꯄꯨꯝꯅꯃꯛꯁꯨ ꯑꯌꯥꯝꯕꯅ ꯒ꯭ꯌꯥꯟ ꯇꯥꯔꯦ꯫ ꯑꯩꯈꯣꯏ ꯁꯨꯝ ꯋꯥꯔꯤ ꯂꯤꯕꯗ ꯑꯍꯜ ꯑꯩꯈꯣꯏꯁꯨ ꯄꯨꯂꯞ ꯄꯨꯂꯞ ꯋꯥꯔꯤ ꯁꯥꯟꯅꯕꯗ, ꯁꯝꯅ ꯍꯥꯏꯔꯕꯗ ꯃꯣꯏꯁꯦ ꯀꯔꯤꯒꯨꯝꯕ ꯑꯃ ꯀꯣꯏꯕ ꯆꯠꯄ ꯃꯇꯝꯗ ꯏꯃꯨꯡ ꯃꯅꯨꯡ ꯌꯥꯎꯅ, ꯍꯥꯏꯕꯗꯤ ꯃꯣꯏꯒꯤ ꯅꯨꯡꯁꯤꯅꯔꯤꯕ ꯃꯤꯒ ꯆꯠꯆꯔꯒꯁꯨ, ꯒꯥꯔꯤ ꯋꯥꯏꯔꯒꯁꯨ ꯏꯃꯨꯡ ꯃꯅꯨꯡ ꯃꯇꯤꯡ ꯃꯄꯥ ꯌꯥꯎꯅ ꯄꯨꯂꯞ ꯄꯨꯂꯞ ꯀꯣꯏꯕ ꯆꯠꯄꯁꯦ ꯇꯧꯔꯦ꯫ ꯏꯁꯥ ꯌꯥꯝ ꯅꯨꯡꯉꯥꯏꯖꯩꯕ꯫ ꯃꯣꯏꯅ ꯍꯥꯏ, ꯃꯇꯝ ꯐꯠꯇ꯭ꯔꯕꯅꯤꯅ ꯏꯃꯨꯡ ꯃꯅꯨꯡ ꯑꯣꯏꯕ ꯑꯩꯈꯣꯏ ꯇꯥꯟꯅꯔ ꯄꯨꯟꯅ ꯆꯠꯄꯅ ꯍꯦꯟꯅ ꯐꯔꯦ ꯍꯥꯏꯗꯅ ꯃꯣꯏꯁꯦ ꯍꯔꯥꯎ ꯍꯔꯥꯎ ꯀꯣꯏꯕ ꯆꯠꯃꯤꯟꯅꯩ꯫ ꯑꯗꯨꯛꯀꯤ ꯃꯇꯤꯛ ꯀꯥꯟꯅꯩꯌꯦꯕ꯫ ꯑꯥꯔꯊ ꯆꯦꯟꯕ ꯉꯥꯛꯇ ꯁꯥꯔ ꯁꯟꯗꯣꯛꯄꯁꯦ ꯌꯥꯝ ꯅꯨꯡꯉꯥꯏꯖꯩ꯫ ꯑꯇꯥꯕ ꯑꯉꯥꯡꯁꯤꯡꯁꯨ ꯒ꯭ꯌꯥꯟ ꯇꯥꯏ꯫ ꯁꯥꯔ ꯂꯩꯔꯤꯉꯩꯁꯨ ꯃꯇꯝ ꯆꯨꯞꯄꯗ ꯃꯇꯝ ꯃꯇꯝꯒꯤ ꯑꯣꯏꯅ ꯁꯟꯗꯣꯛꯄꯁꯦ ꯌꯥꯝ ꯅꯨꯡꯉꯥꯏꯖꯩ ꯍꯥꯏꯖꯒꯦ ꯇꯧꯕꯅꯤ꯫ ꯑꯗꯩ ꯋꯥꯐꯝ ꯑꯃꯅ, ꯍꯧꯖꯤꯛ ꯂꯩꯕꯥꯛꯇ ꯁꯥꯁꯣꯟ ꯄꯥꯏꯔꯤꯕ ꯁꯔꯀꯥꯔꯁꯤꯅ ꯐꯠꯇꯕ ꯅꯤꯁꯥꯁꯦ ꯃꯔꯨ ꯁꯦꯡꯅ ꯃꯨꯠꯊꯠꯅꯕꯒꯤ ꯄꯥꯝꯕꯩ ꯑꯃ ꯑꯣꯏꯅ ꯂꯧꯈꯠꯂꯦ ꯍꯥꯏꯕꯁꯦ ꯇꯥꯕꯗ ꯌꯥꯝ ꯅꯨꯡꯉꯥꯏꯖꯩ꯫ ꯑꯗꯨꯒ ꯆꯤꯡꯗ ꯇꯥꯔꯤꯕ ꯀꯕꯨꯏ ꯄ꯭ꯔꯖꯥꯁꯤꯡꯅꯁꯨ ꯈꯨꯠꯁꯝꯅꯗꯨꯅ ꯃꯁꯤ ꯃꯨꯠꯊꯠꯅꯕꯒꯤ ꯑꯌꯥꯕ ꯂꯧꯔꯒ ꯇꯧꯔꯛꯀꯅꯤ ꯍꯥꯏꯕꯁꯦ ꯌꯥꯝ ꯅꯨꯡꯉꯥꯏꯖꯩ ꯇꯥꯕꯗ꯫ ꯃꯔꯨ ꯁꯦꯡꯅ ꯃꯨꯠꯇ꯭ꯔꯤꯉꯩꯗ ꯍꯧꯔꯛꯄꯗ ꯃꯨꯠꯊꯠꯄ ꯉꯝꯕ ꯑꯣꯏꯁꯅꯨ ꯍꯥꯏꯗꯅ ꯏꯃꯥꯅ ꯗꯥꯏꯃꯟꯒꯤ ꯃꯇꯦꯡꯗ ꯐꯣꯡꯗꯣꯛꯆꯔꯤ꯫ ꯌꯥꯝ ꯅꯨꯡꯉꯥꯏꯖꯩ꯫ ꯑꯗꯨꯒ ꯑꯇꯣꯞꯄ ꯋꯥꯐꯝ ꯑꯃꯅ, ꯑꯊꯦꯡꯕꯗ ꯗꯥꯏꯃꯟ ꯄ꯭ꯔꯣꯒ꯭ꯔꯥꯝꯗ ꯉꯥꯏꯍꯥꯛꯇꯪ ꯄꯣꯊꯥꯃꯤꯟꯅꯁꯦ ꯍꯥꯏꯅ ꯁꯟꯗꯣꯛꯄꯗꯣ, ꯁꯥꯔ ꯚꯤꯝ ꯁꯥꯔꯤꯕ ꯑꯗꯨꯒ ꯑꯥꯔꯖꯨꯟ ꯁꯥꯔꯤꯕ ꯅꯔꯁꯤꯡ ꯕꯅꯥꯎ, ꯌꯥꯝ ꯅꯨꯡꯉꯥꯏꯖꯩ ꯁꯥꯔ꯫ ꯃꯕꯥꯅꯤꯅ ꯖꯣꯛ ꯇꯧꯗꯅ ꯑꯍꯜ ꯑꯣꯏꯕ ꯑꯩꯈꯣꯏꯕꯨ ꯐꯃꯨꯡꯗ ꯂꯩꯖꯔꯤꯕ ꯑꯩꯈꯣꯏꯁꯦ ꯅꯨꯡꯉꯥꯏꯅ ꯅꯣꯛꯍꯟꯕꯤꯕꯁꯦ ꯑꯗꯨꯛꯀꯤ ꯃꯇꯤꯛ ꯅꯨꯡꯉꯥꯏꯖꯩ꯫ ꯁꯥꯔꯅ ꯃꯈꯣꯏ ꯃꯇꯝ ꯆꯨꯞꯄꯗ ꯃꯪꯒꯣꯜ ꯄꯤꯗꯨꯅ ꯑꯅꯤꯁꯦ ꯄꯨꯂꯞ ꯄꯨꯂꯞ ꯀꯣꯂꯔ ꯑꯣꯏꯗꯨꯅ ꯃꯌꯥꯝ ꯑꯣꯛꯄꯤꯗꯨꯅꯅꯦ, ꯐꯤꯗꯥ ꯄꯤꯕꯤꯕꯁꯦ ꯃꯇꯝ ꯄꯨꯝꯕꯗ ꯏꯆꯥ ꯑꯅꯤꯗꯨ ꯑꯣꯛꯍꯟꯕꯤꯗꯨꯅ ꯑꯍꯜ ꯑꯣꯏꯕ ꯑꯩꯈꯣꯏꯗ ꯋꯥꯔꯤ ꯋꯥꯇꯥꯏ ꯁꯥꯕ ꯐꯪꯖꯕꯁꯦ ꯑꯗꯨꯛꯀꯤ ꯃꯇꯤꯛ ꯅꯨꯡꯉꯥꯏꯖꯩ꯫ ꯑꯃꯇꯪ ꯁꯥꯔꯗ ꯑꯩꯅ ꯍꯥꯏꯖꯕꯅꯤ꯫ ꯑꯗꯣ ꯚꯤꯝ ꯁꯥꯔꯤꯕꯗꯣ ꯃꯥꯗꯤ ꯃꯕꯨꯛ ꯆꯥꯎꯕꯅꯤ, ꯆꯥꯗ꯭ꯔꯗꯤ ꯇꯨꯝꯅꯤꯡꯉꯤ ꯍꯥꯏꯕꯅꯤ꯫ ꯊꯧꯔꯝ ꯄꯔꯦꯡ ꯄꯥꯡꯊꯣꯛꯄꯗ ꯃꯕꯨꯛ ꯊꯟꯅꯅꯕ ꯁꯥꯔꯅ ꯆꯥꯛꯈꯣꯝꯁꯤꯗ ꯈꯥꯏꯕꯤꯔꯒ ꯃꯕꯨꯛ ꯊꯟꯅ ꯄꯤꯖꯕꯤꯗꯨꯅ ꯊꯧꯔꯝꯗꯣ ꯐꯖꯅ ꯄꯥꯡꯊꯣꯛꯄ ꯑꯣꯏꯗꯨꯅ ꯑꯍꯜ ꯑꯣꯏꯕ ꯑꯩꯈꯣꯏꯒꯤ ꯄꯦꯜꯍꯟꯕꯤꯌꯨ ꯍꯥꯏꯕꯁꯤ ꯍꯥꯏꯖꯔꯒ ꯊꯝꯖꯔꯒꯦ꯫ ꯊꯥꯒꯠꯆꯔꯤ, ꯌꯥꯝ ꯅꯨꯡꯉꯥꯏꯖꯩ ꯏꯃꯥ, ꯁꯔꯨꯛ ꯌꯥꯕꯤꯕꯁꯤꯒꯤꯗꯃꯛ꯫ ꯑꯗꯨꯒ ꯌꯥꯝ ꯃꯔꯨ ꯑꯣꯏꯕ ꯋꯥꯐꯝꯁꯤꯡ ꯊꯝꯕꯤꯔꯝꯃꯦ, ꯌꯥꯝ ꯅꯨꯡꯉꯥꯏꯖꯩ꯫ ꯑꯆꯨꯝꯕꯅꯤ, ꯏꯟꯁꯄꯦꯛꯇꯔ ꯇꯌꯥꯏꯒꯤ ꯋꯥꯔꯤꯁꯤ ꯁꯨꯝ ꯇꯥꯔꯨꯔꯒ ꯑꯃ ꯑꯃꯒꯤ ꯋꯥꯔꯤꯅꯤ꯫ ꯑꯩꯈꯣꯏꯒꯤ ꯊꯣꯛꯂꯤꯕ ꯊꯧꯗꯣꯛ ꯋꯥꯊꯣꯛꯁꯤꯡꯁꯤꯗ ꯌꯨꯝꯐꯝ ꯌꯥꯝ ꯑꯣꯏꯕꯅꯤ꯫ ꯑꯗꯨꯒ ꯏꯟꯈꯠꯂꯛꯂꯤꯕ ꯀꯌꯥꯅ ꯄꯨꯛꯅꯤꯡ ꯂꯧꯁꯤꯡ ꯑꯣꯏꯕ, ꯀꯣꯏꯕ ꯆꯠꯄꯗ ꯃꯕꯨꯡ ꯃꯧꯄ꯭ꯋꯥ ꯄꯨꯔꯒ ꯏꯃꯨꯡ ꯃꯅꯨꯡ ꯆꯠꯂꯤ ꯍꯥꯏꯕ ꯋꯥꯐꯝ ꯇꯝꯕꯤꯔꯛꯄ ꯊꯥꯒꯠꯆꯔꯤ꯫ ꯑꯗꯨꯒ ꯑꯩꯈꯣꯏꯒꯤ ꯁ꯭ꯇꯥꯐ ꯑꯅꯤ, ꯕꯣꯏꯅꯥꯎ ꯑꯃꯗꯤ ꯅꯔꯁꯤꯡ, ꯅꯨꯃꯤꯗꯥꯡꯒꯤ ꯉꯥꯏꯍꯥꯛ ꯄꯣꯊꯥꯃꯤꯟꯅꯁꯦ ꯍꯥꯏꯕ ꯊꯧꯔꯝꯒꯤꯗꯃꯛ ꯄꯨꯛꯅꯤꯡ ꯊꯧꯒꯠꯄꯤꯔꯛꯄ ꯌꯥꯝꯅ ꯅꯨꯡꯉꯥꯏꯖꯩ꯫ ꯃꯈꯣꯏꯗꯁꯨ ꯁꯣꯏꯗꯅ ꯇꯝꯖꯒꯦ꯫ ꯊꯕꯛ ꯊꯧꯔꯝ ꯑꯃ ꯇꯧꯕꯗ ꯃꯤꯌꯥꯝꯅ ꯊꯥꯒꯠꯄꯤꯕ, ꯃꯈꯣꯏꯁꯨ ꯄꯨꯛꯅꯤꯡ ꯊꯧꯒꯠꯄꯤꯕꯅꯤ꯫ ꯃꯊꯪꯒꯤꯗ ꯍꯦꯟꯅ ꯑꯐꯕ ꯃꯤꯌꯥꯝꯒꯤꯗꯃꯛ ꯅꯨꯡꯉꯥꯏꯕ ꯊꯧꯔꯝ ꯀꯌꯥ ꯇꯧꯔꯛꯄ ꯑꯣꯏꯁꯅꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ꯫ ꯃꯤꯡꯒ ꯂꯩꯐꯝꯒ ꯇꯥꯛꯄꯤꯌꯨ꯫ ꯇꯥꯕꯤꯕ꯭ꯔꯥ? ꯍꯜꯂꯣ꯫ ꯁꯥꯔ, ꯑꯩ ꯃꯤꯡꯒ ꯂꯩꯐꯝꯒ ꯑꯃꯨꯛꯇꯪꯒ ꯇꯥꯛꯄꯤꯁꯤ꯫ ꯏꯔꯣꯏ ꯏꯕꯨꯡꯉꯣ꯫ ꯋꯥꯐꯝ ꯑꯝꯇ ꯊꯝꯖꯒꯦ ꯇꯧꯕꯅꯦ꯫ ꯍꯥꯏꯕꯤꯌꯨ꯫ ꯍꯥꯟꯅꯗꯒꯤ ꯐꯣꯟ ꯇꯧ꯫ ꯍꯜꯂꯣ, ꯇꯥꯕꯤꯕ꯭ꯔꯣ? ꯑꯗꯣꯝꯒꯤ ꯐꯣꯟꯁꯦ ꯈꯤꯇꯪ ꯅꯨꯡꯉꯥꯏꯇꯕ ꯃꯥꯜꯂꯦ, ꯑꯩꯅ ꯉꯥꯡꯕꯁꯨ ꯇꯥꯕꯤꯗꯕ ꯃꯥꯜꯂꯦ꯫ ꯈꯣꯡꯐꯝ ꯑꯃꯅꯤꯇꯪ ꯂꯦꯡꯕꯤꯌꯨ, ꯈꯤꯇꯪ ꯈꯣꯡꯐꯝ ꯑꯃꯅꯤꯇꯪ ꯂꯦꯡꯕꯤꯌꯨ, ꯍꯥꯏꯕꯤꯌꯨ, ꯃꯈꯥ ꯀꯔꯤ ꯍꯥꯏꯕꯤꯅꯤꯡꯕꯅꯣ ꯍꯥꯏꯕꯤꯌꯨ꯫ ꯁꯥꯎꯟ ꯉꯥꯡꯕꯗꯣ ꯑꯗꯨꯝ ꯇꯥꯗꯕ꯫ ꯍꯥꯏꯕꯤꯌꯨ, ꯍꯥꯏꯕꯤꯌꯨ, ꯍꯥꯏꯕꯤꯌꯨ꯫ ꯍꯜꯂꯣ, ꯁꯥꯔ꯫ ꯅꯦꯠꯋꯥꯛ ꯀꯩꯅꯣ, ꯁꯥꯔ, ꯀꯩꯅꯣꯅꯦ, ꯑꯩꯈꯣꯏ ꯂꯩꯁꯥꯡꯊꯦꯝ ꯇꯨ ꯑꯇꯣꯛꯄꯝꯁꯦ꯫ ꯍꯣꯏ꯫ ꯁꯤꯒꯤ ꯀꯩꯅꯣ ꯂꯝꯕꯤꯁꯤꯗ ꯑꯩꯈꯣꯏꯒꯤ ꯃꯌꯥꯏ ꯂꯝꯕꯤꯗꯅ ꯂꯝꯕꯤ ꯑꯃꯈꯛ ꯂꯩꯖꯩꯌꯦꯕ꯫ ꯃꯁꯤꯒꯤ ꯂꯝꯕꯤꯁꯤꯅ ꯍꯧꯖꯤꯛꯁꯦ ꯀꯃꯥꯏꯅ ꯇꯧꯒꯦ ꯍꯥꯏꯕꯗ, ꯑꯩꯈꯣꯏ ꯍꯧꯖꯤꯛ ꯍꯧꯖꯤꯛꯀꯤ ꯄꯥꯟꯕꯤꯔꯤꯕ CM ꯁꯥꯔꯅ ꯀꯩꯅꯣ ꯇꯧꯕꯤꯗꯕꯒꯤꯗꯤ ꯑꯩꯈꯣꯏꯒꯤ ꯍꯧꯖꯤꯛꯁꯤ ꯉꯥ ꯆꯥꯛ ꯌꯣꯛꯄ ꯈꯣꯠꯄꯗꯗꯤ ꯏꯁꯤꯡ ꯏꯆꯥꯎ ꯀꯌꯥ ꯄ꯭ꯔꯣꯕ꯭ꯂꯦꯝꯕꯨꯗꯤ ꯑꯣꯏꯖꯗ꯭ꯔꯦꯕ꯫ ꯑꯗꯨꯒ ꯍꯧꯖꯤꯛ ꯂꯧꯁꯤꯡꯒꯤ ꯐꯤꯕꯝꯁꯤꯅ ꯀꯃꯥꯏꯅ ꯇꯧꯒꯦꯗ, ꯑꯩꯈꯣꯏ ꯑꯌꯥꯝꯕꯅ ꯑꯩꯈꯣꯏ ꯂꯩꯁꯥꯡꯊꯦꯝꯁꯦ ꯑꯊꯣꯛꯄꯝꯒꯤ ꯂꯧꯐꯝꯗ ꯂꯧꯁꯤ ꯎꯔꯒ ꯆꯥꯕ, ꯍꯧꯖꯤꯛ ꯄꯥꯠꯂꯧꯗ ꯎꯅꯕ ꯑꯣꯏꯅ ꯇꯧꯕ꯫ ꯑꯗꯨꯒ ꯂꯝꯕꯤ ꯆꯠꯊꯣꯛ ꯆꯠꯁꯤꯟꯁꯤꯅ ꯑꯗꯨꯛꯀꯤ ꯃꯇꯤꯛ ꯈꯨꯗꯣꯡ ꯆꯥꯗ꯭ꯔꯦ꯫ ꯑꯗ ꯃꯁꯤꯅ ꯍꯧꯖꯤꯛ ꯂꯝꯕꯤꯁꯦ ꯈꯤꯇꯪ ꯌꯦꯡꯁꯤꯟꯕꯤꯔꯒꯗꯤ ꯍꯧꯖꯤꯛ ꯂꯩꯉꯥꯛꯅ ꯑꯣꯏꯔꯣ, ꯑꯗꯒꯤ ꯑꯃꯨꯛ ꯍꯧꯖꯤꯛ ꯍꯥꯟꯅꯒꯤ ꯑꯩꯈꯣꯏꯒꯤ ꯑꯦꯛꯁ CM ꯁꯥꯔꯅ ꯀꯩꯅꯣ, ꯍꯧꯖꯤꯛ MLA ꯑꯣꯏꯕꯤꯔꯤꯕꯅꯤꯅ ꯁꯤ ꯃꯍꯧꯁꯥꯒꯤ ꯁꯤ ꯃꯔꯛꯁꯤꯗ ꯑꯩ ꯊꯛꯂ ꯀꯩꯅꯣꯝꯇꯒ ꯁꯨꯝ ꯄꯟꯖꯒꯦꯀꯣ꯫ ꯀꯩꯅꯣꯒꯤ ꯅꯍꯥꯟ ꯃꯊꯛꯇꯁꯨ ꯄꯟꯕꯤꯈꯤꯕ ꯑꯩꯈꯣꯏꯒꯤ ꯑꯍꯜ ꯂꯃꯟꯁꯤꯡꯅ ꯕꯥꯕꯣꯛ ꯃꯃꯥꯏ ꯐꯝꯃꯒ, ꯕꯥꯕꯣꯛ ꯃꯃꯥꯏꯗꯒꯤ ꯇꯥꯔꯛꯄ ꯄꯩꯁꯥꯗꯨꯅ ꯑꯩꯒꯤ ꯑꯉꯝꯕ ꯂꯨꯄꯥ 500ꯗꯁꯨ ꯇꯧꯔꯝꯃꯒ, ꯑꯩꯒꯤ ꯂꯦꯝꯃꯛꯄ ꯈꯔꯗꯨꯅ ꯂꯦꯝꯖꯔꯦ, ꯑꯗꯨꯒ ꯂꯨꯄꯥ 500, 500ꯗꯁꯨ ꯑꯩꯒꯤ ꯇꯧꯔꯝꯃꯒ ꯄꯣꯠꯌꯦꯡ ꯆꯥꯌꯦꯡ ꯑꯣꯏꯅ ꯑꯩ ꯊꯝꯖꯔꯝꯃꯤ ꯍꯥꯏꯗꯨꯅꯁꯨ ꯍꯥꯏꯕꯤꯔꯒ ꯀꯌꯥ ꯑꯃ ꯂꯩꯌꯦ꯫ ꯑꯗꯨꯃꯥꯏꯅ ꯇꯧꯗꯅ ꯍꯧꯖꯤꯛ ꯍꯧꯖꯤꯛ ꯂꯩꯕꯤꯔꯤꯕ ꯑꯩꯈꯣꯏꯒꯤ ꯑꯦꯛꯁ CMꯅ ꯍꯧꯖꯤꯛ ꯑꯩꯈꯣꯏꯒꯤ ꯂꯣꯀꯦꯂꯤꯇꯤ ꯑꯣꯏꯕꯅꯤꯅ, ꯂꯝꯕꯤꯁꯤ ꯍꯥꯏꯐꯦꯠꯇꯪ ꯌꯦꯡꯁꯤꯟꯕꯤꯔꯒꯗꯤ ꯈ꯭ꯋꯥꯏꯗꯒꯤ ꯍꯦꯟꯅ ꯅꯨꯡꯉꯥꯏꯖꯒꯗꯕ꯫ ꯁꯤꯅ ꯊꯥꯒꯠꯆꯔꯤ, ꯊꯥꯒꯠꯆꯔꯤ꯫ ꯍꯣꯏ, ꯂꯝꯕꯤ, ꯃꯔꯨ ꯑꯣꯏꯅ ꯑꯗꯣꯝꯒꯤꯁꯦ ꯂꯝꯕꯤꯒꯤ ꯋꯥꯐꯝ ꯃꯥꯜꯂꯦ ꯀꯣ꯫ ꯂꯝꯕꯤꯒꯤ ꯋꯥꯐꯝꯁꯤ ꯀꯔꯤꯅꯣ, ꯂꯝꯕꯤꯒꯤꯁꯤ ꯁꯦꯝꯍꯟꯅꯤꯡꯉꯤ ꯍꯥꯏꯅ ꯇꯥꯛꯄꯤꯕꯅꯦ ꯍꯥꯏꯇꯥꯔꯦ꯫ ꯍꯣꯏ꯫ ꯍꯥꯏꯕꯤꯌꯨ, ꯑꯗꯨ ꯂꯝꯕꯤ ꯁꯦꯝꯕ ꯍꯧꯖꯤꯛꯀꯤꯁꯤ ꯀꯗꯥꯏꯋꯥꯏ ꯃꯄꯥꯗꯅꯣ ꯑꯃꯨꯛꯇꯪꯒ ꯇꯥꯛꯄꯤꯁꯤ꯫ ꯀꯩꯅꯣꯒꯤ ꯑꯩꯈꯣꯏ ꯂꯩꯁꯥꯡꯊꯦꯝ ꯇꯨ ꯍꯧꯖꯤꯛ ꯀꯩꯅꯣ ꯂꯩꯁꯥꯡꯊꯦꯝꯗꯒꯤꯅ ꯑꯔꯣꯡ ꯈꯣꯡꯕꯥꯟ ꯇꯨ ꯀꯩꯅꯣ ꯑꯊꯣꯛꯄꯝ ꯑꯣꯏꯅ ꯆꯠꯄꯅꯦꯕ꯫ ꯑꯗꯨꯒꯤ ꯃꯔꯛꯇ ꯂꯝꯕꯤ ꯑꯃ, ꯂꯥꯏꯟ ꯑꯃ ꯆꯠꯂꯤꯕ ꯃꯔꯛꯁꯤꯗ꯫ ꯑꯗꯨꯒ ꯑꯌꯥꯝꯕꯅꯗꯤ ꯍꯧꯖꯤꯛ ꯂꯧꯁꯤꯡ ꯎꯅꯕ ꯖꯒꯥꯁꯤꯡꯁꯦ ꯍꯧꯖꯤꯛ ꯍꯧꯖꯤꯛ ꯆꯠꯅꯔꯤꯁꯤꯗꯤ ꯀꯃꯥꯏꯅ ꯆꯠꯅꯒꯦ ꯍꯥꯏꯗ, ꯍꯧꯖꯤꯛ ꯃꯌꯥꯏ ꯂꯝꯕꯤꯅ ꯆꯠꯂꯤꯕ ꯁꯤꯗꯩꯁꯤꯗ ꯑꯩꯈꯣꯏ ꯂꯩꯁꯥꯡꯊꯦꯝꯗꯒꯤ ꯍꯥꯏꯊꯔꯛꯑꯒ ꯋꯥꯏꯖꯤꯡ ꯁꯦꯜ ꯑꯃꯈꯛ ꯂꯩꯖꯩꯌꯦꯕ꯫ ꯑꯗꯨꯗꯒꯤꯅ ꯑꯊꯣꯛꯄꯝ VDF ꯇꯥꯕ ꯄꯣꯠꯁꯦ, ꯁꯤ ꯐꯥꯎꯒꯤ ꯂꯝꯕꯤꯁꯤꯗ ꯂꯩꯕ ꯄꯣꯠꯅꯦꯕ꯫ ꯊꯥꯒꯠꯆꯔꯤ, ꯊꯥꯒꯠꯆꯔꯤ ꯑꯣꯖꯥ꯫ ꯑꯩꯁꯦ ꯂꯝꯕꯤꯒꯤ ꯃꯇꯥꯡꯅꯤ, ꯑꯗꯨꯒ ꯂꯝꯕꯤꯁꯤ ꯌꯦꯡꯁꯤꯟꯕꯤꯌꯨ ꯍꯥꯏꯕꯅꯤ꯫ ꯏꯂꯦꯛꯁꯟ ꯂꯣꯏꯈ꯭ꯔ ꯃꯇꯨꯡꯒꯤ ꯐꯝ ꯄꯥꯏꯅꯈ꯭ꯔꯦ, ꯋꯥꯔꯤꯕꯨ ꯋꯥꯁꯛꯄ ꯂꯣꯏꯅꯈ꯭ꯔꯦ, ꯃꯥꯒꯤ ꯃꯥꯒꯤ ꯄ꯭ꯂꯥꯟꯗꯤ ꯁꯣꯏꯗꯅ ꯂꯩꯔꯝꯃꯅꯤ꯫ ꯑꯗꯨꯒ ꯏꯂꯦꯛꯁꯟꯗ ꯀꯥꯈ꯭ꯔꯒꯁꯨ ꯃꯥꯅ ꯗꯣꯜꯗꯨꯗꯤ ꯌꯥꯎꯕ ꯌꯥꯎꯗꯕ, ꯔꯨꯂꯤꯡ ꯑꯣꯏꯔꯒꯁꯨ ꯃꯍꯥꯛꯀꯤ ꯃꯊꯧ ꯍꯥꯏꯖꯕ ꯇꯥꯔꯦ, ꯆꯍꯤ ꯑꯃꯒꯤ ꯑꯣꯏꯅ ꯂꯨꯄꯥ ꯀ꯭ꯔꯣꯔ 2ꯗꯤ ꯃꯥꯒꯤ ꯖꯒꯥꯗꯨꯗ ꯁꯦꯝ ꯁꯥꯕꯒꯤ ꯄꯩꯁꯥ ꯑꯗꯨꯝ ꯀꯥꯏꯊꯣꯛꯑ ꯂꯩꯔꯤꯅꯤ꯫ ꯃꯗꯨꯒꯤ ꯄ꯭ꯂꯥꯟꯗꯨꯗ ꯑꯗꯨꯝ ꯂꯝꯕꯤ, ꯏꯟꯇꯔ ꯔꯣꯗ ꯚꯤꯂꯦꯖꯁꯤꯡ ꯁꯦꯝꯕꯒꯤ ꯂꯣꯏꯅꯃꯛ ꯄ꯭ꯂꯥꯟ ꯂꯩꯒꯅꯤ꯫ ꯍꯥꯏꯔꯤꯕꯁꯤꯡ ꯄ꯭ꯂꯥꯟꯗꯨꯗ ꯃꯔꯤ ꯂꯩꯅꯕꯁꯤꯡ, ꯑꯗꯨꯒ ꯗꯤꯕꯂꯞꯃꯦꯟ ꯀꯃꯤꯇꯤ ꯂꯩꯔꯗꯤ ꯍꯥꯏꯔꯤꯕꯁꯤ ꯄ꯭ꯔꯣꯖꯦꯛꯇ ꯍꯥꯞꯄꯤꯌꯨ ꯍꯥꯏꯕꯅꯆꯤꯡꯕ, ꯅꯠꯇ꯭ꯔꯒ MLA ꯃꯁꯥꯗꯨ ꯌꯧꯅꯅꯕ ꯀꯩꯔꯣꯜ ꯂꯩꯀꯥꯏꯒꯤ ꯃꯤꯁꯤꯡꯁꯨ ꯑꯗꯨꯝ ꯈꯔ ꯈꯣꯝꯖꯤꯜꯂꯒ ꯍꯥꯏꯕꯁꯤꯁꯨ ꯑꯗꯨꯝ ꯀꯥꯟꯅꯒꯅꯤ ꯍꯥꯏꯇꯥꯔꯦ꯫ ꯑꯗꯨꯒ ꯍꯥꯏꯕꯤꯔꯛꯄꯁꯤꯁꯨ ꯀꯩꯁꯨ ꯀꯥꯏꯕ ꯂꯩꯇꯦ꯫ ꯍꯥꯏꯔꯤꯕ ꯊꯧꯕꯥꯜ ꯀꯦꯟꯗ꯭ꯔꯒꯤ ꯑꯣꯏꯅ ꯇꯥꯛꯄꯤꯔꯤꯕ ꯖꯒꯥ ꯑꯁꯤ ꯁꯦꯝꯕꯤꯌꯨ ꯍꯥꯏꯕ ꯋꯥꯐꯝꯁꯤꯅꯤ꯫ ꯑꯦꯅꯤꯋꯦ, ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ, ꯑꯩ ꯃꯣꯍꯤꯟꯗ꯭ꯔꯣ ꯊꯥꯡꯖꯝꯅꯤ꯫ ꯋꯥꯐꯝꯗꯨ ꯊꯝꯖꯒꯦ, ꯁꯥꯔ꯫ ꯇꯥꯛꯄꯤꯌꯨ꯫ ꯍꯧꯖꯤꯛꯁꯤ ꯃꯥꯂꯦꯝꯒꯤ ꯄ꯭ꯔꯀꯤꯇꯤꯒꯤ ꯈꯜꯁꯤ ꯀꯥꯏꯁꯤꯜꯂꯛꯄꯅ ꯃꯔꯝ ꯑꯣꯏꯔꯒ ꯎ ꯋꯥꯒꯤ ꯀꯔꯤꯒꯤ ꯃꯌꯥꯝ ꯑꯃ ꯁꯔꯀꯥꯔꯅ ꯃꯤꯁꯟ ꯃꯌꯥꯝꯗꯤ ꯄꯥꯏꯈꯠꯂꯤ, ꯎ ꯋꯥ ꯊꯥꯖꯤꯟꯁꯤ, ꯖꯪꯒꯜ ꯀꯣꯛꯊꯣꯛꯀꯅꯨ ꯍꯥꯏꯅ꯫ ꯇꯥꯛꯄꯤꯌꯨ꯫ ꯑꯗꯨ ꯒ꯭ꯌꯥꯁ ꯃꯃꯜꯁꯤ ꯃꯌꯥꯝꯅ ꯍꯦꯟꯒꯠꯂꯕꯅꯤꯅ ꯂꯩꯖꯗꯕ ꯃꯌꯥꯝꯗꯤ ꯎ ꯋꯥ ꯌꯥꯜꯂꯒ ꯁꯤꯡ ꯑꯣꯏꯅ ꯇꯧꯕꯅ ꯐꯔꯦꯅ ꯍꯥꯏꯔꯤ꯫ ꯃꯁꯤ ꯃꯤꯁꯟꯁꯦ ꯑꯁꯣꯝꯗ ꯎ ꯋꯥ ꯊꯥꯕ ꯍꯥꯏꯕ, ꯁꯣꯝꯗ ꯒ꯭ꯌꯥꯁ ꯃꯃꯜ ꯂꯧꯈꯠꯂꯛꯄ꯫ ꯁ꯭ꯋꯥꯏꯁꯤꯗ ꯃꯤꯠꯌꯦꯡ ꯆꯪꯉꯒ ꯒ꯭ꯌꯥꯁꯀꯥꯁꯦ ꯄ꯭ꯔꯖꯥꯗ ꯈꯔ ꯍꯣꯡꯍꯜꯂꯒ ꯎ ꯋꯥꯁꯤ ꯆꯤꯡꯃꯤꯕꯨ ꯑꯣꯏꯔꯣ, ꯇꯝꯃꯤꯕꯨ ꯑꯣꯏꯔꯣ, ꯑꯗꯨꯒꯨꯝꯕꯗ ꯈꯨꯗꯣꯡꯆꯥꯕ ꯄꯤꯗ꯭ꯔꯒꯗꯤ ꯀꯗꯥꯏꯗ ꯎ ꯋꯥ ꯀꯟꯒꯗꯧꯔꯤꯅꯣ ꯍꯥꯏꯕ ꯋꯥꯐꯝꯁꯦ ꯂꯥꯛꯀꯗꯧꯔꯤꯕ, ꯁꯥꯔ, ꯁ꯭ꯋꯥꯏ ꯃꯇꯥꯡꯗ ꯈꯤꯇꯪ ꯊꯝꯖꯅꯤꯡꯕꯅꯤ, ꯁꯥꯔ꯫ ꯊꯥꯒꯠꯆꯔꯤ, ꯁꯥꯔ ꯃꯣꯍꯤꯟꯗ꯭ꯔꯣ꯫ ꯄꯣꯠ ꯆꯩ ꯇꯥꯡꯉꯛꯄꯒꯤ ꯃꯇꯥꯡ ꯍꯥꯏꯇꯥꯔꯦ, ꯒ꯭ꯌꯥꯁ ꯂꯨꯄꯥ 50 ꯍꯦꯟꯒꯠꯂꯛꯈꯤꯕ, ꯑꯗꯨ ꯈꯛꯇ ꯅꯠꯇꯦ, ꯑꯇꯣꯞꯄ ꯄꯣꯠꯂꯝ ꯀꯌꯥꯃꯔꯨꯝꯗ, ꯀꯃꯣꯗꯤꯇꯤꯁ, ꯑꯦꯁꯦꯟꯁꯤꯌꯦꯜ ꯀꯃꯣꯗꯤꯇꯤꯁ, ꯅꯣꯡꯃꯗ ꯁꯤꯖꯤꯟꯅꯔꯤꯕ ꯄꯣꯠꯂꯝ ꯀꯌꯥꯃꯔꯨꯝꯗ ꯑꯑꯣꯟꯕ ꯑꯍꯣꯡꯕ ꯂꯥꯛꯄꯁꯦ ꯍꯥꯏꯇꯥꯔꯦ꯫ ꯄꯣꯠ ꯆꯩ ꯃꯃꯜ ꯇꯥꯡꯕꯗꯤ ꯍꯔꯥꯎꯒꯗꯕꯗꯤ ꯑꯃꯠꯇ ꯂꯩꯔꯝꯃꯣꯏ꯫ ꯑꯗꯨꯕꯨ, ꯑꯦꯅꯤꯋꯦ, ꯍꯥꯏꯔꯛꯂꯤꯕꯁꯤꯅ ꯉꯁꯥꯏ ꯒ꯭ꯌꯥꯁꯇꯣ ꯇꯥꯡꯉꯛꯑꯕꯅꯤ, ꯁꯤꯡ ꯑꯣꯏꯅ ꯁꯤꯖꯤꯟꯅꯕ ꯌꯥꯕ꯭ꯔꯥ ꯍꯥꯏꯕꯅꯤ꯫ ꯁꯤꯡꯁꯤ ꯊꯑꯣꯏꯅꯕꯨꯗꯤ ꯁꯤꯖꯤꯟꯅꯕ ꯌꯥꯏ ꯍꯥꯏꯕ ꯂꯩꯇ꯭ꯔꯒꯁꯨ, ꯆꯦꯛꯀꯣꯟꯁꯤꯡ ꯑꯗꯨꯒ ꯇꯣꯉꯥꯟ ꯇꯣꯉꯥꯟꯕ ꯃꯐꯝꯁꯤꯡ ꯍꯥꯏꯇꯥꯔꯦ, ꯆꯤꯡꯒ ꯅꯛꯅꯕ ꯃꯐꯝꯁꯤꯡꯗ ꯑꯗꯣꯝꯅ ꯆꯠꯄꯤꯔꯒꯗꯤ ꯁꯤꯡꯁꯤ ꯑꯣꯟꯊꯣꯛꯅ ꯌꯥꯝꯅ ꯌꯥꯜꯂ ꯌꯥꯜꯂꯒ ꯄꯩꯔ ꯄꯩꯔꯒ ꯂꯩ꯫ ꯃꯔꯨꯑꯣꯏꯅ ꯑꯗꯣꯝꯅ ꯀꯔꯤꯒꯨꯝꯕ ꯍꯥꯏꯔꯤꯕ ꯆꯤꯡꯒꯤ ꯄꯣꯠꯊꯣꯛꯇ ꯀꯔꯤ ꯍꯥꯏꯇꯥꯔꯦ, ꯁꯤꯖꯤꯟꯅꯕ ꯖꯒꯥꯁꯤꯡꯗꯗꯤ ꯁꯤꯡ ꯌꯥꯟꯕꯁꯤ ꯁꯨꯡꯇꯣꯛ ꯇꯣꯛꯇꯦ꯫ ꯃꯗꯨ ꯆꯍꯤ ꯑꯃꯒꯤ ꯃꯅꯨꯡꯗ ꯍꯧꯕ ꯄꯣꯠꯇꯤ ꯅꯠꯇꯦ ꯍꯥꯏꯇꯥꯔꯦ꯫ ꯑꯦꯅꯤꯋꯦ, ꯍꯜꯂꯣ, ꯐꯣꯟꯁꯨ ꯊꯝꯕꯤꯈ꯭ꯔꯕꯅꯤꯅ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯂꯥꯡꯉꯊꯦꯟꯗꯒꯤꯅꯤ꯫ ꯃꯤꯡ ꯍꯥꯏꯕꯤꯌꯨ꯫ ꯚꯒꯤꯔꯣꯠ ꯀꯧꯏ꯫ ꯇꯥꯛꯄꯤꯌꯨ, ꯀꯔꯤ ꯍꯥꯏꯕꯤꯅꯤꯡ? ꯏꯅꯥꯎ ꯏꯕꯨꯡꯉꯣ, ꯀꯩꯅꯣꯝꯇ ꯍꯥꯏꯖꯒꯦ꯫ ꯑꯩꯈꯣꯏꯒꯤ ꯆꯦꯡ ꯌꯦꯟꯕꯒꯤ ꯃꯇꯥꯡꯁꯦ, ꯆꯦꯡ ꯌꯦꯟꯕꯒꯤ ꯃꯇꯥꯡꯁꯦ ꯑꯩꯈꯣꯏꯒꯤꯁꯤꯗꯤ ꯌꯥꯝ ꯐꯖꯅ, ꯌꯥꯝ ꯒ꯭ꯌꯥꯟ ꯇꯥꯅ, ꯐꯖꯅ ꯃꯁꯤꯡ ꯁꯨꯅ ꯁꯨꯅ ꯌꯦꯟꯕꯤ꯫ ꯑꯗꯨ ꯑꯇꯣꯞ ꯑꯇꯣꯞꯄꯗ ꯂꯩꯔꯤꯕ ꯀꯦꯟꯗ꯭ꯔꯁꯤꯡꯁꯤꯒꯤ ꯑꯣꯏꯕ ꯃꯇꯥꯡꯒꯤ ꯋꯥꯔꯤꯗ ꯑꯩꯈꯣꯏꯒꯤ ꯆꯦꯡ ꯀꯤꯂꯣ 4 ꯄꯤ, 2 ꯄꯤ, 3 ꯄꯤ, ꯑꯗꯒꯤ ꯅꯍꯥꯟ ꯑꯃꯨꯛ ꯀꯣꯂꯔ ꯑꯃꯅ ꯑꯩꯈꯣꯏꯒꯤ ꯆꯦꯡꯒꯤ ꯃꯇꯥꯡꯁꯤꯃꯗꯤ ꯇꯣꯛꯅꯔꯁꯤ ꯍꯥꯏꯔꯤꯕ ꯋꯥꯐꯝꯗꯨ ꯑꯩ ꯏꯁꯥꯃꯛꯇꯤ ꯌꯥꯖꯅꯤꯡꯗꯦ꯫ ꯍꯥꯏꯕꯗꯤ ꯆꯦꯡ ꯑꯗꯨ ꯆꯥꯔꯦ ꯊꯛꯂꯦ ꯍꯥꯏꯔꯒ ꯋꯥꯈꯜ ꯒ꯭ꯌꯥꯟ ꯂꯧꯁꯤꯡ ꯂꯣꯏꯅ ꯐꯪꯒꯗꯣꯔꯤꯅꯤ꯫ ꯆꯦꯡ ꯑꯗꯣ ꯂꯩꯖꯗꯕ ꯃꯤꯗꯗꯤ ꯑꯅꯤ ꯑꯍꯨꯝꯈꯛ ꯄꯤꯕꯗꯨꯅꯗꯤ ꯀꯩꯗꯧꯅꯤ? ꯃꯁꯤꯃꯗꯤ ꯇꯁꯦꯡꯅ ꯃꯥꯒꯤ ꯋꯥꯗꯣ ꯑꯩ ꯂꯥꯜꯂꯦꯅ ꯂꯧꯏ꯫ ꯑꯗꯨꯅ ꯆꯦꯡꯁꯤꯗꯤ ꯁꯨꯅ ꯁꯨꯅ ꯐꯖꯅ ꯒ꯭ꯌꯥꯟ ꯇꯥꯅ ꯃꯁꯤꯡ ꯁꯨꯅ ꯄꯤꯕꯤꯕ, ꯍꯥꯏꯗꯤ ꯃꯥꯒꯤ ꯁꯅꯥ ꯂꯨꯄꯥ ꯂꯧ ꯀꯩ ꯃꯥꯟ ꯁꯟ ꯀꯥꯏꯔꯦꯔꯒ ꯃꯥꯅ ꯍꯥꯏꯗꯤ MLAꯒꯤ ꯊ꯭ꯔꯨꯗꯒꯤ ꯑꯣꯏꯔꯣ, ꯑꯦꯖꯦꯟ ꯑꯣꯏꯔꯣ, ꯀꯔꯤ ꯑꯣꯏꯔꯣ, ꯑꯗꯨꯅ ꯇꯧꯔꯛꯄ ꯅꯠꯇꯦꯕ꯫ ꯁꯔꯀꯥꯔꯅ ꯄꯤꯔꯛꯄꯅꯦꯕ꯫ ꯃꯗꯨꯗ ꯈꯨꯗꯣꯡꯆꯥꯕ ꯂꯧꯅꯅꯕꯒꯤꯗꯃꯛ ꯃꯥꯅ ꯇꯧꯔꯤꯕ ꯊꯧꯑꯣꯡ ꯊꯧꯗꯧꯗꯨꯗꯤ ꯌꯥꯝ ꯂꯩꯕꯥꯛ ꯃꯆꯥ ꯇꯥꯗꯕ ꯑꯃ ꯑꯣꯏꯅ ꯁꯨꯝ ꯅꯨꯡꯉꯥꯏꯖꯗꯦ ꯇꯥꯕꯗ꯫ ꯑꯗꯨꯅ ꯏꯅꯥꯎꯒꯤ ꯈꯨꯠꯊꯥꯡꯗ ꯑꯩꯈꯣꯏꯅ ꯐꯣꯡꯗꯣꯛꯆꯕꯁꯤ ꯌꯥꯝꯅ, ꯀꯔꯤ ꯍꯥꯏꯕ ꯇꯥꯔꯦ, ꯇꯥꯔꯤꯕ, ꯈꯪꯂꯤꯕ, ꯂꯣꯏ ꯇꯥꯅꯔꯤꯕ ꯉꯥꯛꯇꯅꯤ꯫ ꯃꯣꯏꯁꯤꯡꯗꯨꯅ ꯇꯥꯔꯒ ꯒ꯭ꯌꯥꯟ ꯇꯥꯅꯅꯕꯒꯤꯗꯃꯛ ꯃꯌꯥꯝꯕꯅ ꯁꯨꯝ ꯏꯅꯥꯎꯒꯤ ꯗꯥꯏꯃꯟꯒꯤꯁꯤꯗꯤ ꯌꯥꯝꯅ ꯅꯨꯡꯉꯥꯏꯔꯦ꯫ ꯑꯩꯈꯣꯏꯁꯨ ꯏꯅꯛꯁꯨ ꯅꯛꯑꯦ꯫ ꯁꯤꯗ ꯃꯣꯏ ꯗꯥꯏꯃꯟꯒꯤ ꯑꯩꯈꯣꯏꯒꯤ ꯁ꯭ꯋꯥꯏꯒꯤ ꯀꯦꯟꯗ꯭ꯔꯒꯤ ꯑꯣꯏꯕ ꯐꯖ ꯐꯖꯅ ꯇꯧꯔꯤꯁꯤ ꯌꯦꯟꯕꯤꯔꯤꯕ, ꯇꯧꯔꯤꯕ ꯑꯩꯈꯣꯏꯒꯤ MLA ꯂꯝꯗꯝꯗꯨꯒꯤ, ꯀꯦꯟꯗ꯭ꯔꯗꯨꯒꯤ, ꯑꯗꯨꯒ ꯑꯦꯖꯦꯟꯁꯤꯡꯗꯨꯅ ꯈꯔ ꯃꯣꯏꯁꯨ ꯏꯀꯥꯏꯕ ꯑꯃ ꯐꯥꯎꯖꯗꯕ꯭ꯔꯥ ꯍꯥꯏꯕꯅꯤꯗ꯫ ꯑꯗꯨ ꯁꯤ ꯈꯛꯇꯪ ꯍꯥꯏꯖꯒꯦ ꯇꯧꯋꯦ꯫ ꯑꯃꯇꯪꯒ ꯍꯥꯏꯖꯍꯧꯒꯦ꯫ ꯍꯥꯏꯕꯤꯌꯨ꯫ ꯑꯩꯈꯣꯏꯒꯤ ꯃꯅꯤꯄꯨꯔꯗ ꯁꯅꯥ ꯐꯥꯏ, ꯁꯅꯥ ꯐꯥꯏ, ꯑꯗꯨ ꯇꯧꯏ, ꯑꯗꯥ ꯇꯧꯏ ꯍꯥꯏꯁꯤ, ꯐꯥꯕꯒꯤ ꯐꯥꯕ, ꯐꯥꯕꯅꯦ ꯐꯥꯔꯒꯗꯤ ꯑꯩꯈꯣꯏꯒꯤ MLAꯁꯤꯡ, ꯃꯟꯇ꯭ꯔꯤ ꯃꯟꯗꯣꯟꯒꯤ ꯅꯨꯄꯤ ꯑꯉꯥꯡ ꯂꯩꯔꯤꯕ ꯃꯆꯥ ꯃꯁꯨꯁꯤꯡꯅ ꯆꯥꯎꯔ ꯆꯥꯎꯔꯕ ꯂꯤꯛꯆꯥꯎ ꯃꯌꯥꯝ ꯑꯃ ꯁꯤꯔꯁꯨ ꯐꯥꯔꯣꯗꯅ, ꯑꯗꯨꯒꯨꯝꯕꯗꯤ ꯐꯥꯗꯕ꯫ ꯑꯗꯨꯒ ꯀꯔꯤꯗꯤ ꯈꯔ ꯑꯇꯣꯞꯄ ꯁ꯭ꯇꯦꯠꯇꯒꯤ ꯊꯪꯅꯔꯤꯕ ꯐꯣꯔꯦꯟꯁꯤꯡꯗꯒꯤ ꯂꯧꯔꯨ ꯈꯣꯠꯂꯨꯕꯗ ꯐꯥꯕꯁꯤ, ꯃꯁꯤꯃꯗꯤ ꯑꯩꯈꯣꯏ ꯇꯁꯦꯡꯅ ꯌꯥꯖꯅꯤꯡꯗꯦ꯫ ꯍꯣꯏ, ꯍꯣꯏ, ꯍꯣꯏ꯫ ꯁꯅꯥꯒꯤꯁꯦ ꯅꯤꯌꯣꯝ ꯂꯩ꯫ ꯁꯅꯥꯁꯤ ꯂꯂꯣꯟꯕ ꯁꯤꯕ ꯈꯣꯠꯄꯒꯤꯗꯤ ꯑꯩꯈꯣꯏꯅ ꯗꯨꯀꯥꯟ, ꯁꯔꯀꯥꯔꯅ ꯄꯤꯔꯤꯕ ꯃꯥꯏ ꯂꯥꯏꯁꯦꯟꯁ ꯍꯣꯜꯗꯔ ꯑꯅ ꯑꯃ ꯂꯩꯌꯦ꯫ ꯂꯥꯏꯁꯦꯟꯁ ꯍꯣꯜꯗꯔꯗꯒꯤ ꯁꯅꯥ ꯄꯨꯕꯗꯤ ꯑꯗꯨꯝ ꯌꯥꯏꯌꯦ꯫ ꯑꯩꯈꯣꯏꯅ ꯂꯥꯏꯁꯦꯟꯁ ꯌꯥꯎꯗꯅ ꯃꯄꯥꯟ ꯂꯝꯗꯒꯤ ꯁꯅꯥ ꯂꯩꯔꯒ ꯂꯥꯛꯄꯗꯤ ꯌꯥꯗꯦ꯫ ꯑꯗꯨꯒ ꯍꯥꯏꯔꯤꯕꯗꯨ ꯑꯗꯣꯝꯅ ꯁꯤꯅꯅꯕ ꯃꯄꯥꯟ ꯂꯝꯗꯒꯤ ꯂꯩꯔꯛꯑꯒ ꯑꯁꯥꯕ ꯑꯣꯏꯅ ꯁꯤꯔꯒ ꯏꯁꯥꯗ ꯇꯉꯥꯏꯐꯗꯕ ꯈꯔꯗꯨꯗꯤ ꯁꯤꯔ ꯂꯥꯛꯄ ꯌꯥꯏ ꯍꯥꯏꯖꯔꯤꯕ꯫ ꯑꯗꯨꯒ ꯁꯤꯔꯤꯕꯅꯤ ꯍꯥꯏꯗꯅ ꯉꯛꯇꯨꯗ ꯃꯔꯝ ꯆꯥꯗꯅ ꯍꯦꯛꯇ ꯃꯔꯤ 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 ꯁꯤꯔꯒ ꯂꯥꯛꯄꯁꯨ ꯌꯥꯗꯕꯅꯦꯕ꯫ ꯑꯗꯨꯅ ꯀꯔꯤꯒꯤꯅꯣ ꯁꯤꯔꯤꯗꯣ ꯃꯥꯒꯤ, ꯑꯗꯨꯅ ꯏꯟꯀꯝ ꯇꯦꯛꯁ, ꯑꯗ ꯏꯟꯀꯝ ꯇꯦꯛꯁꯀ ꯂꯥꯛꯏꯁꯦ, ꯇꯦꯛꯁ, ꯚꯦꯂꯨ ꯑꯦꯗꯦꯗ ꯇꯦꯛꯁ ꯀꯔꯤꯅꯣ ꯀꯥꯏꯅ ꯂꯥꯛꯏꯁꯦ ꯁ꯭ꯋꯥꯏꯗꯅꯤ꯫ ꯑꯗꯨꯒ ꯕ꯭ꯂꯦꯛ ꯃꯅꯤꯒ ꯍꯥꯏꯕꯒꯤ ꯃꯇꯥꯡ ꯍꯥꯏꯇꯥꯔꯦ꯫ ꯑꯦꯅꯤꯋꯦ, ꯑꯃ ꯑꯣꯏꯔꯦ, ꯑꯃ ꯑꯣꯏꯔꯦ, ꯁꯅꯥ ꯐꯛꯁꯤ ꯑꯩꯈꯣꯏꯒꯤ ꯔꯦꯖꯤꯁꯇꯔ ꯇꯧꯔꯀꯥꯟꯗ ꯃꯗꯨ ꯄꯨꯔꯛꯄ ꯌꯥꯕꯒꯤ ꯋꯥꯅꯤ, ꯃꯗꯨ ꯑꯥꯏꯟꯅꯁꯨ ꯌꯥꯗꯦ꯫ ꯑꯃꯔꯣꯝꯗ ꯊꯥꯒꯠꯆꯔꯤ, ꯆꯦꯡꯒꯤ ꯃꯇꯥꯡꯗ ꯍꯥꯏꯕꯤꯔꯛꯄꯗꯨ, ꯆꯦꯡꯗꯨ ꯈꯟꯅꯗꯕ ꯅꯩꯅꯗꯕꯗꯤ ꯌꯥꯔꯣꯏ꯫ ꯑꯔꯩꯕꯅꯗꯤ ꯇꯥꯅꯤꯡꯉꯣꯏ, ꯑꯗꯨꯒ ꯂꯩꯇꯕꯅꯗꯤ ꯄꯜꯂꯛꯀꯅꯤ꯫ ꯑꯗꯨꯒ ꯌꯨꯝꯊꯣꯡ ꯈꯨꯗꯤꯡꯗ ꯑꯗꯣꯝꯅ ꯒꯥꯔꯤ ꯃꯆꯥ ꯑꯃ ꯇꯣꯡꯉꯒ ꯑꯩꯈꯣꯏ ꯃꯤꯌꯥꯝ ꯄꯨꯝꯅꯃꯛ ꯇꯥꯕꯤꯔꯤꯕꯁꯤꯡꯅ ꯍꯥꯏꯇꯥꯔꯦ, ꯀꯅꯥꯒꯤ ꯏꯃꯨꯡꯗ ꯆꯦꯡꯒꯤ ꯊꯧꯗꯣꯛꯁꯤ ꯑꯋꯥꯕ ꯃꯥꯌꯣꯛꯅꯔꯤꯒꯦ, ꯀꯅꯥꯒꯤ ꯏꯃꯨꯡꯗ ꯆꯦꯡ ꯆꯥꯕ ꯋꯥꯠꯂꯤꯒꯦ, ꯀꯅꯥꯒꯤ ꯏꯃꯨꯡꯗ ꯆꯥꯛ ꯊꯣꯡꯗꯒꯦꯅ ꯑꯗꯣꯝꯅ ꯆꯠꯂꯒ ꯌꯦꯡ ꯇꯥꯔꯒꯗꯤ ꯆꯥꯗꯕ, ꯍꯧꯖꯤꯛ ꯊꯣꯡꯅꯤꯡꯉꯥꯏ ꯂꯩꯇꯕ ꯌꯥꯝ ꯊꯦꯡꯅꯅꯦꯕ꯫ ꯍꯥꯏꯔꯤꯕꯁꯤꯡꯗꯣ, "ꯀꯩꯅꯣ, ꯅꯣꯏꯗꯤ ꯆꯦꯡ ꯐꯪꯗ꯭ꯔꯣ? ꯅꯣꯏꯒꯤꯗꯤ ꯀꯥꯔꯗ ꯄꯥꯏꯗ꯭ꯔꯣ?" ꯍꯥꯏ ꯀꯥꯟꯗ ꯀꯥꯔꯗ ꯄꯥꯏꯗꯕꯁꯨ ꯌꯥꯎꯔꯝꯒꯅꯤ, ꯁꯦꯡꯅ ꯐꯪꯗꯕꯁꯨ ꯌꯥꯎꯔꯝꯒꯅꯤ꯫ ꯆꯨꯝꯃꯤ, ꯑꯣꯖꯥꯅ ꯍꯥꯏꯕꯤꯔꯤꯕꯗꯨ, ꯏꯌꯥꯝꯕꯅ ꯍꯥꯏꯕꯤꯔꯤꯕ, ꯈꯟꯅꯗꯕ ꯌꯥꯔꯣꯏ, ꯅꯩꯅꯗꯕ ꯌꯥꯔꯣꯏ꯫ ꯋꯥꯐꯝ ꯑꯁꯤꯗ ꯗꯥꯏꯃꯟꯗ ꯄꯨꯈꯠꯂꯀꯥꯟꯗ ꯆꯦꯡꯒꯤ ꯋꯥꯕꯨ ꯀꯅꯥꯅ ꯌꯦꯟꯗꯣꯏꯅꯣꯅ? ꯗꯥꯏꯃꯟꯁꯤ ꯋꯥꯊꯣꯛ ꯌꯥꯝ ꯆꯥꯎꯕꯅꯤ ꯃꯌꯥꯝ꯫ ꯗꯥꯏꯃꯟꯗ ꯄꯨꯈꯠꯄꯁꯦ ꯑꯉꯝ ꯑꯊꯧꯒꯤ ꯃꯅꯥꯀꯣꯡ ꯌꯥꯝ ꯌꯧꯕꯅꯤ꯫ ꯃꯔꯝꯗꯤ ꯃꯅꯤꯄꯨꯔꯗ ꯂꯩꯔꯤꯕ ꯃꯁꯛ ꯃꯃꯤꯡ ꯅꯥꯏꯔꯤꯕꯁꯤꯡꯁꯦ ꯑꯩꯈꯣꯏ ꯂꯣꯏ ꯄꯨꯟꯖꯔꯤꯕꯅꯤ, ꯂꯣꯏꯅ ꯇꯦꯕꯜꯗ ꯐꯝꯃꯤꯅꯤ꯫ ꯑꯗꯨꯅ ꯑꯩꯈꯣꯏꯒꯤ ꯁꯤꯗ ꯉꯥꯡꯅꯔꯤꯕ ꯋꯥꯐꯝꯁꯦ ꯂꯣꯏꯅ ꯌꯧꯏ ꯍꯥꯏꯕ ꯋꯥꯐꯝꯁꯤꯃꯗꯤ ꯁꯣꯏꯗꯅ ꯃꯌꯥꯝꯅꯁꯨ ꯑꯗꯨꯝ ꯈꯪꯕꯤꯌꯨ ꯍꯥꯏꯇꯥꯔꯦ꯫ ꯇꯦꯟꯁꯤꯟꯖꯒꯦ ꯋꯥꯐꯝꯁꯦ꯫ ꯊꯥꯒꯠꯆꯔꯤ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯇꯧꯖꯔꯛꯏꯕ ꯅꯤꯡꯊꯧꯈꯣꯡ ꯈꯥ ꯈꯨꯅꯧꯗꯒꯤ ꯁꯨꯕꯥꯁ ꯆꯟꯗ꯭ꯔ ꯃꯤꯇꯩꯅꯤ ꯁꯥꯔ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯑꯩꯒꯤ ꯁꯤ ꯑꯩꯒꯤ ꯋꯥꯐꯝ ꯑꯅꯤꯈꯛꯇꯪ ꯊꯝꯖꯒꯦ, ꯁꯥꯔ꯫ ꯑꯩꯈꯣꯏꯒꯤ ꯍꯧꯖꯤꯛꯁꯦ ꯃꯅꯤꯄꯨꯔꯗꯁꯨ ꯑꯩꯈꯣꯏꯒꯤ ꯀꯨꯝꯒꯤ ꯅꯣꯡ ꯌꯧꯁꯤꯜꯂꯛꯄꯅ ꯃꯔꯝ ꯑꯣꯏꯔꯦ ꯍꯥꯏꯔꯒ, ꯁꯥꯔ, ꯂꯩꯔꯛ ꯈꯨꯜꯂꯛꯁꯤꯡꯁꯤ ꯏꯁꯤꯡ ꯊꯨꯝꯖꯤꯜꯂꯛꯄ, ꯁꯥꯔ꯫ ꯃꯔꯝꯗꯤ ꯀꯔꯤꯒꯤꯅꯣꯗ ꯄ꯭ꯔꯖꯥ ꯑꯩꯈꯣꯏꯒꯤꯁꯨ ꯑꯁꯣꯏꯕ ꯍꯥꯏꯕ ꯇꯥꯔꯦ, ꯁꯥꯔ꯫ ꯁꯔꯀꯥꯔ ꯈꯛꯇꯗ ꯇꯥꯏꯅꯕꯁꯤꯁꯨ ꯌꯥꯗꯦꯕ, ꯁꯥꯔ꯫ ꯃꯔꯝꯗꯤ ꯀꯔꯤꯒꯤꯅꯣꯗ ꯑꯩꯈꯣꯏꯅ ꯏꯔꯝ ꯅꯂꯥ ꯈꯣꯡꯁꯤꯡ ꯑꯁꯤ ꯃꯇꯤꯛ ꯆꯥꯍꯟꯗꯕꯅ ꯃꯔꯝ ꯑꯣꯏꯔꯒ ꯊꯣꯛꯄꯅꯦꯅ ꯊꯝꯖꯒꯦ, ꯁꯥꯔ꯫ ꯃꯃꯥꯡꯉꯩꯗ ꯑꯩꯈꯣꯏꯒꯤ ꯂꯩꯀꯥꯏ ꯂꯩꯀꯥꯏꯅ ꯁꯣꯁꯦꯜ ꯋꯥꯔꯛ ꯇꯧꯗꯨꯅ ꯏꯔꯝ ꯅꯂꯥ ꯁꯦꯡꯉꯝꯃꯦꯕ, ꯁꯥꯔ꯫ ꯑꯗꯨ ꯍꯧꯖꯤꯛꯇꯤ ꯃꯗꯨꯒꯤ ꯊꯕꯛꯁꯨ ꯂꯩꯈꯤꯗ꯭ꯔꯦ꯫ ꯁꯔꯀꯥꯔ ꯈꯛꯇꯃꯛ ꯄ꯭ꯔꯖꯥꯁꯤꯡꯅ ꯑꯗꯨꯝ ꯉꯥꯏ ꯂꯩꯔꯦ꯫ ꯑꯗꯨ ꯃꯁꯤ ꯂꯩꯀꯥꯏ ꯂꯩꯀꯥꯏꯅꯁꯨ ꯈꯔ ꯈꯔ ꯑꯩꯒꯤ ꯏꯔꯝ ꯅꯂꯥꯁꯤ ꯃꯁꯤ ꯐꯨꯜꯂꯒꯗꯤ ꯂꯝꯕꯤꯁꯤ ꯊꯨꯝꯖꯤꯜꯂꯛꯑꯅꯤ, ꯑꯩꯒꯤ ꯌꯨꯝꯁꯤ ꯊꯨꯝꯃꯒꯅꯤ ꯍꯥꯏꯕꯁꯤꯗꯤ ꯑꯗꯨꯝ ꯏꯁꯥ ꯏꯁꯥꯅꯁꯨ ꯑꯗꯨꯝ ꯈꯔ ꯃꯈꯩꯗꯤ ꯈꯪꯅꯔꯕꯅꯤ꯫ ꯑꯗꯨ ꯏꯁꯥ ꯏꯁꯥꯅ ꯈꯔ ꯁꯦꯡꯗꯣꯛꯄꯤꯕ ꯈꯣꯠꯇꯣꯛꯄꯤꯕ ꯇꯧꯔꯒꯗꯤ ꯑꯩꯈꯣꯏꯒꯤ ꯂꯩꯔꯛ ꯈꯨꯜꯂꯛꯇ ꯊꯨꯝꯃꯤꯕ ꯏꯁꯤꯡꯁꯤꯡ ꯑꯁꯤ ꯊꯨꯝꯃꯣꯏꯗ꯭ꯔꯥ ꯍꯥꯏꯅ ꯈꯟꯖꯕ, ꯁꯥꯔ꯫ ꯑꯗꯨꯒ ꯑꯅꯤꯁꯨꯕꯗ, ꯁꯥꯔ, ꯍꯧꯖꯤꯛ ꯇꯥꯔꯛꯏꯕ ꯅꯣꯡ ꯑꯁꯤ ꯑꯩꯈꯣꯏ ꯂꯣꯛꯇꯥꯛꯀ ꯂꯣꯏꯅ ꯇꯤꯟꯕꯅꯤ꯫ ꯂꯣꯛꯇꯥꯛꯀꯤ ꯏꯁꯤꯡꯒꯤ ꯂꯦꯚꯦꯜ ꯑꯁꯤ ꯍꯧꯖꯤꯛꯁꯤ ꯋꯥꯡꯈꯠꯂꯛꯄꯅ ꯃꯔꯝ ꯑꯣꯏꯔꯒ ꯑꯩꯈꯣꯏꯒꯤ ꯅꯣꯡꯖꯨ ꯄꯟꯊꯥ ꯈꯝ ꯂꯥꯎꯅ ꯊꯦꯡꯉꯕ ꯑꯩꯈꯣꯏꯒꯤ ꯏꯉꯥꯒꯤ ꯃꯇꯝꯗꯗꯤ ꯑꯩꯈꯣꯏꯒꯤ ꯂꯣꯛꯇꯥꯛ ꯄꯥꯠꯀꯤ ꯃꯄꯥꯟꯗ ꯂꯩꯖꯔꯤꯕ ꯄ꯭ꯔꯖꯥꯁꯤꯡꯁꯤ ꯑꯋꯥꯕꯒꯤ ꯈꯝ ꯊꯦꯡꯕ ꯍꯥꯏꯕꯗꯨ ꯑꯣꯏꯒꯗ꯭ꯔꯥ ꯍꯥꯏꯅ ꯈꯟꯖꯕ, ꯁꯥꯔ꯫ ꯑꯗꯨꯅ ꯍꯧꯖꯤꯛꯇꯤ ꯅꯣꯡ ꯇꯥꯔꯛꯑꯕꯅꯤꯅ ꯑꯩꯈꯣꯏꯒꯤ ꯏꯊꯥꯏ ꯕꯦꯔꯦꯖ ꯑꯁꯤ ꯃꯇꯝ ꯃꯇꯝꯒꯤ ꯃꯇꯥꯡ ꯃꯇꯥꯡꯒꯤ ꯌꯦꯡꯕꯤꯔꯦ ꯍꯥꯏꯔꯒ ꯏꯁꯤꯡꯁꯤꯡ ꯑꯁꯤ ꯈꯔ ꯈꯔ ꯊꯥꯗꯣꯛꯄꯤꯔꯒꯗꯤ ꯑꯩꯈꯣꯏꯒꯤ ꯂꯣꯛꯇꯥꯛꯀꯤ ꯊꯦꯡꯒꯠꯂꯛꯏꯕ ꯂꯦꯚꯦꯜꯁꯤꯁꯨ ꯈꯤꯇꯪ ꯍꯟꯊꯈꯤꯒꯗ꯭ꯔꯥ? ꯃꯔꯝꯗꯤ ꯐꯨꯝꯗꯤ ꯃꯌꯥꯝ ꯑꯁꯤ ꯃꯈꯥꯗ ꯂꯣꯏꯅ ꯇꯨꯡꯗꯅ ꯂꯩꯕꯅꯤ, ꯏꯁꯤꯡ ꯑꯁꯤ ꯃꯈꯥꯗ ꯆꯤꯡꯗꯣꯔꯤꯕꯅꯤꯅ ꯐꯨꯝꯗꯤꯁꯤꯡ ꯑꯁꯤ ꯂꯣꯏꯅ ꯇꯥꯎꯊꯣꯛꯈꯤꯕꯅ ꯃꯔꯝ ꯑꯣꯏꯔꯒ ꯑꯩꯈꯣꯏꯒꯤ ꯊꯦꯡꯒꯠꯂꯛꯄꯒꯤ ꯆꯥꯡꯁꯤ ꯋꯥꯠꯀꯗ꯭ꯔꯥ ꯍꯥꯏꯅ ꯈꯟꯖꯕ, ꯁꯥꯔ꯫ ꯑꯗꯨꯅ ꯌꯥꯔꯒꯗꯤ ꯍꯧꯖꯤꯛꯁꯤ ꯏꯁꯤꯡꯁꯤ ꯃꯄꯨꯡ ꯐꯥꯅ ꯆꯥꯎꯗ꯭ꯔꯤꯉꯩ ꯃꯇꯝꯁꯤꯗ ꯈꯔ ꯈꯔꯗꯪ ꯊꯥꯗꯣꯛꯄꯤꯔꯦ ꯍꯥꯏꯔꯒ ꯄ꯭ꯔꯖꯥꯒꯤ ꯑꯋꯥꯕꯁꯤ ꯀꯟꯕꯤꯌꯨ ꯍꯥꯏꯗꯅ ꯑꯩ ꯁꯔꯀꯥꯔꯒꯤ ꯃꯐꯝꯗ ꯑꯩ ꯅꯤꯡꯁꯤꯡꯖꯕꯅꯤ, ꯁꯥꯔ꯫ ꯊꯥꯒꯠꯆꯔꯤ ꯑꯣꯖꯥ ꯁꯣꯚꯥꯆꯟꯗ꯭ꯔꯒꯤ ꯋꯥꯈꯜꯂꯣꯟ ꯊꯝꯕꯤꯔꯛꯄ ꯑꯁꯤꯒꯤꯗꯃꯛ꯫ ꯈꯨꯗꯣꯡꯆꯥꯗꯕ ꯈꯔꯁꯤꯒꯤ ꯌꯦꯡꯉꯒ ꯍꯥꯏꯕꯤꯔꯛꯄ ꯍꯥꯏꯇꯥꯔꯦ꯫ Thank you, ꯊꯥꯒꯠꯆꯔꯤ꯫ ꯈꯨꯗꯣꯡꯆꯥꯗꯕ ꯃꯥꯌꯣꯛꯅꯔꯤꯕꯁꯤꯡ ꯑꯁꯤ ꯃꯔꯤ ꯂꯩꯅꯕꯁꯤꯡꯅ ꯌꯦꯡꯕꯤꯌꯨ ꯍꯥꯏꯅ ꯇꯥꯛꯄꯤꯔꯛꯄꯅꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ꯫ ꯇꯥꯖꯔꯤ, ꯃꯤꯡꯒ ꯂꯩꯐꯝꯒ ꯇꯥꯛꯄꯤꯌꯨ꯫ ꯇꯧꯖꯔꯛꯏꯕ ꯑꯩ ꯏꯔꯣꯡꯗꯒꯤ ꯗꯥꯅꯤꯁ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ, ꯀꯔꯤ ꯊꯝꯕꯤꯅꯤꯡꯉꯤ? ꯑꯩꯈꯣꯏꯒꯤ ꯏꯔꯣꯡꯒꯤ ꯂꯝꯕꯤꯁꯦ ꯄꯀꯥꯁꯨ ꯑꯅꯤꯔꯛ ꯑꯍꯨꯝꯂꯛ ꯁꯨꯔꯦ, ꯚꯣꯠ ꯃꯃꯥꯡꯗꯁꯨ ꯂꯧꯕꯤꯈ꯭ꯔꯦ꯫ ꯑꯗꯣ ꯀꯣꯏꯂꯥꯁꯁꯤ ꯌꯧꯔꯛꯑꯔꯣꯏꯗꯕ꯭ꯔꯥ? ꯀꯃꯥꯏꯅ ꯇꯧꯕꯅꯣ? ꯃꯔꯤ ꯂꯩꯅꯕꯁꯤꯡꯅ ꯑꯝꯇꯪ ꯌꯦꯡꯁꯤꯟꯕꯤꯔꯒꯗꯤ ꯌꯥꯝ ꯅꯨꯡꯉꯥꯏꯖꯒꯅꯤ ꯍꯥꯏꯖꯔꯤꯕ꯫ ꯍꯣꯏ, ꯍꯣꯏ꯫ ꯑꯗꯨꯕꯨ ꯍꯧꯖꯤꯛꯁꯤ ꯅꯣꯡꯖꯨ ꯊꯥꯁꯨ ꯑꯣꯏ, ꯅꯣꯡꯖꯨ ꯊꯥꯗ ꯂꯝꯕꯤ ꯁꯦꯝꯕ ꯍꯥꯏꯁꯤ ꯈꯔꯗꯤ ꯑꯗꯨꯝ ꯂꯨꯗꯤ ꯂꯨꯏ꯫ ꯑꯗꯨꯕꯨ ꯑꯃ ꯑꯣꯏꯔꯦ, ꯑꯃ ꯑꯣꯏꯔꯦ, ꯅꯣꯡ ꯆꯨꯔꯤꯉꯩꯗ ꯀꯣꯏꯂꯥ ꯆꯥꯏꯔꯣꯗꯤ ꯐꯀꯠꯀꯗꯧꯔꯤꯕꯅꯤ꯫ ꯑꯗꯨꯕꯨ ꯍꯦꯛ ꯍꯥꯡꯕꯒ ꯑꯣꯏꯔꯁꯨ, ꯑꯍꯥꯡꯕ ꯃꯇꯝꯗꯨꯗ ꯀꯔꯤ ꯇꯧꯕ ꯌꯥꯕꯒꯦ ꯍꯥꯏꯕꯗꯨ ꯏꯔꯣꯡꯒꯤꯁꯤ ꯌꯦꯡꯁꯤꯟꯕꯤꯌꯨ ꯍꯥꯏꯖꯕ ꯇꯥꯔꯦꯅꯦꯀꯣ꯫ ꯌꯥꯝ ꯅꯨꯡꯉꯥꯏꯖꯩ꯫ ꯑꯗꯨ ꯁꯤꯅ ꯂꯣꯏꯔꯕ꯭ꯔꯣ, ꯏꯆꯤꯟ ꯏꯅꯥꯎ? ꯑꯇꯩ ꯀꯔꯤ ꯀꯔꯤ ꯍꯥꯏꯕꯤꯅꯤꯡꯕ ꯂꯩꯕꯤꯔꯤ? ꯑꯇꯩꯕꯨꯗꯤ ꯀꯩꯁꯨ ꯊꯣꯏꯗꯣꯛꯄ ꯅꯨꯡꯉꯥꯏꯇꯕ ꯂꯩꯇ꯭ꯔꯦ꯫ ꯑꯗꯣ ꯂꯝꯕꯤꯁꯤꯒꯤ ꯃꯇꯥꯡꯁꯤꯃꯗꯤ ꯌꯥꯝꯅ ꯑꯍꯟꯁꯤꯡꯁꯨ ꯅꯨꯡꯉꯥꯏꯇꯦ, ꯊꯣꯛ ꯆꯠꯄꯗ ꯑꯃ ꯑꯃ ꯂꯣꯏꯅ꯫ ꯑꯗꯨ ꯁꯤ ꯃꯔꯤ ꯂꯩꯅꯕꯁꯤꯡꯅ ꯑꯝꯇꯪ ꯌꯦꯡꯁꯤꯟꯕꯤꯔꯒꯗꯤ ꯌꯥꯝ ꯅꯨꯡꯉꯥꯏꯖꯒꯅꯤ꯫ ꯊꯥꯒꯠꯆꯔꯤ ꯏꯆꯤꯟ ꯏꯅꯥꯎꯒꯤ ꯋꯥꯈꯜꯂꯣꯟ ꯊꯝꯕꯤꯔꯛꯄ꯫ ꯃꯔꯤ ꯂꯩꯅꯕꯁꯤꯡꯅ ꯃꯅꯤꯄꯨꯔꯒꯤꯗꯤ ꯂꯝꯕꯤꯁꯦ ꯑꯌꯥꯝꯕ ꯌꯥꯗ꯭ꯔꯦ ꯍꯥꯏꯕ ꯋꯥꯐꯝꯁꯤꯅꯤ꯫ ꯑꯗꯨꯒ ꯍꯥꯏꯔꯤꯕꯁꯤꯗ ꯌꯦꯡꯁꯤꯟꯕꯤꯕ ꯑꯣꯏꯔꯁꯅꯨ꯫ ꯑꯗꯣ ꯑꯅꯧꯕ ꯂꯩꯉꯥꯛ, ꯑꯗꯨꯒ ꯚꯣꯠ ꯏꯂꯦꯛꯁꯟꯗꯕꯨ ꯀꯔꯤ ꯍꯥꯏꯇꯥꯔꯦ, ꯁꯔꯀꯥꯔ ꯁꯦꯝꯕꯕꯨ ꯑꯣꯏꯔꯣ, ꯁꯦꯝꯗꯕꯕꯨ ꯑꯣꯏꯔꯣ, ꯗꯤꯕꯂꯞꯃꯦꯟꯒꯤ ꯊꯕꯛꯇ ꯈꯔ ꯂꯝꯕꯤ ꯊꯣꯡ ꯑꯁꯤ ꯌꯦꯡꯁꯤꯟꯕꯤꯌꯨ ꯍꯥꯏꯕ ꯋꯥꯐꯝꯁꯤꯅ ꯑꯌꯥꯝꯕ ꯂꯝꯕꯤꯒꯤ ꯃꯇꯥꯡꯁꯤ ꯂꯥꯛꯏ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯖꯥꯎꯖꯤꯠ꯫ ꯇꯥꯛꯄꯤꯌꯨ꯫ ꯄꯨꯛꯅꯤꯡꯒꯤ ꯋꯥꯔꯣꯜ ꯉꯁꯤ, ꯑꯣꯖꯥ ꯖꯦꯝꯁ, ꯀꯩꯅꯣ, ꯅꯣꯡ ꯆꯨꯕꯁꯤꯗ ꯄꯨꯛꯅꯤꯡꯒꯤ ꯋꯥꯔꯣꯜꯗ ꯀꯩꯅꯣ ꯄꯥꯔꯐꯣꯝ ꯇꯧꯕ ꯉꯝꯕ ꯃꯥꯜꯂꯤ꯫ ꯑꯗꯨ ꯌꯥꯝ ꯅꯨꯡꯉꯥꯏꯖꯩ꯫ ꯌꯥꯝꯅ ꯀꯨꯏꯔꯦ ꯑꯩꯈꯣꯏꯒꯤ ꯂꯩꯀꯣꯜꯗ ꯂꯩꯔꯥꯡ ꯁꯥꯠꯇꯕꯒꯨꯝ ꯈꯜꯂꯨꯔꯕ ꯑꯩꯈꯣꯏꯒꯤ ꯄꯨꯛꯅꯤꯡꯒꯤ ꯋꯥꯔꯣꯜ ꯉꯁꯤꯗꯤ ꯅꯧꯅ ꯂꯩꯁꯥꯠ ꯑꯃꯨꯛ ꯇꯝꯃꯦ ꯍꯥꯏꯅ ꯂꯧꯖꯒꯦ꯫ ꯍꯣꯏ, ꯇꯥꯛꯄꯤꯌꯨ꯫ ꯑꯋꯥꯕ ꯅꯨꯡꯉꯥꯏꯕ ꯑꯅꯤ ꯄꯨꯟꯁꯤꯁꯦ ꯈꯣꯡꯂꯣꯏꯅꯦ ꯍꯥꯏꯕ ꯇꯥꯔꯦ꯫ ꯌꯥꯝ ꯅꯨꯡꯉꯥꯏꯇꯕ ꯊꯧꯗꯣꯛ, ꯉꯔꯥꯡ ꯅꯍꯥꯟ ꯑꯩꯈꯣꯏꯒꯤ ꯂꯤꯂꯣꯡ ꯀꯦꯟꯗ꯭ꯔꯒꯤ ꯃꯅꯨꯡ ꯆꯟꯕ ꯂꯤꯂꯣꯡ ꯂꯧ ꯃꯉꯥ ꯃꯀꯣꯛꯇ ꯑꯩꯈꯣꯏꯒꯤ ꯃꯩꯍꯧ ꯂꯥꯡꯄꯣꯛꯀꯤ ꯊꯧꯗꯣꯛꯇ ꯏꯃꯨꯡ ꯑꯗꯨꯁꯨ ꯇꯨꯝꯅ ꯆꯥꯛꯈ꯭ꯔꯦ꯫ ꯑꯗꯨꯒ ꯏꯃꯨꯡ ꯑꯗꯨꯒꯤ ꯑꯍꯜ ꯑꯍꯃꯗꯨꯜꯂꯥ MD, ꯃꯍꯥꯛꯁꯨ ꯃꯩꯅ ꯆꯥꯛꯏ, ꯑꯗꯨꯒ ꯃꯥꯁꯨ ꯀꯟꯅꯅꯕ ꯃꯆꯥꯅꯨꯄꯥꯅ ꯆꯦꯟꯁꯤꯜꯂꯨꯕꯗ ꯃꯆꯥꯅꯨꯄꯥꯗꯨꯁꯨ ꯑꯩꯈꯣꯏ ꯃꯩꯅ ꯆꯥꯛꯄ, ꯑꯗꯨꯕꯨ ICUꯒꯤ ꯑꯩꯈꯣꯏꯒꯤ ꯔꯤꯝꯁꯀꯤꯗ ꯂꯩꯔꯛꯄꯅꯤ꯫ ꯑꯗꯣ ꯃꯆꯥꯅꯨꯄꯥꯁꯤꯅ ꯉꯔꯥꯡ ꯂꯩꯈꯤꯗ꯭ꯔꯦ, ꯑꯗꯨꯒ ꯃꯄꯥꯁꯤꯁꯨ ꯉꯁꯤ ꯂꯩꯈꯤꯗ꯭ꯔꯦ ꯍꯥꯏꯕ ꯄꯥꯎ ꯑꯃ ꯑꯩꯈꯣꯏ ꯇꯥꯏ꯫ ꯌꯥꯝꯅ ꯅꯨꯡꯉꯥꯏꯇꯕ ꯍꯥꯏꯕ ꯇꯥꯔꯦ꯫ ꯌꯨꯝ ꯃꯩ ꯆꯥꯛꯄꯗꯨꯗ ꯏꯃꯨꯡ ꯑꯗꯨꯒꯤ ꯃꯤ ꯑꯅꯤꯁꯨ ꯆꯥꯛꯈꯤꯕ, ꯑꯗꯨꯒ ꯑꯃꯨꯛꯁꯨ ꯑꯃꯨꯛ ꯂꯩꯈꯤꯗꯕ ꯏꯃꯨꯡ ꯑꯁꯤꯅ ꯑꯁꯨꯛꯀꯤ ꯃꯇꯤꯛ ꯋꯥꯕ, ꯑꯩꯈꯣꯏꯒꯤ ꯀꯔꯤ ꯍꯥꯏꯇꯥꯔꯦ, ꯃꯩꯍꯧ ꯂꯥꯡꯄꯣꯛꯀꯤ ꯊꯧꯗꯣꯛ ꯑꯃ ꯊꯣꯛꯄꯁꯤ ꯊꯃꯣꯏꯗ ꯌꯥꯝ ꯅꯨꯡꯉꯥꯏꯇꯦ꯫ ꯂꯣꯏꯅꯅ ꯂꯩꯈꯤꯗ꯭ꯔꯕ ꯑꯩꯈꯣꯏꯒꯤ ꯊꯋꯥꯏ ꯑꯅꯤꯒꯤ ꯃꯐꯝꯗ ꯏꯀꯥꯏ ꯈꯨꯝꯅꯖꯕ ꯑꯩꯈꯣꯏꯒꯤ ꯂꯥꯏꯔꯤꯛ ꯅꯨꯡꯉꯥꯏꯇꯦ ꯒ꯭ꯔꯨꯞꯀꯤ ꯃꯥꯏꯀꯩꯗꯒꯤ ꯎꯠꯆꯔꯤ꯫ ꯂꯣꯏꯅꯅ ꯉꯔꯥꯡꯁꯤ ꯑꯩꯈꯣꯏ ꯂꯨꯄꯥ 12,000ꯒ, ꯑꯗꯒꯤ ꯆꯦꯡ ꯕꯦꯒ 2, ꯑꯗꯒꯤ ꯐꯤꯔꯣꯜ ꯆꯥꯅ ꯊꯛꯅꯕ ꯆꯦꯡ, ꯍꯋꯥꯏ, ꯇꯤꯜꯍꯧ, ꯑꯂꯨꯅꯆꯤꯡꯕ ꯀꯌꯥ ꯑꯃꯁꯨ ꯑꯩꯈꯣꯏ ꯄꯥꯡꯖꯔꯨꯔꯦ꯫ ꯊꯝꯖꯅꯤꯡꯕ ꯋꯥꯐꯝꯗꯤ ꯑꯩꯈꯣꯏ ꯃꯅꯤꯄꯨꯔꯁꯤꯗ ꯂꯩꯃꯤꯟꯅꯔꯤꯕ ꯀꯥꯡꯂꯨꯞ ꯀꯌꯥꯅ ꯈꯨꯟꯗꯥꯔꯤꯕ ꯑꯩꯈꯣꯏꯒꯤ ꯃꯤꯑꯣꯏ ꯀꯌꯥꯅꯤ ꯂꯩꯃꯤꯟꯅꯔꯤꯕꯁꯤ꯫ ꯃꯔꯝ ꯑꯗꯨꯅ ꯀꯥꯡꯂꯨꯞ ꯑꯃꯒꯤ ꯃꯤꯑꯣꯏ ꯑꯃꯅ ꯈꯨꯗꯣꯡꯊꯤꯕ ꯑꯃ ꯅꯪꯕ ꯃꯇꯝꯗ ꯀꯥꯡꯂꯨꯞ ꯀꯌꯥꯒꯤ ꯃꯥꯏꯀꯩꯗꯒꯤ ꯆꯪꯁꯤꯜꯂꯛꯑꯒ ꯌꯥꯝꯗ꯭ꯔꯕꯗ ꯑꯩꯈꯣꯏ ꯃꯤꯅꯤꯃꯝ ꯑꯦꯃꯥꯎꯟ ꯑꯃ ꯃꯇꯦꯡ ꯄꯥꯡꯃꯤꯟꯅꯔꯒꯗꯤ ꯃꯅꯤꯄꯨꯔꯤꯗ ꯑꯣꯏꯅ ꯃꯅꯤꯄꯨꯔꯁꯤꯗ ꯂꯩꯃꯤꯟꯅꯔꯤ ꯍꯥꯏꯕꯒꯤ ꯋꯥꯍꯟꯊꯣꯛ ꯂꯩꯒꯅꯤ ꯈꯟꯖꯩ꯫ ꯑꯗꯨꯒ ꯄꯥꯎꯗꯤ ꯇꯥꯔꯒ, ꯎꯔꯒ, ꯈꯪꯉꯒ ꯈꯨꯗꯣꯡꯊꯤꯕꯗꯨ ꯇꯨꯃꯤꯟꯅ ꯂꯩꯊꯣꯛꯄ ꯍꯥꯏꯕꯁꯤꯗꯤ ꯎꯆꯦꯟ ꯄꯤꯛꯄ ꯎꯠꯊꯣꯛꯄꯒꯨꯝꯅ ꯂꯧꯖꯗꯕ ꯉꯝꯖꯗꯦ꯫ ꯃꯔꯝ ꯑꯗꯨꯅ ꯌꯥꯝꯕ ꯌꯥꯝꯗꯕ ꯈꯣꯝꯖꯤꯟꯅꯔꯒ ꯑꯋꯥꯕ ꯇꯥꯕꯁꯤ ꯃꯈꯣꯏ ꯈꯛꯇ ꯅꯠꯇꯦ, ꯑꯇꯩ ꯑꯇꯩ ꯑꯋꯥꯕ ꯀꯌꯥ ꯑꯃ ꯑꯩꯈꯣꯏꯒꯤ ꯗꯥꯏꯃꯟꯒꯤ ꯗꯣꯅꯔ ꯒ꯭ꯔꯨꯞꯇꯁꯨ, ꯗꯥꯏꯃꯟꯒꯤ ꯔꯦꯗꯤꯑꯣꯗꯁꯨ ꯇꯥꯛꯄꯤꯔꯛꯏ, ꯑꯗꯨ LMDꯗꯁꯨ ꯇꯥꯛꯄꯤꯔꯛꯏ꯫ ꯃꯌꯥꯝꯁꯤꯡ ꯑꯁꯤ ꯈꯔ ꯈꯔ ꯑꯩꯈꯣꯏ ꯃꯇꯦꯡ ꯄꯥꯡꯃꯤꯟꯅꯔꯒꯗꯤ ꯑꯩꯈꯣꯏ ꯍꯤꯡꯂꯤꯉꯩ ꯃꯇꯝꯗ ꯀꯠꯊꯣꯛꯄꯅ ꯃꯥꯡꯖꯤꯟ ꯊꯥꯔꯒ, ꯀꯠꯊꯣꯛꯄꯅ ꯏꯃꯥ ꯂꯩꯕꯥꯛꯀꯤꯗꯃꯛꯇ ꯀꯅꯥꯒꯨꯝꯕ ꯊꯋꯥꯏ ꯀꯠꯊꯣꯛꯄ ꯂꯩꯔꯤ꯫ ꯚꯥꯔꯠ ꯅꯤꯡꯇꯝ ꯐꯅꯕ ꯍꯣꯠꯅꯕꯗ ꯃꯤꯑꯣꯏ ꯀꯌꯥ ꯑꯩꯈꯣꯏꯒꯤ ꯊꯋꯥꯏ ꯀꯠꯊꯣꯛꯈ꯭ꯔꯤ꯫ ꯑꯗꯨꯕꯨ ꯑꯩꯈꯣꯏꯁꯤꯗꯤ ꯊꯋꯥꯏꯃꯛ ꯀꯠꯊꯣꯛꯁꯦ ꯍꯥꯏꯕ ꯅꯠꯇꯦ꯫ ꯑꯩꯅ ꯐꯪꯉꯛꯏꯕ ꯁꯦꯟꯐꯝ ꯑꯗꯨꯗꯒꯤ ꯌꯥꯝꯗ꯭ꯔꯕꯗ ꯂꯨꯄꯥ 50 ꯅꯠꯇ꯭ꯔꯒ 100 ꯈꯣꯝꯒꯠꯅꯔꯒ ꯃꯇꯦꯡ ꯄꯥꯡꯃꯤꯟꯅꯔꯒꯗꯤ ꯑꯩꯈꯣꯏ ꯂꯩꯉꯥꯛ ꯈꯛꯇꯪ ꯉꯥꯏ ꯂꯩꯔꯒꯗꯤ ꯌꯥꯔꯣꯏ꯫ ꯃꯔꯝꯗꯤ ꯑꯩꯅ ꯂꯩꯉꯥꯛꯀꯤꯗꯃꯛ ꯀꯩꯗꯧꯈ꯭ꯔꯒꯦ ꯍꯥꯏꯕꯁꯨ ꯍꯪꯕ ꯃꯊꯧ ꯇꯥꯏ꯫ ꯃꯔꯝ ꯑꯗꯨꯅ ꯑꯁꯤꯒꯨꯝꯕ ꯂꯥꯏꯕꯛ ꯊꯤꯕ ꯊꯧꯗꯣꯛ ꯑꯁꯤ ꯊꯣꯛꯇꯅꯅꯕ ꯃꯩ ꯍꯧꯕ ꯌꯥꯕ ꯄꯣꯠ, ꯄꯦꯇ꯭ꯔꯣꯜ, ꯒ꯭ꯌꯥꯁ, ꯏꯂꯦꯛꯇ꯭ꯔꯤꯛ ꯁꯣꯔꯠ ꯁꯥꯔꯀ꯭ꯋꯤꯠ ꯑꯣꯏꯔꯤꯕꯁꯤꯡꯁꯤ, ꯃꯁꯤꯒꯤ ꯍꯧꯔꯛꯐꯝ ꯑꯣꯏꯔꯤꯕꯁꯤꯡꯁꯤ ꯆꯦꯛꯁꯤꯟꯅ ꯇꯧꯁꯤ꯫ ꯊꯧꯗꯣꯛꯁꯤ ꯊꯣꯛꯄꯗ ꯇꯨ ꯆꯨꯡꯕ, ꯊꯃꯣꯏ ꯀꯥꯏꯕ, ꯊꯃꯣꯏ ꯁꯣꯛꯄ ꯊꯧꯗꯣꯛ ꯑꯃꯅꯤ꯫ ꯃꯔꯝꯗꯤ ꯀꯅꯥꯒꯨꯝꯕ ꯃꯌꯥꯝ ꯌꯥꯎꯈ꯭ꯔꯦ, ꯌꯨꯝꯗꯤ ꯇꯨꯝꯅ ꯆꯥꯛꯈꯤꯕ, ꯑꯗꯨꯕꯨ ꯃꯤꯗꯤ ꯁꯣꯛꯍꯧꯗꯕ꯫ ꯑꯗꯨꯕꯨ ꯍꯟꯗꯛꯀꯤ 2022ꯒꯤ ꯑꯣꯏꯅꯗꯤ ꯑꯩꯈꯣꯏ ꯌꯨꯝ ꯃꯩ ꯆꯥꯛꯄꯗ ꯃꯤ ꯑꯅꯤ ꯂꯩꯈꯤꯗꯕ ꯍꯥꯏꯕꯁꯤ ꯑꯩꯈꯣꯏꯒꯤ ꯌꯥꯝ ꯅꯨꯡꯉꯥꯏꯇꯕ ꯊꯧꯗꯣꯛ ꯑꯃꯅꯤ ꯍꯥꯏꯅ ꯊꯝꯖꯒꯦ ꯍꯥꯏꯗꯨꯅ ꯇꯧꯖꯔꯛꯄꯅꯤ꯫ ꯊꯥꯒꯠꯆꯔꯤ ꯑꯣꯖꯥ ꯑꯣꯖꯤꯠ, ꯌꯥꯝ ꯐꯖꯕ ꯋꯥꯐꯝꯁꯤꯡ ꯊꯝꯕꯤ꯫ LMGꯅ ꯉꯁꯤ ꯐꯥꯎ ꯃꯇꯦꯡ ꯄꯥꯡꯉꯛꯏꯁꯤ ꯇꯣꯉꯥꯟ ꯇꯣꯉꯥꯟꯕ ꯃꯐꯝ ꯍꯥꯏꯇꯥꯔꯦ, ꯄꯂꯦꯟꯗ ꯂꯩꯕ ꯆꯤꯡꯃꯤ ꯍꯥꯏꯇꯥꯔꯦꯀꯣ, ꯆꯤꯡꯃꯤꯗꯁꯨ ꯑꯗꯨꯝ ꯃꯇꯦꯡ ꯄꯥꯡꯉꯤ, ꯃꯨꯁꯂꯤꯝꯗꯁꯨ ꯑꯗꯨꯝ ꯃꯇꯦꯡ ꯄꯥꯡꯉꯤ, ꯑꯗꯨꯒ ꯃꯩꯇꯩꯗꯁꯨ ꯄꯥꯡꯉꯤ, ꯈ꯭ꯔꯤꯁꯇꯤꯌꯥꯟ ꯄꯥꯡꯉꯤ, ꯙꯔꯃꯒꯤ ꯈꯦꯠꯅꯕ ꯂꯩꯇꯦ꯫ ꯗꯥꯏꯃꯟꯗꯁꯨ ꯗꯥꯏꯃꯟ ꯗꯣꯅꯔꯁꯅ, ꯑꯗꯨꯒ ꯗꯣꯅꯔꯁ ꯂꯩꯇ꯭ꯔꯤꯉꯩꯗꯁꯨ ꯗꯥꯏꯃꯟꯅ ꯃꯇꯦꯡ ꯄꯥꯡꯕꯗ, ꯇꯣꯉꯥꯟ ꯇꯣꯉꯥꯟꯕ ꯈꯨꯗꯣꯡꯆꯥꯗꯕꯁꯤꯡ ꯃꯇꯦꯡ ꯄꯥꯡꯉꯛꯄꯗ ꯃꯥꯅ ꯄꯥꯡꯒꯟꯅꯤ, ꯃꯥꯅ ꯃꯨꯁꯂꯤꯝꯅꯤ, ꯆꯤꯡꯒꯤ ꯆꯤꯡꯃꯤꯅꯤ, ꯑꯗꯨꯅꯤ ꯑꯗꯥꯅꯤ ꯍꯥꯏꯕ ꯑꯩꯈꯣꯏ ꯀꯔꯤꯝꯇ ꯊꯤꯗꯦ꯫ ꯍꯣꯏ, ꯂꯥꯛꯏꯕ ꯁꯦꯟꯗꯤ ꯌꯥꯝꯗꯕꯅꯤꯅ ꯑꯋꯥꯕ ꯈꯨꯗꯤꯡꯃꯛꯇꯤ ꯃꯇꯦꯡ ꯄꯥꯡꯕ ꯉꯝꯗꯦ꯫ ꯑꯋꯥꯕ ꯈꯨꯗꯤꯡꯃꯛ, ꯑꯁꯣꯛꯄ ꯈꯨꯗꯤꯡꯃꯛ, ꯍꯣꯁꯄꯤꯇꯥꯜꯗ ꯂꯩꯕ ꯈꯨꯗꯤꯡꯃꯛ ꯑꯩꯈꯣꯏꯅ ꯃꯇꯦꯡ ꯄꯥꯡꯒꯅꯤ ꯍꯥꯏꯕꯗꯤ ꯂꯩꯇꯦ꯫ ꯑꯩꯈꯣꯏꯅ ꯄꯥꯡꯖꯔꯤꯕꯁꯤꯗꯤ ꯈꯔ ꯈꯨꯗꯣꯡ ꯆꯥꯗ꯭ꯔꯕ, ꯃꯑꯣꯡ ꯆꯥꯗꯕ, ꯑꯋꯥꯕꯗ ꯑꯋꯥꯕ ꯄꯤꯔꯕ, ꯑꯋꯥꯕꯗ ꯑꯋꯥꯕ ꯇꯥꯔꯕ, ꯎꯄꯥꯏ ꯂꯩꯖꯗ꯭ꯔꯕꯁꯤꯡꯗꯨꯗ ꯆꯩꯁꯨ ꯑꯣꯏꯔꯕꯁꯨ, ꯃꯤꯀꯨꯞ ꯈꯔꯗꯪꯒꯤ ꯑꯣꯏꯔꯁꯨ ꯂꯦꯞꯅꯅꯕꯒꯤꯗꯃꯛ ꯇꯧꯖꯕꯅꯤ ꯍꯥꯏꯇꯥꯔꯦ꯫ ꯑꯗꯨꯒ ꯊꯥꯒꯠꯆꯔꯤ, ꯁꯦꯂꯨꯠ ꯇꯧꯖꯔꯤ LMGꯒꯤ ꯇꯤꯝ ꯃꯦꯝꯕꯔꯁꯤꯡ, ꯑꯦꯛꯖꯤꯀ꯭ꯌꯨꯇꯤꯚ ꯃꯌꯥꯝ ꯄꯨꯝꯅꯃꯛꯄꯨꯁꯨ꯫ ꯑꯗꯨꯒ ꯃꯨꯁꯂꯤꯝꯒꯤ ꯑꯗꯨꯒꯨꯝꯕ ꯏꯃꯨꯡ ꯑꯃꯗ ꯑꯋꯥꯕ ꯃꯇꯦꯡ ꯄꯥꯡꯕꯤꯔꯨꯕ, ꯑꯗꯨꯕꯨ ꯂꯥꯏꯕꯛ ꯊꯤꯕꯗꯤ ꯃꯆꯥꯅꯨꯄꯥ ꯑꯗꯨꯒ ꯄꯣꯛꯄ ꯈꯨꯗꯣꯡ ꯊꯤꯔꯦ ꯇꯥꯕꯗ ꯅꯨꯡꯉꯥꯏꯖꯗꯦ꯫ ꯑꯗꯨꯒ ꯁꯤꯒꯨꯝꯕꯁꯤꯒꯤꯗꯃꯛ, ꯑꯗꯨꯕꯨ ꯃꯈꯣꯏꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯕ ꯑꯣꯏꯔꯁꯅꯨ꯫ ꯑꯗꯨꯒ ꯃꯤꯌꯥꯝ ꯄꯨꯝꯅꯃꯛꯅ ꯑꯣꯖꯥ ꯑꯣꯖꯤꯠꯅ ꯍꯥꯏꯕꯗ ꯌꯥꯝ ꯐꯖꯕ ꯋꯥꯐꯝ ꯑꯃ, ꯁꯔꯀꯥꯔꯗꯗꯤ ꯑꯩꯈꯣꯏꯅ ꯂꯣꯏꯅ ꯍꯪꯉꯤ, ꯑꯗꯣ ꯑꯗꯣꯝꯅꯗꯤ ꯍꯧꯖꯤꯛ ꯐꯥꯎꯕ ꯀꯅꯥꯒꯤꯗꯃꯛ, ꯃꯤꯌꯥꯝꯒꯤꯗꯃꯛ ꯀꯔꯤ ꯇꯧꯔꯒꯦ ꯍꯥꯏꯕꯗꯨ, ꯑꯗꯨꯒꯤ ꯋꯥꯍꯪꯗꯨꯒꯤ ꯄꯥꯎꯈꯨꯝꯗꯣ ꯑꯗꯣꯝ ꯑꯗꯣꯝꯅ ꯐꯪꯉꯕ꯭ꯔꯥ? ꯂꯨꯄꯥ ꯂꯥꯛ ꯂꯥꯛ ꯀꯠꯂꯨ ꯍꯥꯏꯕ ꯅꯠꯇꯦꯕ, ꯁꯨꯞꯅꯇꯪꯒꯤ ꯂꯨꯄꯥ 10ꯁꯨ ꯌꯥꯏ ꯃꯤꯒꯤ ꯃꯇꯦꯡ ꯄꯥꯡꯕꯗ, ꯂꯨꯄꯥ 100ꯈꯛꯁꯨ ꯌꯥꯏ꯫ ꯑꯩꯅ ꯍꯧꯖꯤꯛ ꯃꯤꯌꯥꯝ ꯃꯔꯛꯁꯤꯗ ꯍꯤꯡꯉꯒ ꯂꯨꯄꯥ 100 ꯊꯣꯛꯇ꯭ꯔꯗꯤ ꯀꯩꯗꯧꯔꯨꯅꯤ? ꯂꯨꯄꯥ 100 ꯊꯣꯛꯅꯕ ꯍꯣꯠꯅꯕꯤꯌꯨ, ꯊꯕꯛ ꯁꯨꯕꯤꯌꯨ, ꯍꯨꯃꯥꯡ ꯇꯥꯕꯤꯌꯨ, ꯏꯖꯠ ꯂꯩꯅ ꯍꯤꯡꯅꯕꯒꯤ ꯋꯥꯐꯝꯗꯣ ꯂꯥꯛꯀꯅꯦꯕ꯫ So, thank you so much. ꯊꯥꯒꯠꯆꯔꯤ ꯑꯣꯖꯥ ꯑꯣꯖꯤꯠ, ꯊꯧꯔꯝ ꯁꯔꯨꯛ ꯌꯥꯕꯤꯔꯛꯄꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ꯫ ꯍꯜꯂꯣ꯫ ꯍꯜꯂꯣ ꯁꯥꯔ, ꯑꯩ ꯈꯥꯉꯕꯣꯛꯇꯒꯤ ꯅꯨꯡꯁꯤꯇꯣꯝꯕꯤꯅꯤ ꯁꯥꯔ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯑꯩꯈꯣꯏꯒꯤ ꯈꯨꯟꯁꯤꯗꯗꯤ ꯀꯧꯅꯥꯅ ꯑꯌꯥꯝꯕ ꯑꯗꯨꯝ ꯑꯣꯏꯕꯅꯤꯅ, ꯅꯣꯡ ꯅꯪꯅꯕ ꯄꯥꯟꯕ ꯍꯥꯏꯇꯥꯔꯦ, ꯀꯧꯅꯥꯁꯤꯡꯁꯤ ꯄꯥꯜꯂ ꯄꯥꯜꯂꯒ ꯑꯩꯈꯣꯏꯒꯤ ꯉꯥꯡꯁꯪ ꯉꯥꯡꯁꯪ ꯉꯥꯡꯉꯒ ꯍꯩꯅꯧ ꯑꯃꯨꯟꯕ ꯃꯆꯨꯗꯧꯅ ꯇꯧꯔꯦ꯫ ꯌꯦꯡꯕꯗ ꯌꯥꯝ ꯅꯨꯡꯉꯥꯏꯕ ꯍꯥꯏꯇꯥꯔꯦ꯫ ꯑꯗꯨꯒ ꯁꯥꯔ, ꯑꯩꯈꯣꯏ ꯉꯔꯥꯡ ꯂꯥꯛꯆꯔꯝꯃꯤ꯫ ꯒꯥꯡꯃꯩꯅ ꯐꯝꯅꯕ ꯐꯛ ꯑꯝꯇꯪ ꯍꯥꯏꯅ ꯑꯩꯅ ꯐꯖꯅ ꯁꯥꯖꯕꯅꯦ, ꯑꯗꯨ ꯒꯥꯡꯃꯩꯁꯨ ꯂꯩꯔꯝꯗ꯭ꯔꯦ꯫ ꯍꯣꯏ, ꯍꯣꯏ, ꯌꯥꯝꯅ ꯅꯨꯡꯉꯥꯏꯖꯩ꯫ ꯐꯛ ꯑꯃ, ꯆꯥꯅꯕ ꯍꯩ ꯔꯥꯁꯨ ꯄꯤꯔꯝꯃꯤ꯫ ꯆꯥꯅ ꯊꯛꯅꯕ ꯃꯣꯏꯕꯨꯡꯗꯣ, ꯀꯩꯅꯣ, ꯃꯦꯗꯥꯝ ꯇꯝꯐꯥꯗ ꯊꯣꯡꯍꯜꯂꯒ ꯐꯖꯅ ꯒꯥꯡꯃꯩꯒ ꯇꯌꯥꯏꯒ ꯆꯥꯃꯤꯟꯅꯔꯣꯅ ꯊꯅꯝꯕꯅꯦ, ꯑꯗꯨ ꯂꯥꯏꯕꯛ ꯊꯤꯕꯗꯒꯤ ꯊꯦꯡꯅꯗ꯭ꯔꯦ꯫ ꯁꯤ ꯍꯥꯏꯖꯔꯛꯀꯦ ꯇꯧꯕ꯫ ꯍꯣꯏ, ꯑꯩꯈꯣꯏ ꯉꯔꯥꯡ ꯀꯩꯅꯣꯗ ꯍꯥꯏꯇꯥꯔꯦꯀꯣ, ꯈꯨꯗꯣꯡ ꯆꯥꯖꯍꯧꯗ꯭ꯔꯦ, ꯊꯦꯡꯅꯖꯍꯧꯗ꯭ꯔꯦ ꯍꯥꯏꯇꯥꯔꯦ꯫ ꯑꯩ ꯈꯔ ꯑꯥꯎꯠ ꯑꯣꯐ ꯁ꯭ꯇꯦꯁꯟ꯫ ꯉꯁꯤꯁꯨ ꯅꯥꯎꯕ ꯀꯩꯁꯥꯝꯅ ꯍꯥꯏꯕꯤꯔꯛꯏ, ꯅꯨꯃꯤꯗꯥꯡ ꯂꯩꯒꯗ꯭ꯔꯥꯅ꯫ ꯅꯨꯃꯤꯗꯥꯡ ꯂꯩꯗꯧ ꯃꯥꯟꯗꯦ ꯉꯁꯤꯁꯨ ꯑꯗꯨꯝ ꯍꯥꯏꯇꯥꯔꯦ꯫ ꯑꯗꯨꯒ ꯅꯨꯡꯊꯤꯜꯒꯤ ꯁꯦꯁꯟ, ꯅꯨꯡꯊꯤꯜꯒꯤ ꯂꯤꯂꯥ ꯍꯥꯏꯇꯥꯔꯦ, ꯑꯗꯨ ꯅꯣꯡ ꯆꯨꯕꯅ ꯃꯔꯝ ꯑꯣꯏꯔꯒ ꯂꯩꯇꯕ ꯉꯁꯤꯁꯦ ꯅꯨꯡꯊꯤꯜꯒꯤ ꯑꯣꯏꯅ꯫ ꯑꯗꯩ ꯄꯨꯡ 4 ꯐꯥꯎꯕꯗꯤ ꯂꯩꯖꯔꯒ, 4ꯗꯒꯤꯗꯤ ꯑꯃꯨꯛ ꯋꯥꯕꯒꯥꯏꯗ ꯍꯥꯏꯇꯥꯔꯦ, ꯍꯤꯔꯥꯟꯃꯩ, ꯑꯗꯨꯒ ꯑꯔꯣꯡ ꯅꯣꯡꯃꯥꯏꯈꯣꯡ ꯍꯥꯏꯔꯤꯕ ꯂꯝ ꯑꯅꯤꯁꯤꯗ ꯆꯠꯆꯒꯅꯤ꯫ ꯑꯗꯨ ꯉꯔꯥꯡ ꯂꯥꯛꯄꯤꯔꯝꯃꯦ, ꯐꯛ ꯄꯤꯕꯤꯔꯝꯃꯦ, ꯑꯗꯨꯒ ꯌꯥꯝ ꯅꯨꯡꯉꯥꯏꯖꯩ꯫ ꯀꯧꯅꯥꯒꯤ ꯐꯛ ꯑꯃ ꯄꯤꯕꯁꯦ, ꯀꯧꯅꯥꯒꯤꯁꯤꯗꯤ ꯑꯩꯈꯣꯏꯒꯤ ꯄꯣꯠꯊꯣꯛꯅꯤ ꯍꯥꯏꯇꯥꯔꯦ꯫ ꯑꯗꯨꯒꯤ ꯃꯊꯛꯇ ꯈꯥꯉꯕꯣꯛꯇ ꯃꯔꯨꯑꯣꯏꯕ ꯁꯤꯟꯐꯝ ꯄ꯭ꯔꯖꯥ ꯃꯤꯌꯥꯝꯅ, ꯀꯔꯤ ꯍꯥꯏꯇꯥꯔꯦ, ꯌꯥꯝꯅ ꯇꯧꯔꯤ꯫ ꯃꯅꯤꯄꯨꯔꯒꯤ ꯃꯄꯥꯟ ꯂꯝꯗ ꯌꯥꯝ ꯎꯠꯂꯤ꯫ ꯀꯧꯅꯥꯅ ꯁꯥꯕ ꯕꯦꯒ, ꯀꯧꯅꯥꯅ ꯁꯥꯕ ꯄꯣꯠꯂꯝ ꯀꯌꯥ ꯃꯔꯨꯝ ꯄꯨꯊꯣꯛꯏ ꯍꯥꯏꯇꯥꯔꯦ꯫ ꯑꯗꯨꯒ ꯑꯩꯈꯣꯏꯗꯁꯨ ꯐꯛ ꯑꯃ ꯄꯤꯕꯤꯔꯛꯄ ꯑꯗꯨꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯁꯥꯔ, ꯑꯗꯒꯤ ꯀꯩꯅꯣ, ꯂꯨꯄꯥ 500 ꯈꯛꯇ ꯑꯩꯈꯣꯏꯅ, ꯍꯥꯏꯗꯤ, ꯑꯅꯥ ꯑꯌꯦꯛꯀꯤ 200 ꯑꯃ, ꯑꯗꯒꯤ ꯗꯥꯏꯃꯟꯒꯤ 300, 500ꯁꯨ ꯊꯝꯖꯔꯝꯕꯅꯤ ꯁꯥꯔ꯫ ꯌꯥꯝ ꯅꯨꯡꯉꯥꯏꯖꯔꯦ꯫ ꯑꯩꯒꯤ ꯁ꯭ꯇꯥꯐꯁꯤꯡ ꯑꯌꯥꯝꯕ ꯎꯅꯖꯗ꯭ꯔꯤ꯫ ꯉꯁꯤꯒꯤ ꯉꯔꯥꯡ ꯅꯨꯃꯤꯗꯥꯡ ꯅꯨꯡꯊꯤꯟꯗ ꯂꯩꯕ ꯀꯥꯡꯕꯨꯒ ꯑꯩ ꯊꯦꯡꯅꯖꯗ꯭ꯔꯤ ꯍꯥꯏꯇꯥꯔꯦꯀꯣ꯫ ꯑꯗꯣ ꯁꯣꯏ ꯊꯥꯒꯠꯆꯔꯤ꯫ ꯍꯟꯅ ꯍꯟꯅ ꯃꯇꯦꯡꯁꯨ ꯄꯥꯡꯕꯤꯔꯝꯕ ꯑꯋꯥ ꯑꯅꯥꯒꯤꯗꯃꯛꯇꯁꯨ ꯍꯥꯏꯖꯕ ꯇꯥꯔꯦ꯫ ꯊꯥꯒꯠꯆꯔꯤ ꯊꯧꯔꯝꯁꯤꯗ ꯁꯔꯨꯛ ꯌꯥꯕꯤꯔꯛꯄꯁꯨ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯇꯥꯛꯄꯤꯌꯨ꯫ ꯁꯥꯔ, ꯇꯣꯛꯄ ꯆꯤꯡꯗꯒꯤ ꯏꯕꯦꯝꯆꯥꯅꯤ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯁꯥꯔ, ꯑꯩ ꯄꯨꯡꯒꯤ ꯋꯥꯐꯝ ꯑꯝꯇ ꯊꯝꯖꯔꯛꯀꯦ꯫ ꯑꯩꯈꯣꯏꯒꯤ ꯆꯦꯡ ꯌꯦꯜꯂꯛꯄꯁꯦ, ꯑꯁꯦ ꯑꯩꯒꯤ ꯏꯃꯨꯡꯗꯤ ꯑꯩ ꯃꯤ ꯇꯔꯦꯠ ꯂꯩꯖꯩ꯫ ꯑꯩꯅꯦ AY card ꯄꯥꯏꯖꯩꯌꯦꯕ꯫ ꯑꯗ ꯄꯩꯁꯥꯒꯤ ꯂꯥꯛꯄ ꯆꯦꯡꯁꯤꯅ ꯑꯩꯈꯣꯏꯒꯤ AYꯒꯤ ꯀꯥꯔꯗꯁꯤ ꯑꯣꯏꯅ ꯄꯤꯔꯕ꯫ ꯐ꯭ꯔꯤꯒꯤꯁꯤꯅ ꯑꯩ ꯏꯆꯥ ꯑꯍꯨꯝ ꯏꯝꯐꯥꯜꯗ ꯂꯩꯖꯩ꯫ ꯑꯁꯤ ꯆꯦꯡ ꯊꯨꯡꯕꯤꯗ꯭ꯔꯦ, ꯑꯩꯈꯣꯏ ꯃꯤ ꯃꯔꯤꯈꯛ ꯊꯨꯡꯉꯦ꯫ ꯀꯥꯔꯗꯇ ꯌꯥꯎꯕꯅꯦꯌꯦ, AYꯒꯤꯗꯤ ꯑꯄꯨꯟꯕꯅꯦꯕ, ꯃꯤ ꯑꯃꯈꯛ ꯂꯩꯒꯦꯔꯥ ꯑꯅꯤꯈꯛ ꯂꯩꯒꯦꯔꯥ ꯄꯤꯐꯝ ꯊꯣꯛꯄꯗꯣ ꯄꯤꯕꯤꯌꯨ ꯍꯥꯏꯕꯁꯤꯗꯅꯦ ꯃꯣꯏꯅ ꯄꯤꯕꯤꯗ꯭ꯔꯦ, ꯃꯤ ꯃꯔꯤꯈꯛ ꯄꯤꯌꯦꯕ꯫ ꯑꯗꯨꯕꯨ ꯀꯥꯔꯗ ꯑꯅꯤ ꯊꯣꯛꯄ ꯖꯥꯠꯂꯕ? ꯑꯗꯨ ꯃꯣꯏꯅ ꯎꯐꯝ ꯊꯣꯛꯇꯦꯗ꯫ ꯊꯕꯛ ꯁꯨꯕ ꯆꯠꯀꯦ ꯆꯠꯁꯅꯨ, ꯑꯗꯨꯒ ꯊꯕꯛ ꯁꯨꯕ ꯅꯠꯇꯦ, ꯁꯥꯔ, ꯅꯠꯇꯦ, ꯑꯩꯒꯤ ꯋꯥꯁꯦ ꯇꯥꯕꯤꯌꯣ ꯑꯃꯨꯛꯇꯪ꯫ ꯊꯕꯛ ꯁꯨꯕ ꯆꯠꯄꯗꯁꯨ ꯄꯤꯗꯦ ꯍꯥꯏꯕ ꯌꯥꯎꯈ꯭ꯔꯦꯕ꯫ ꯀꯣ, ꯃꯃꯥꯡꯉꯩꯗ ꯊꯥꯡꯒꯗ ꯃꯃꯥꯒ ꯃꯄꯥꯒꯗꯨ ꯄꯥꯠꯇ ꯑꯩꯈꯣꯏꯒꯤ ꯌꯨꯝ ꯁꯥꯔꯒ ꯉꯥ ꯐꯥꯕꯒꯤ ꯂꯩꯕ, ꯃꯆꯥ ꯅꯨꯄꯥ ꯑꯃꯒ ꯅꯨꯄꯤ ꯑꯃꯒꯅ ꯌꯨꯝꯗ ꯂꯩꯕ, ꯅꯣꯏꯒꯤ ꯏꯃꯥꯒ ꯄꯥꯕꯨꯡꯒꯗꯤ ꯑꯥꯗꯩ ꯊꯕꯛ ꯁꯨꯕ ꯆꯠꯈꯤ ꯍꯥꯏꯗꯅ ꯃꯣꯏꯗꯨ ꯆꯦꯡ ꯄꯤꯗꯦꯅ ꯀꯝꯄ꯭ꯂꯦꯟ ꯇꯧꯔꯛꯈꯤ ꯗꯥꯏꯃꯟꯗ꯫ ꯃꯌꯥꯝꯁꯨ ꯇꯥꯕꯤꯔꯝꯒꯅꯤ꯫ ꯑꯗꯣ ꯑꯔꯣꯡ ꯅꯣꯡꯃꯥꯏꯈꯣꯡꯂꯣꯝꯗꯒꯤ ꯑꯃꯁꯨ ꯐꯣꯟ ꯇꯧꯔꯛꯈꯤ꯫ ꯀꯔꯝꯍꯥꯏꯅ ꯃꯥꯒꯤ ꯅꯨꯄꯥꯗꯨ ꯊꯕꯛ ꯁꯨꯕ ꯆꯠꯄꯅꯤ, ꯃꯥꯗꯤ ꯏꯝꯐꯥꯜꯗ ꯂꯩꯕꯅꯤ, ꯊꯕꯛ ꯃꯤꯒꯤꯗ ꯌꯨꯝ ꯁꯥꯕ ꯌꯥꯎꯕꯅꯤ꯫ ꯅꯣꯏ ꯅꯨꯄꯥꯗꯤ ꯊꯕꯛ ꯁꯨꯕ ꯆꯠꯈꯤ, ꯌꯨꯝꯗ ꯂꯩꯇꯕꯅꯤꯅ ꯃꯥꯏ ꯆꯦꯡꯗꯤ ꯐꯪꯉꯔꯣꯏꯀꯣ ꯍꯥꯏꯔ ꯄꯤꯗꯦ ꯍꯥꯏꯕ ꯄꯥꯎ ꯇꯝꯃꯛꯈꯤ ꯍꯥꯏꯖꯔꯤꯕ, ꯑꯩꯅ ꯍꯥꯏꯖꯔꯤꯕꯗꯤ꯫ ꯑꯗꯨꯅ ꯑꯗꯣꯝꯒꯤ ꯏꯃꯨꯡꯗ ꯃꯄꯥꯟꯗ ꯂꯩꯒꯦ ꯂꯩꯌꯨ, ꯂꯩꯔꯣꯏ ꯇꯣꯛꯎ, ꯑꯗꯣꯝꯒꯤ ꯏꯃꯨꯡꯒꯤ ꯀꯥꯔꯗꯇ ꯌꯥꯎꯔꯤꯗꯣ ꯑꯗꯨꯝ ꯂꯣꯏꯅ ꯐꯪꯐꯝ ꯊꯣꯛꯏ, ꯃꯗꯨꯗꯤ ꯅꯤꯌꯣꯝꯅꯤ, ꯐꯪꯐꯝ ꯊꯣꯛꯏ ꯍꯥꯏꯖꯔꯤꯕꯀꯣ꯫ ꯃꯈꯥ ꯍꯥꯏꯕꯤꯌꯨ, ꯀꯔꯤ ꯍꯥꯏꯕꯤꯅꯤꯡꯉꯤ? ꯑꯗꯨ ꯃꯣꯏꯅ ꯇꯧꯔꯤꯕ ꯅꯤꯌꯣꯝꯁꯦ ꯌꯥꯅꯤꯡꯗꯕꯁꯤꯗꯅ ꯃꯔꯤ ꯂꯩꯅꯕꯁꯤꯡꯅ ꯈꯤꯇꯪ ꯌꯦꯡꯁꯤꯟꯕꯤꯌꯣꯅ ꯍꯥꯏꯖꯅꯤꯡꯕ꯫ ꯍꯣꯏ, ꯍꯣꯏ꯫ ꯊꯥꯒꯠꯆꯔꯤ꯫ ꯀꯔꯤ ꯍꯥꯏꯒꯗꯕꯅꯣ ꯑꯗꯨ ꯃꯔꯤ ꯂꯩꯅꯕꯁꯤꯡꯅ ꯇꯥꯕꯤꯕ ꯑꯣꯏꯔꯁꯅꯨ꯫ ꯁꯤꯒꯨꯝꯕꯁꯤꯗ ꯍꯥꯏꯇꯥꯔꯦ, ꯆꯦꯡꯒꯤ ꯋꯥꯊꯣꯛꯁꯦ ꯍꯦꯛꯇ ꯂꯥꯛꯏ꯫ ꯃꯔꯨꯑꯣꯏꯅ ꯈꯨꯡꯒꯪ, ꯑꯩꯈꯣꯏꯒꯤꯗꯤ ꯂꯝꯗꯝꯁꯤ ꯈꯨꯡꯒꯪꯅ ꯍꯦꯟꯅ ꯄꯥꯛ ꯆꯥꯎꯕꯅꯤꯅ ꯑꯋꯥꯕ ꯑꯅꯥꯕꯅ ꯍꯦꯟꯅ ꯌꯥꯝꯃꯤ꯫ ꯑꯗꯨꯅ ꯆꯦꯡꯒꯤ ꯋꯥꯊꯣꯛꯇ ꯇꯥꯕꯤꯅꯤꯡꯗꯕꯁꯨ ꯑꯗꯨꯝ ꯂꯩꯔꯝꯒꯅꯤ ꯃꯌꯥꯝ꯫ ꯑꯗꯨꯒ ꯋꯥꯀꯠꯇꯤ ꯇꯥꯗꯕ ꯌꯥꯔꯣꯏ, ꯊꯧꯗꯣꯛꯁꯤ ꯊꯣꯛꯂꯤꯕꯅꯤꯅ꯫ ꯇꯥꯕꯤꯕ ꯑꯣꯏꯁꯅꯨ ꯃꯔꯤ ꯂꯩꯅꯕꯁꯤꯡꯅ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯁꯤꯒꯤꯗꯃꯛ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯜꯂꯣ꯫ ꯍꯜꯂꯣ, ꯇꯥꯃꯣ꯫ ꯒꯣꯕꯤꯟ ꯈ꯭ꯋꯥꯏꯔꯥꯛꯄꯝ, ꯍꯥꯏꯕꯤꯌꯨ, ꯀꯔꯤ ꯍꯥꯏꯕꯤꯅꯤꯡꯕꯅꯣ, ꯀꯔꯤ ꯋꯥꯐꯝ ꯍꯥꯏꯕꯤꯅꯤꯡꯉꯤ? ꯇꯥꯃꯣ, ꯑꯩ ꯐꯣꯟ ꯇꯧꯖꯔꯛꯏꯁꯦ ꯊꯥꯡꯒꯒꯤ ꯒꯣꯕꯤꯟ ꯈ꯭ꯋꯥꯏꯔꯥꯛꯄꯝꯅꯤ, ꯇꯥꯃꯣ꯫ ꯉꯁꯤꯁꯦ ꯑꯃꯨꯛ ꯌꯥꯝ ꯅꯨꯡꯉꯥꯏꯖꯩ, ꯉꯁꯤ ꯇꯥꯃꯣꯒ ꯑꯃꯨꯛ ꯊꯦꯡꯅꯖꯕ꯫ ꯉꯁꯤꯁꯦ ꯋꯥꯐꯝ ꯑꯃꯈꯛꯇꯪ ꯊꯝꯖꯒꯦ ꯇꯧꯕ꯫ ꯍꯥꯏꯕꯤꯌꯨ, ꯍꯥꯏꯕꯤꯌꯨ꯫ ꯀꯔꯤ ꯋꯥꯐꯝ ꯍꯥꯏꯕꯤꯅꯤꯡꯕ? ꯇꯥꯃꯣ, ꯑꯩꯅ ꯊꯝꯖꯅꯤꯡꯉꯤꯁꯦ, ꯑꯩꯈꯣꯏꯒꯤ ꯃꯅꯤꯄꯨꯔꯁꯦ ꯌꯥꯝ ꯁꯦꯡꯅ ꯍꯥꯏꯔꯀꯥꯟꯗ ꯑꯩꯈꯣꯏꯒꯤ ꯁꯥꯟꯅ ꯈꯣꯠꯅꯕꯒ ꯖꯒꯣꯏ ꯏꯁꯩꯒ ꯀꯩꯅꯣꯅ ꯁꯛ ꯇꯥꯛꯄ ꯂꯝꯗꯝꯅꯤ ꯍꯥꯏꯖꯔꯤꯕ꯫ ꯑꯗꯨ ꯅꯅꯥꯎ ꯊꯝꯖꯅꯤꯡꯉꯤꯁꯤꯅ, ꯑꯩꯈꯣꯏꯒꯤ ꯉꯁꯤ ꯐꯥꯎꯕꯗ 1972ꯗꯒꯤ ꯍꯧꯔꯒꯅ ꯉꯁꯤ ꯐꯥꯎꯕꯁꯦ ꯑꯩꯈꯣꯏꯒꯤ ꯃꯅꯤꯄꯨꯔꯤ ꯐꯤꯂꯝꯁꯤꯡꯁꯦ ꯑꯩꯈꯣꯏ ꯂꯦꯞꯇꯅ ꯄꯨꯊꯣꯛꯑꯒ ꯑꯩꯈꯣꯏ ꯌꯦꯡꯅꯔꯤꯕ꯫ ꯑꯗꯨꯗ ꯑꯩꯅ ꯍꯥꯏꯖꯅꯤꯡꯕꯁꯤ, ꯍꯧꯖꯤꯛꯀꯤ ꯇꯣꯉꯥꯟ ꯇꯣꯉꯥꯟꯕ ꯆꯥꯎꯈꯠꯂꯛꯄꯒꯤ ꯃꯇꯨꯡ ꯏꯟꯅ ꯏꯂꯦꯛꯇ꯭ꯔꯣꯅꯤꯛꯁꯀꯤ ꯄꯣꯠ ꯆꯩ ꯃꯌꯥꯝꯁꯤ ꯂꯣꯏꯅ ꯄꯨꯊꯣꯔꯛꯇꯅ ꯍꯧꯖꯤꯛꯇꯤ ꯍꯣꯜꯗ ꯐꯤꯂꯝ ꯌꯦꯡꯕꯒꯤ ꯆꯥꯡꯁꯤ ꯌꯥꯝ ꯍꯟꯊꯔꯦꯕ꯫ ꯑꯗꯨꯗꯨꯅ ꯅꯅꯥꯎꯅ ꯊꯝꯖꯅꯤꯡꯉꯤꯁꯤꯅ, ꯑꯩꯈꯣꯏꯒꯤ ꯄꯥꯟꯕꯤꯔꯤꯕ ꯂꯩꯉꯥꯛꯁꯤꯅ ꯑꯩꯈꯣꯏꯒꯤ ꯌꯥꯔꯒꯗꯤ ꯍꯣꯜꯁꯤꯡꯁꯤ ꯈꯖꯤꯛꯇꯪ ꯃꯁꯤꯡ ꯍꯦꯟꯒꯠꯄꯤꯔꯒ, ꯑꯩꯈꯣꯏꯒꯤ ꯐꯤꯂꯝꯒꯤ ꯄꯣꯂꯤꯁꯤꯁꯦ ꯑꯩꯈꯣꯏꯒꯤ ꯃꯃꯥꯡꯗ ꯑꯩꯈꯣꯏꯒꯤ ꯐꯤꯂꯝꯒꯤ ꯄꯣꯂꯤꯁꯤ ꯁꯦꯝꯕ ꯍꯧꯔꯦ, ꯑꯗꯨꯒ ꯂꯣꯏꯔꯅꯤꯒ ꯍꯥꯏꯕꯒꯤ ꯑꯗꯨꯒꯨꯝꯕ ꯄꯣꯠꯁꯛ ꯑꯃ ꯑꯗꯨꯝ ꯂꯧꯈꯠꯄꯤꯈꯤꯕ꯫ ꯑꯗꯨ ꯑꯩꯅ ꯍꯥꯏꯖꯅꯤꯡꯕꯅ, ꯑꯁꯤꯒꯨꯝꯕ ꯍꯣꯜꯁꯤꯡ ꯑꯁꯤ ꯈꯔ ꯃꯁꯤꯡꯁꯦ ꯍꯦꯟꯒꯠꯄꯤꯔꯒ, ꯏꯔꯝꯗꯝꯁꯤꯒꯤ ꯄꯤꯛꯂꯕꯁꯨ ꯑꯩꯈꯣꯏꯅ ꯄꯨꯊꯣꯛꯆꯔꯤꯕ ꯐꯤꯂꯝꯁꯤꯡ ꯑꯁꯤ ꯃꯤꯌꯥꯝꯗ ꯌꯦꯡꯍꯜꯂꯒ, ꯑꯗꯨꯒ ꯐꯤꯂꯝꯁꯤꯁꯨ ꯑꯩꯈꯣꯏꯒꯤ ꯁꯣꯁꯥꯏꯇꯤꯁꯤꯒꯤ ꯑꯆꯧꯕ ꯃꯤꯡꯁꯦꯜ ꯑꯃꯁꯨ ꯑꯣꯏꯔꯤꯕꯅꯤꯅ, ꯑꯗꯨ ꯌꯥꯔꯒꯗꯤ ꯐꯤꯂꯝꯁꯤꯡ ꯑꯁꯤ ꯈꯖꯤꯛꯇꯪ ꯆꯥꯎꯈꯠꯅꯅꯕ ꯍꯥꯏꯇꯥꯔꯦ, ꯃꯅꯤꯄꯨꯔ ꯁꯔꯀꯥꯔꯅ ꯇꯧꯕ ꯌꯥꯕꯁꯤ ꯀꯔꯤ ꯀꯔꯤ ꯂꯩꯒꯦ ꯍꯥꯏꯕꯁꯤ ꯈꯤꯇꯪ ꯃꯤꯠꯌꯦꯡ ꯆꯪꯕꯤꯕ ꯇꯉꯥꯏ ꯐꯗ꯭ꯔꯕꯅ ꯈꯜꯂꯤ꯫ ꯆꯪꯗꯦ ꯍꯥꯏꯕꯗꯤ ꯅꯠꯇꯦ, ꯆꯪꯗꯤ ꯆꯪꯉꯤ, ꯑꯗꯨꯕꯨ ꯑꯁꯤꯗꯒꯤ ꯍꯦꯟꯅ ꯈꯖꯤꯛꯇꯪ ꯆꯪꯍꯟꯕꯤꯔꯒ ꯑꯩꯈꯣꯏꯒꯤ ꯍꯣꯜꯗ ꯐꯤꯂꯝ ꯌꯦꯡꯕꯒꯤ ꯍꯩꯅꯕꯤꯁꯤ ꯍꯥꯏꯗꯤ ꯊꯝꯕꯒꯤ ꯇꯉꯥꯏ ꯐꯗꯕꯗꯨ ꯂꯩꯌꯦꯅ ꯈꯜꯂꯤ꯫ ꯑꯗꯨꯒ ꯑꯇꯣꯞꯄ ꯑꯔꯣꯏꯕꯗ ꯊꯝꯖꯅꯤꯡꯉꯤꯁꯤꯅ, ꯑꯩꯈꯣꯏꯒꯤ ꯀꯂꯥ ꯇꯧꯖꯔꯤꯕ ꯑꯥꯔꯇꯤꯁꯁꯤꯡ ꯑꯁꯤ ꯁꯨꯃꯥꯡ ꯂꯤꯂꯥꯒꯤꯕꯨ ꯑꯣꯏꯔꯁꯨ, ꯏꯁꯩꯒꯤꯕꯨ ꯑꯣꯏꯔꯁꯨ, ꯐꯤꯂꯝꯒꯤꯕꯨ ꯑꯣꯏꯔꯁꯨ, ꯂꯩꯔꯤꯕꯁꯤꯡ ꯑꯁꯤꯗ ꯑꯩꯈꯣꯏꯒꯤ ꯁꯔꯀꯥꯔꯅ ꯈꯔ ꯈꯔ ꯃꯈꯣꯏꯒꯤ ꯃꯇꯦꯡ ꯃꯇꯦꯡ ꯑꯣꯏꯖꯅꯕ ꯍꯥꯏꯇꯥꯔꯦ꯫ ꯑꯁꯤ ꯐꯤꯂꯝꯗꯨꯗ ꯂꯤꯂꯥꯗꯨꯗ ꯆꯠꯂꯒ ꯃꯥꯒꯤ ꯑꯥꯔꯇꯤꯁꯁꯤꯡ ꯑꯗꯨꯒꯤ ꯏꯃꯨꯡ ꯄꯨꯖꯔꯤꯅꯤ, ꯃꯥꯒꯤ ꯅꯨꯄꯤ ꯑꯉꯥꯡꯒꯤꯕꯨ ꯑꯣꯏꯔꯁꯨ, ꯂꯥꯏꯔꯤꯛ ꯂꯥꯏꯁꯨ ꯇꯝꯕꯒꯤꯕꯨ ꯑꯣꯏꯔꯁꯨ, ꯆꯥꯕ ꯊꯛꯄꯒꯤ ꯑꯣꯏꯔꯁꯨ ꯂꯣꯏꯅ ꯄꯨꯔꯤꯕꯅꯤꯅ, ꯃꯈꯣꯏꯒꯤꯁꯨ ꯄꯣꯂꯤꯁꯤ ꯑꯃꯇꯪ ꯁꯦꯝꯕꯤꯔꯒ ꯑꯩꯈꯣꯏꯒꯤ ꯂꯝꯗꯝꯁꯤꯒꯤ ꯑꯥꯔꯇꯤꯁꯁꯤꯡꯁꯤ ꯄꯨꯛꯅꯤꯡ ꯊꯧꯒꯠꯄꯤꯕ ꯑꯣꯏꯅ ꯊꯧꯔꯥꯡ ꯑꯃꯇꯪ ꯁꯤꯟꯕꯤꯌꯨ ꯍꯥꯏꯕ ꯋꯥꯐꯝꯁꯤꯒ ꯍꯥꯏꯖꯒꯦ꯫ ꯑꯗꯨꯒ ꯑꯃꯅ, ꯑꯩꯈꯣꯏꯒꯤ ꯍꯥꯏꯔꯤꯕ ꯐꯤꯂꯝ ꯑꯥꯔꯇꯤꯁꯁꯤꯡꯕꯨ ꯑꯣꯏꯔꯁꯨ, ꯂꯤꯂꯥꯒꯤꯕꯨ ꯑꯣꯏꯔꯁꯨ, ꯖꯒꯣꯏꯒꯤꯕꯨ ꯑꯣꯏꯔꯁꯨ, ꯑꯩꯈꯣꯏ ꯏꯔꯝꯗꯝꯁꯤꯗ ꯂꯩꯔꯤꯕ ꯑꯥꯔꯇꯤꯁꯁꯤꯡꯁꯦ ꯑꯌꯥꯝꯕꯅ ꯂꯥꯏꯔꯕ ꯏꯃꯨꯡꯗ ꯂꯣꯏꯅ ꯄꯣꯛꯄ ꯉꯥꯛꯇ ꯇꯧꯕ꯫ ꯑꯗꯨꯅ ꯉꯁꯤꯒꯤ ꯃꯈꯣꯏꯒꯤꯁꯨ ꯈꯨꯗꯣꯡ ꯆꯥꯅꯅꯕ ꯈꯖꯤꯛꯇꯪ ꯂꯩꯉꯥꯛꯅ ꯁꯤꯟꯕꯤꯌꯨ ꯍꯥꯏꯕ ꯋꯥꯐꯝꯁꯤ ꯈꯛꯇꯪ ꯉꯁꯤ ꯄꯨꯛꯅꯤꯡꯒꯤ ꯋꯥꯔꯣꯜ ꯑꯣꯏꯅ ꯅꯅꯥꯎꯒꯤ ꯊꯝꯖꯒꯦ ꯇꯧꯕꯅꯤ꯫ ꯒꯣꯕꯤꯟ, ꯊꯥꯒꯠꯆꯔꯤ ꯍꯥꯏꯕꯤꯔꯤꯕ ꯋꯥꯐꯝꯗꯨ꯫ ꯌꯥꯝ ꯂꯨꯕ ꯋꯥꯐꯝꯁꯤꯡꯅꯤ ꯍꯥꯏꯇꯥꯔꯦ꯫ ꯐꯤꯂꯝ ꯆꯥꯎꯈꯠꯍꯟꯕ ꯍꯥꯏꯕꯁꯤ, ꯒꯣꯕꯤꯟ, ꯃꯥꯔꯀꯦꯠ ꯌꯥꯝꯅ ꯇꯉꯥꯏ ꯐꯗꯅ ꯃꯥꯔꯀꯦꯠꯁꯦ ꯍꯥꯏꯇꯥꯔꯦ꯫ ꯍꯧꯖꯤꯛ ꯕꯣꯂꯤꯋꯨꯗꯀꯤ ꯄꯨꯊꯣꯛꯂꯤꯕ ꯐꯤꯂꯝ ꯃꯌꯥꯝꯁꯤꯒ ꯁꯥꯎꯠ ꯂꯣꯝꯗꯒꯤ ꯄꯨꯊꯣꯔꯛꯂꯤꯕ ꯐꯤꯂꯝ ꯃꯌꯥꯝꯁꯤꯒ ꯁꯥꯎꯠꯀꯤ ꯐꯤꯂꯝꯅ ꯃꯥꯔꯀꯦꯇꯤꯡꯗ ꯍꯟꯗꯛ ꯌꯥꯝ ꯍꯦꯟꯖꯜꯂꯦ꯫ ꯃꯌꯥꯝ ꯑꯗꯨꯝ ꯍꯟꯗꯛ ꯈꯪꯕꯤꯔꯝꯃꯅꯤ, RR, triple R ꯍꯥꯏꯇꯥꯔꯦ꯫ ꯑꯗꯨꯒ ꯇꯣꯉꯥꯟ ꯇꯣꯉꯥꯟꯕ ꯑꯩꯈꯣꯏꯒꯤ ꯐꯤꯂꯝ ꯈꯔꯗ ꯁꯦ ꯄꯨꯁꯄꯥ ꯍꯥꯏꯅꯔꯤꯕꯁꯦ, ꯑꯩꯈꯣꯏꯒꯤ ꯕꯣꯂꯤꯋꯨꯗꯀꯤ ꯍꯥꯟꯅ ꯂꯩꯔꯝꯃꯤꯁꯤꯡꯁꯤ, KGPꯒ ꯍꯥꯏꯕꯗꯣ ꯂꯣꯏꯅ ꯀꯥꯏꯔꯦꯕ, ꯃꯈꯣꯏ ꯂꯣꯏꯅ ꯑꯌꯥꯝꯕ ꯊꯨꯒꯥꯏꯁꯜꯂꯦꯕ꯫ ꯃꯁꯤ ꯀꯔꯤꯒꯤꯅꯣ ꯍꯥꯏꯀꯥꯟꯗ ꯃꯐꯝ ꯑꯗꯨꯒꯤ ꯐꯤꯂꯝꯒꯤ ꯇꯦꯛꯅꯤꯀꯦꯜ ꯑꯣꯏꯕ, ꯌꯥꯝꯅ ꯈꯨꯠꯁꯦ ꯌꯥꯝꯅ ꯐꯖꯕ, ꯍꯦꯟꯅ ꯁꯦꯟ ꯊꯥꯗꯕ ꯍꯦꯜꯂꯛꯄ꯫ ꯀ꯭ꯔꯣꯔ 400 ꯊꯥꯗꯩ ꯍꯥꯏ ꯐꯤꯂꯝ ꯑꯃꯗꯕꯨ꯫ ꯃꯅꯤꯄꯨꯔꯗꯗꯤ ꯂꯨꯄꯥ ꯂꯥꯈ 4ꯅ ꯐꯤꯂꯝ ꯑꯃ ꯅꯝꯕꯅꯤ, ꯑꯗꯨꯒ ꯃꯥꯔꯀꯦꯠ ꯌꯥꯝꯅ ꯄꯤꯛꯏ꯫ ꯑꯗꯨꯕꯨ ꯃꯅꯤꯄꯨꯔꯒꯤꯁꯨ ꯇꯧꯕ ꯌꯥꯔꯣꯏ ꯍꯥꯏꯅꯤꯡꯉꯥꯏꯗꯤ ꯂꯩꯇꯦ, ꯒꯣꯕꯤꯟ꯫ ꯑꯍꯥꯟꯕꯗ ꯃꯥꯔꯀꯦꯠꯁꯤ ꯐꯖꯍꯟꯕꯗ ꯅꯠꯇꯅ ꯍꯣꯜꯁꯤꯡꯁꯦ ꯍꯥꯏꯇꯥꯔꯦ, ꯃꯁꯤ ꯌꯥꯝꯅ ꯁꯦꯝꯕꯒꯤ ꯇꯉꯥꯏꯐꯗꯕ ꯂꯩꯔꯤ꯫ ꯑꯩꯈꯣꯏꯒꯤ ꯃꯅꯤꯄꯨꯔꯗ ꯂꯩꯔꯤꯕ ꯍꯣꯜꯁꯤꯡꯁꯤꯗꯤ, ꯁꯝꯅ ꯍꯥꯏꯔꯕꯗ, ꯒꯨꯋꯥꯍꯥꯇꯤꯗ ꯂꯩꯕ ꯑꯞꯁꯔꯥꯒꯤ ꯍꯣꯜꯒꯨꯝꯕ ꯌꯧꯕ ꯑꯝꯇꯁꯨ ꯌꯥꯎꯕ ꯅꯠꯇ꯭ꯔꯤ꯫ ꯑꯗꯨꯅ ꯌꯥꯝ ꯀꯟꯅ ꯁꯦꯝꯒꯠꯄ ꯁꯥꯒꯠꯄ, ꯐꯦꯃꯤꯂꯤ ꯄꯨꯂꯞ ꯆꯠꯂꯒ ꯌꯦꯡꯕ ꯌꯥꯕ, ꯁꯣꯞꯄꯤꯡ ꯃꯣꯜ ꯂꯩꯕ, ꯁ꯭ꯋꯤꯃꯤꯡ ꯂꯩꯕ, ꯆꯥꯐꯝ ꯊꯛꯐꯝ, ꯄꯣꯠ ꯆꯩ ꯂꯩꯕ ꯌꯥꯕ, ꯃꯜꯇꯤ ꯀꯩꯅꯣ ꯑꯣꯏꯕ ꯍꯥꯏꯇꯥꯔꯦ, ꯁꯤꯒꯨꯝꯕꯁꯤ ꯂꯩꯔꯕ, ꯒꯣꯕꯤꯟ, ꯍꯣꯜ ꯈꯔ ꯑꯗꯨꯝ ꯆꯥꯎꯈꯠꯂꯛꯀꯅꯤ꯫ ꯍꯥꯟꯅꯒꯤ ꯎꯄꯥꯛ ꯊꯥꯔꯒ ꯐꯝꯕ ꯁꯤꯅꯦꯃꯥ ꯍꯣꯜꯗ ꯐꯝꯃꯤꯉꯩꯗ ꯀꯔꯤ ꯍꯥꯏꯇꯥꯔꯦ, ꯃꯈꯥꯒꯥꯏꯗꯣ ꯁꯨꯝ ꯏꯃꯣꯠ ꯃꯣꯠꯄ ꯍꯣꯜꯒꯥꯁꯨ ꯌꯥꯎꯏ, ꯂꯣꯏꯅꯃꯛꯇꯤ ꯅꯠꯇꯦꯀꯣ, ꯃꯥꯒ ꯆꯤꯛꯁꯤꯜꯂꯛꯄꯒ ꯌꯥꯎꯕ, ꯍꯨꯃꯥꯡꯒ ꯏꯁꯧ ꯁꯧꯕ, ꯑꯗꯒꯤ ꯇꯣꯏꯂꯦꯠ ꯃꯅꯝ, ꯑꯗꯩ ꯀꯔꯤ ꯀꯔꯥ ꯁꯨꯝ ꯃꯗꯨꯒꯤ ꯃꯇꯝꯗꯣ ꯑꯣꯏꯗ꯭ꯔꯦꯕ꯫ ꯍꯧꯖꯤꯛꯇꯤ ꯈꯔ ꯀꯔꯤ ꯍꯥꯏꯇꯥꯔꯦ, ꯈꯔ ꯌꯥꯝꯅ ꯐꯤꯕꯝ ꯑꯃ ꯁꯦꯝ ꯁꯥꯕ ꯑꯃ ꯆꯪꯉꯦ꯫ ꯑꯗꯨ ꯃꯗꯨ ꯁꯦꯝꯃꯛꯇ꯭ꯔꯤꯁꯨ ꯀꯔꯤꯒꯤꯅꯣ ꯍꯥꯏ ꯀꯥꯟꯗ, ꯃꯁꯤ ꯁꯦꯝꯗꯕꯅꯦꯅ ꯂꯧꯕꯁꯨ ꯌꯥꯔꯤꯁꯦ ꯃꯥꯔꯀꯦꯠꯇꯨꯅꯅꯤ ꯍꯥꯏꯇꯥꯔꯦ꯫ ꯃꯥꯔꯀꯦꯠꯇ ꯁꯦꯜ ꯂꯥꯛꯑꯣꯏꯗꯧꯔꯗꯤ ꯁꯦꯟ ꯊꯥꯗꯕ ꯇꯜꯂꯛꯄꯅꯤ꯫ ꯑꯗꯨꯕꯨ ꯃꯁꯦ ꯂꯩꯔꯛꯄꯗꯤ ꯆꯨꯝꯃꯤ, ꯒꯣꯕꯤꯟ, ꯃꯔꯝꯗꯤ ꯃꯁꯤ ꯁꯤꯊꯔꯛꯏꯁꯦ ꯃꯅꯤꯄꯨꯔ ꯀꯔꯤꯒꯤ ꯁꯤꯊꯔꯛꯏꯗꯣ? ꯃꯥꯔꯀꯦꯇꯤꯡ ꯄꯤꯛꯄ, ꯑꯗꯣ ꯍꯧꯖꯤꯛꯁꯦ ꯐꯤꯂꯝ ꯌꯦꯡꯕꯒꯤ ꯆꯠꯅꯕꯤ ꯂꯩꯇ꯭ꯔꯦꯕ꯫ ꯀꯔꯤꯅꯣ ꯍꯥꯏ ꯀꯥꯟꯗ, ꯑꯦꯟꯇꯔꯇꯦꯟꯃꯦꯟꯁꯦ ꯈꯨꯕꯤꯗ ꯂꯣꯏ ꯂꯩꯔꯛꯄ, ꯃꯣꯕꯥꯏꯜꯗ ꯐꯤꯂꯝ ꯂꯣꯏ ꯌꯦꯡꯁꯜꯂꯛꯄ꯫ ꯍꯥꯟꯅꯗꯤ ꯐꯤꯂꯝ ꯑꯃ ꯔꯤꯂꯤꯁ ꯇꯧꯀꯥꯟꯗ ꯀꯩꯗꯧꯒꯦꯕꯨ, ꯍꯣꯜꯗ ꯆꯠꯂꯒ ꯌꯦꯡꯅꯔꯝꯃꯤꯕ, ꯑꯗꯒꯤ ꯏꯃꯨꯡ ꯃꯅꯨꯡ ꯆꯠꯂꯒ ꯌꯥꯆꯪꯉꯛꯄꯗ ꯅꯠꯇ꯭ꯔꯒ ꯀ꯭ꯔꯤꯛ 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 ꯏꯟꯅꯕꯤꯁꯤ ꯇꯧꯔꯝꯃꯤ꯫ ꯍꯧꯖꯤꯛꯇꯤ ꯐꯤꯂꯝ ꯌꯦꯡꯅꯗ꯭ꯔꯦ ꯍꯥꯏꯇꯥꯔꯦ꯫ ꯑꯩ ꯏꯁꯥꯃꯛ ꯍꯣꯜꯗ ꯁꯤꯅꯦꯃꯥ ꯌꯦꯡꯗꯕ ꯆꯍꯤ 20ꯃꯨꯛ ꯐꯥꯗꯧꯔꯦꯕ꯫ ꯑꯗꯣ ꯑꯩꯉꯣꯟꯗ ꯍꯦꯟꯅ 10ꯃꯨꯛ ꯐꯥꯕꯁꯨ ꯌꯥꯎꯔꯝꯃꯅꯤ꯫ ꯑꯗꯨꯒ ꯁꯝꯅ ꯍꯥꯏꯖꯔꯕꯗ, ꯒꯣꯕꯤꯟ, ꯄꯨꯝꯅꯃꯛꯁꯤ ꯂꯣꯏꯅꯃꯛ ꯑꯍꯥꯟꯕꯗ ꯑꯩꯈꯣꯏꯒꯤ ꯃꯅꯤꯄꯨꯔ ꯁꯔꯀꯥꯔꯅꯁꯨ ꯑꯣꯟꯐꯝ ꯊꯣꯛꯏ꯫ ꯇꯧꯕꯗꯗꯤ ꯐꯤꯂꯝꯒꯤ ꯇꯦꯛꯅꯤꯀꯦꯜ ꯑꯣꯏꯕꯁꯦ ꯃꯄꯥꯟꯗ ꯄꯨꯊꯣꯛꯅꯔꯤꯕ ꯁꯨꯃꯥꯏꯅ ꯄꯨꯊꯣꯛꯄ, ꯑꯗꯨꯒ ꯔꯦꯗ ꯀꯦꯃꯦꯔꯥ ꯀꯥꯏꯅ ꯂꯩ, ꯔꯦꯗ ꯀꯦꯃꯦꯔꯥꯅ ꯐꯤꯂꯝ ꯅꯝꯕ ꯌꯥꯗꯦ ꯑꯩꯈꯣꯏ ꯁꯤꯗ ꯍꯥꯏꯕ ꯂꯩꯇꯦ, ꯅꯝꯕ ꯉꯝꯗꯦ, ꯕꯖꯦꯠꯇꯨ ꯄꯨꯊꯣꯛꯄ ꯉꯝꯗꯦꯕ꯫ ꯑꯗꯨꯅ ꯑꯩꯈꯣꯏꯒꯤ ꯐꯤꯂꯝꯁꯤꯡꯒꯤ ꯁꯕꯇꯥꯏꯇꯜ ꯊꯥꯔ ꯊꯥꯔꯒ, ꯀꯣꯔꯤꯌꯥꯟꯒꯤ ꯐꯤꯂꯝꯁꯤꯡꯁꯤ ꯁꯕꯇꯥꯏꯇꯜ ꯊꯣꯛꯑ ꯊꯣꯛꯑꯒ ꯂꯣꯏ ꯐꯥꯎꯏ꯫ ꯁꯥꯎꯠꯀꯤ ꯐꯤꯂꯝꯁꯨ ꯑꯍꯥꯟꯕꯗ ꯁꯕꯇꯥꯏꯇꯜ ꯉꯥꯛꯇꯅꯤ꯫ ꯃꯅꯤꯄꯨꯔꯒꯤ ꯐꯤꯂꯝꯁꯤꯁꯨ ꯔꯦꯗ ꯀꯦꯃꯦꯔꯥꯅ ꯅꯝꯃꯀꯥꯟꯗ ꯌꯥꯝꯅ ꯆꯥꯎꯕ ꯁ꯭ꯀꯣꯞ ꯑꯃꯗ ꯍꯥꯏꯇꯥꯔꯦ, ꯑꯩꯈꯣꯏꯒꯤ ꯏꯟꯇꯔꯅꯦꯁꯅꯦꯜꯒꯤ ꯂꯦꯚꯦꯜꯗ ꯄꯨꯊꯣꯛꯅꯅꯕ ꯍꯣꯠꯅꯕ ꯑꯃ ꯆꯪꯉꯤ꯫ ꯑꯗꯨꯒ ꯃꯗꯨ ꯄꯨꯊꯣꯛꯑ ꯃꯇꯨꯡꯗ ꯁꯕꯇꯥꯏꯇꯜ ꯊꯥꯔ ꯊꯥꯔ ꯆꯠꯈ꯭ꯔꯗꯤ ꯀꯔꯤꯒꯤ ꯉꯝꯃꯣꯏ? ꯃꯇꯝ ꯑꯃꯗ ꯏꯃꯥꯒꯤ ꯅꯤꯡꯊꯦꯝꯅ ꯄ꯭ꯔꯤꯊꯤꯕꯤꯒꯤ ꯃꯅꯥ ꯂꯧꯔꯤꯕꯅꯤ ꯑꯣꯖꯥ ꯑꯔꯤꯕꯝ ꯁ꯭ꯌꯥꯝꯒꯤ꯫ ꯃꯅꯤꯄꯨꯔꯗ ꯁꯤ ꯈꯛꯇ ꯅꯠꯇꯦ, ꯏꯁꯥꯅꯧ, ꯑꯗꯒꯤ ꯐꯖ ꯐꯖꯔꯕ ꯍꯥꯏꯇꯥꯔꯦꯀꯣ ꯃꯌꯥꯝꯅ, ꯑꯗꯒꯤ ꯑꯩꯈꯣꯏꯒꯤ ꯂꯩꯈꯤꯗ꯭ꯔꯕꯤ ꯏꯆꯦ ꯗꯦꯕꯂꯥꯅ ꯅꯦꯁꯅꯦꯜ ꯄꯦꯅꯣꯔꯃꯥ ꯐꯤꯂꯝ ꯑꯦꯋꯥꯔꯗ ꯐꯪꯉꯤꯅꯤ, ꯑꯗꯒꯤꯗꯤ ꯇꯣꯟꯊꯣꯏꯅ ꯅꯦꯁꯅꯦꯜ ꯑꯦꯋꯥꯔꯗ ꯐꯪꯉꯤꯅꯤ꯫ ꯇꯧꯗꯦ ꯍꯥꯏꯕꯗꯤ ꯌꯥꯄꯣꯟꯇꯦ, ꯕꯠ ꯃꯔꯝ ꯈꯔ ꯂꯩꯔꯦ, ꯃꯁꯤꯅ ꯇꯣꯉꯥꯟꯅ ꯈꯟꯅ ꯅꯩꯅꯕ ꯑꯃ ꯍꯥꯏꯇꯥꯔꯦ꯫ Thank you so much, Gobin. ꯒꯣꯕꯤꯟꯅ ꯍꯥꯏꯕꯤꯔꯛꯄ ꯋꯥꯐꯝ ꯌꯥꯝ ꯐꯖꯕ ꯋꯥꯐꯝꯅꯤ꯫ ꯑꯩꯈꯣꯏꯒꯤ ꯀꯜꯆꯔ, ꯑꯩꯈꯣꯏꯒꯤ ꯁꯪꯁꯀ꯭ꯔꯤꯇꯤ, ꯑꯩꯈꯣꯏꯒꯤ ꯂꯩꯔꯤꯕ ꯄꯨꯝꯅꯃꯛꯁꯤ ꯃꯤꯌꯥꯝꯗ ꯎꯠꯊꯣꯛꯅꯕ ꯍꯣꯠꯅꯕꯗ ꯐꯤꯂꯝ ꯆꯪꯉꯤ, ꯂꯤꯂꯥ ꯆꯪꯉꯤ, ꯀꯜꯆꯔ ꯆꯪꯉꯤ꯫ ꯍꯥꯏꯔꯤꯕꯁꯤꯡꯁꯤ ꯌꯣꯛꯈꯠꯅꯕꯒꯤ ꯀꯔꯤ ꯀꯔꯤ ꯗꯔꯀꯥꯔ ꯂꯩꯒꯦ ꯍꯥꯏꯕꯗꯨꯅꯤ ꯒꯣꯕꯤꯟꯅ ꯇꯝꯕꯤꯔꯤꯁꯤ꯫ So, thank you so much. ꯉꯁꯤꯒꯤꯗꯤ ꯇꯣꯄꯤꯛꯁꯦ ꯍꯥꯏꯕꯒꯤ ꯂꯣꯏꯕ ꯅꯥꯏꯔꯣꯏ, ꯂꯝꯁꯤꯗꯁꯨ ꯈꯔ ꯍꯥꯏꯇꯥꯔꯦ, ꯑꯩꯈꯣꯏꯅ ꯅꯩꯅꯖꯕ ꯈꯔꯁꯨ ꯂꯩ ꯍꯥꯏꯇꯥꯔꯦ ꯏꯁꯥꯃꯛꯀꯤꯁꯨ꯫ Thank you so much, Gobin, ꯍꯥꯏꯕꯤꯔꯛꯄꯁꯤꯒꯤꯗꯃꯛꯇ꯫ ꯑꯗꯨꯒ ꯃꯔꯛꯁꯤꯗ ꯌꯥꯝ ꯅꯨꯡꯉꯥꯏꯇꯕ ꯄꯥꯎ ꯑꯃꯇꯪꯁꯨ ꯃꯌꯥꯝꯗ ꯇꯝꯖꯒꯦ꯫ ꯑꯣꯟꯊꯣꯛꯅ ꯅꯨꯡꯉꯥꯏꯈꯤꯗ꯭ꯔꯕ ꯍꯥꯏꯇꯥꯔꯦ꯫ ꯑꯗꯨꯒ ꯃꯊꯪꯒꯤ ꯀꯣꯜ ꯑꯃ ꯂꯥꯛꯏ꯫ ꯀꯣꯜꯁꯤ ꯉꯥꯏꯍꯥꯛꯇꯪ ꯑꯩ ꯍꯣꯜ ꯇꯧꯖꯒꯦ꯫ ꯀꯣꯜꯁꯤ ꯄꯥꯏꯕꯤꯌꯨ꯫ ꯑꯗꯨꯒ ꯑꯩꯅ ꯇꯝꯖꯒꯗꯧꯔꯤꯕ ꯄꯥꯎ ꯑꯁꯤ ꯌꯥꯝ ꯅꯨꯡꯉꯥꯏꯇꯕ ꯄꯥꯎꯁꯤꯡꯒꯤ ꯃꯅꯨꯡꯗ ꯄꯥꯎ ꯑꯃꯅꯤ꯫ ꯉꯁꯤꯗꯒꯤ ꯃꯇꯝ ꯈꯔꯒꯤ ꯃꯃꯥꯡꯗ ꯗꯥꯏꯃꯟ ꯔꯦꯗꯤꯑꯣꯗ ꯂꯩꯕꯤꯔꯤꯕꯁꯤ ꯑꯊꯣꯏꯕꯤ ꯍꯥꯏꯗꯅ ꯑꯩꯅ ꯑꯃꯈꯛ ꯎꯠꯆꯈꯤꯕꯗꯣ꯫ ꯊꯧꯕꯥꯜ ꯑꯋꯥꯡ ꯂꯩꯀꯥꯏꯗꯒꯤ꯫ ꯑꯊꯣꯏꯕꯤꯁꯤ ꯃꯥꯁꯦ ꯀꯦꯟꯁꯔ ꯅꯥꯕꯅꯤ꯫ ꯑꯗꯨꯕꯨ ꯍꯧꯈꯤꯕ ꯅꯣꯡꯃꯥꯏꯖꯤꯡ ꯅꯨꯃꯤꯠꯇ ꯃꯍꯥꯛꯁꯤ ꯂꯩꯈꯤꯗ꯭ꯔꯦ꯫ ꯑꯩꯈꯣꯏ ꯗꯥꯏꯃꯟꯗꯁꯨ ꯎꯠꯆꯈꯤꯕ, ꯑꯗꯨꯒ ꯇꯣꯉꯥꯟ ꯇꯣꯉꯥꯟꯕ ꯁꯣꯁꯤꯌꯦꯜ ꯃꯦꯗꯤꯌꯥ, ꯑꯗꯒꯤ ꯁꯤꯡꯖꯃꯩ 360, ꯁ꯭ꯀ꯭ꯔꯤꯟꯗ ꯎꯔꯤꯕꯁꯤꯅꯤ꯫ ꯑꯃ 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 ꯃꯌꯥꯝ ꯄꯨꯝꯅꯃꯛ ꯌꯨꯇ꯭ꯌꯨꯕꯇ ꯌꯦꯡꯕꯤꯔꯤꯕꯁꯤ꯫ ꯃꯁꯤ ꯑꯩꯅ ꯄꯨꯛꯅꯤꯡꯒꯤ ꯋꯥꯔꯣꯜ ꯊꯧꯔꯝꯗ ꯃꯃꯥꯅ ꯃꯇꯦꯡ ꯈꯤꯇ ꯄꯥꯡꯕꯤꯌꯨ ꯍꯥꯏꯔꯛꯄꯗ ꯑꯩꯈꯣꯏ ꯌꯥꯝꯗꯦ, ꯃꯇꯦꯡ ꯈꯔꯈꯛ ꯄꯥꯡꯖꯒꯦ꯫ ꯃꯅꯤꯄꯨꯔ ꯃꯤꯌꯥꯝꯅ ꯉꯝꯖ ꯉꯝꯖꯕ ꯂꯨꯄꯥ 100, 200 ꯇꯧꯗꯅ ꯈꯥꯏꯗꯅ, ꯑꯗꯨꯒ ꯑꯩꯈꯣꯏ ꯅꯠꯇꯕ ꯇꯣꯉꯥꯟ ꯇꯣꯉꯥꯟꯅ ꯃꯁꯥ ꯃꯁꯥꯗ ꯄꯤꯅꯅꯕꯒꯤꯁꯨ ꯏꯃꯨꯡ ꯃꯅꯨꯡꯒꯤ ꯅꯝꯕꯔ, ꯑꯗꯨꯒ ꯑꯦꯀꯥꯎꯟ ꯅꯝꯕꯔ ꯑꯩꯈꯣꯏꯅ ꯄꯤꯖꯈꯤ꯫ ꯃꯤꯌꯥꯝꯅ ꯏꯃꯨꯡ ꯃꯅꯨꯡ ꯅꯝꯕꯔꯗ ꯑꯊꯣꯏꯕꯤꯒꯤꯁꯦ ꯍꯥꯏꯖꯕ ꯇꯥꯔꯦ, ꯃꯥꯁꯤ ꯃꯔꯥꯏꯕꯛ ꯊꯤꯈ꯭ꯔꯦ꯫ ꯑꯊꯣꯏꯕꯤꯁꯤ ꯂꯩꯈꯤꯗ꯭ꯔꯦ꯫ ꯑꯩꯅ ꯁ꯭ꯀ꯭ꯔꯤꯟꯗ ꯎꯠꯆꯔꯤꯕꯁꯤꯅꯤ꯫ ꯂꯥꯏꯕꯛ ꯊꯤꯕꯗꯒꯤ ꯃꯥꯒꯤ ꯀꯦꯟꯁꯔꯒꯤ ꯂꯥꯏꯅꯥꯗꯨ ꯃꯥꯏꯊꯤꯕ ꯄꯤꯕ ꯃꯥ ꯑꯣꯏꯔꯝꯃꯕꯅꯤ꯫ ꯑꯩ ꯐꯔꯦ, ꯅꯥꯕ ꯐꯔꯦ ꯍꯥꯏꯔ ꯂꯥꯛꯑꯝꯃꯕꯅꯤ꯫ ꯑꯗꯨꯕꯨ ꯃꯍꯥꯛꯁꯤ ꯂꯩꯈꯤꯗ꯭ꯔꯦ꯫ ꯑꯩ ꯐꯔꯦ ꯍꯥꯏꯗꯅ ꯑꯊꯣꯏꯕꯤ ꯃꯌꯥꯝꯗ "ꯑꯩ ꯐꯔꯦ" ꯑꯝꯇ ꯍꯥꯏꯁꯤ꯫ "ꯑꯩ ꯐꯔꯦ"ꯅ ꯍꯥꯏꯔꯤꯁꯤꯅꯤ꯫ ꯅꯨꯡꯁꯤꯈ꯭ꯔꯕ ꯃꯔꯣꯟꯁꯤ ꯑꯝꯇ ꯊꯣꯛꯎꯕ ꯅꯠꯇ꯭ꯔꯦ ꯃꯥꯁꯦ꯫ ꯑꯗꯨꯒ ꯃꯥꯒꯤ ꯀꯣꯛꯀꯤ ꯁꯝ ꯈꯔ ꯁ꯭ꯀ꯭ꯔꯤꯟꯗ ꯑꯩꯅ ꯄꯥꯏꯖꯔꯤꯕ, ꯊꯦꯡꯖꯔꯤꯕ, ꯐꯝꯃꯤꯟꯅꯔꯤꯁꯤ ꯃꯥ ꯅꯥꯕ ꯐꯔꯦ ꯍꯥꯏꯔꯒ ꯂꯥꯛꯑꯝꯕꯅꯤ꯫ ꯑꯦꯕ꯭ꯔꯤꯊꯤꯡ꯫ ꯑꯗꯣ ꯉꯁꯤꯗꯒꯤ ꯃꯇꯝ ꯈꯔꯒꯤ ꯃꯃꯥꯡꯗꯁꯨ ꯀꯣꯜ ꯇꯧꯔꯛꯑꯒ ꯃꯤꯌꯥꯝꯅ ꯍꯥꯏꯕꯤꯔꯛꯄꯗ ꯍꯥꯏꯖꯕ ꯇꯥꯔꯦꯅꯦ, ꯑꯉꯥꯡꯗꯨ ꯆꯩꯔꯥꯎꯕ ꯆꯤꯡꯗ ꯂꯩꯍꯧꯏ, ꯃꯃꯥꯒ ꯆꯠꯍꯧꯏꯒ ꯍꯥꯏꯕꯗꯣ꯫ ꯑꯉꯥꯡꯁꯤ ꯂꯩꯈꯤꯗ꯭ꯔꯦ, ꯑꯊꯣꯏꯕꯤꯁꯤ꯫ ꯅꯥꯕ ꯐꯔꯦ, ꯃꯥ ꯍꯥꯟꯅ ꯆꯠꯄ ꯉꯝꯗꯕꯅꯤ, ꯑꯩꯒꯤ ꯅꯥꯛꯇ ꯂꯥꯛꯑꯝꯕꯅꯤ, ꯃꯥ ꯆꯠꯄ ꯉꯝꯃꯦ꯫ ꯑꯗꯨꯕꯨ ꯍꯧꯈꯤꯕ ꯅꯣꯡꯃꯥꯏꯖꯤꯡ ꯅꯨꯃꯤꯠꯇ ꯃꯤꯌꯥꯝꯅ ꯃꯇꯦꯡ ꯈꯪꯍꯧꯗꯅ ꯄꯥꯡꯕꯤꯈꯤꯕ ꯃꯥꯁꯦ ꯄꯨꯈꯠꯂꯦ, ꯑꯗꯨꯒ ꯂꯩꯈꯤꯗ꯭ꯔꯦ ꯍꯥꯏꯗꯅ ꯇꯥꯛꯄꯤꯔꯛꯏ꯫ ꯌꯥꯝ ꯅꯨꯡꯉꯥꯏꯇꯦ꯫ ꯑꯩꯈꯣꯏꯒꯤ ꯑꯉꯥꯡ, ꯁ꯭ꯀ꯭ꯔꯤꯟꯗ ꯂꯩꯔꯤꯕ ꯑꯉꯥꯡꯁꯤ ꯑꯩꯈꯣꯏꯅ ꯉꯝꯖꯕ ꯃꯇꯦꯡ ꯈꯔ ꯄꯥꯡꯖꯈꯤ꯫ ꯃꯅꯤꯄꯨꯔꯒꯤ ꯃꯤꯌꯥꯝꯅ ꯃꯇꯦꯡ ꯄꯥꯡꯕꯤꯈꯤ꯫ ꯏꯃꯨꯡ ꯃꯅꯨꯡꯒꯤ ꯑꯔꯩꯕ ꯃꯥꯡ ꯆꯥꯡ ꯌꯥꯝꯅ ꯆꯪꯈꯤ꯫ ꯐꯔꯛꯑꯦ ꯍꯥꯏꯗꯨꯅ ꯆꯠꯄ ꯉꯝꯃꯒ ꯂꯩꯔꯕꯅꯤ, ꯑꯗꯨꯒ ꯂꯥꯏꯕꯛ ꯊꯤꯕꯗꯒꯤ ꯍꯥꯏꯇꯥꯔꯦ, ꯑꯉꯥꯡꯁꯤ ꯂꯩꯈꯤꯗ꯭ꯔꯦ꯫ ꯁꯥꯔꯛꯄꯅꯤ꯫ ꯃꯁꯤꯗ ꯇꯣꯉꯥꯟ ꯇꯣꯉꯥꯟꯕ ꯙꯔꯃꯒꯤ ꯑꯣꯏꯕ ꯑꯗꯨꯒ ꯁꯣ ꯃꯁꯤꯅꯤ ꯃꯤꯑꯣꯏꯕꯒꯤ ꯄꯨꯟꯁꯤꯁꯦ꯫ ꯑꯩꯈꯣꯏꯒꯤ ꯂꯥꯏꯕꯛꯇ ꯇꯝꯃꯝꯕꯅ ꯑꯃ ꯍꯥꯏꯇꯥꯔꯦ, ꯑꯗꯨꯒ ꯑꯣꯏꯔꯝꯕꯅ ꯑꯗꯨꯝ ꯑꯃ꯫ ꯑꯗꯣ ꯌꯥꯝ ꯅꯨꯡꯉꯥꯏꯇꯕ ꯐꯥꯎꯏ꯫ ꯑꯊꯣꯏꯕꯤꯒꯤ ꯊꯋꯥꯏ ꯃꯤꯔꯦꯟꯅ ꯇꯥꯏꯕꯪ ꯃꯄꯨꯒꯤ ꯂꯩꯀꯣꯜꯗ ꯌꯥꯝꯅ ꯏꯪꯅ ꯆꯤꯛꯅ ꯂꯩꯕ ꯑꯣꯏꯔꯁꯅꯨ꯫ ꯑꯗꯨꯕꯨ ꯃꯇꯦꯛ ꯈꯔ ꯍꯥꯏꯇꯥꯔꯦ, ꯇꯥꯏꯕꯪꯄꯥꯟꯗ ꯑꯩꯈꯣꯏꯒꯤ ꯏꯔꯛꯇ ꯇꯤꯟꯕꯤꯔꯝꯗꯅ ꯏꯃꯨꯡ ꯃꯅꯨꯡꯒꯤ ꯃꯆꯥ ꯅꯤꯉꯣꯜ ꯑꯣꯏꯅ ꯄꯣꯛꯆꯔꯛꯈꯤꯕꯤ ꯃꯣꯏꯔꯥꯡꯗꯒꯤꯅꯤ꯫ ꯑꯗꯨꯒ ꯃꯃꯥꯒꯤ ꯃꯌꯨꯝꯅ ꯊꯧꯕꯥꯜ ꯑꯋꯥꯡ ꯂꯩꯀꯥꯏꯗ ꯂꯩꯕ꯫ ꯑꯗꯨꯒ ꯃꯈꯣꯏꯁꯦ ꯃꯃꯥꯒꯤ ꯁꯣꯝꯗ ꯍꯥꯏꯇꯥꯔꯦ, ꯃꯄꯥꯒ ꯄꯨꯟꯅ ꯃꯣꯏ ꯂꯩꯖꯕꯅꯤ꯫ ꯑꯗꯨꯒ ꯃꯥꯅ ꯍꯤꯡꯉꯤꯉꯩꯗ ꯃꯣꯏꯔꯥꯡꯗ ꯆꯠꯁꯤꯅ ꯌꯥꯝ ꯀꯟꯅ ꯍꯥꯏꯔꯝꯃꯤ ꯍꯥꯏ꯫ ꯑꯗꯨꯅ ꯃꯥꯒꯤ ꯃꯊꯧ ꯃꯉꯝꯁꯤ ꯃꯣꯏꯔꯥꯡꯂꯣꯝꯗ ꯄꯥꯡꯊꯣꯛꯀꯅꯤ ꯍꯥꯏꯕ ꯄꯥꯎ ꯑꯃꯁꯨ ꯇꯥꯖꯩ꯫ ꯌꯥꯝ ꯅꯨꯡꯉꯥꯏꯇꯦ꯫ ꯑꯩꯅ ꯅꯨꯡꯉꯥꯏꯖꯗ꯭ꯔꯤꯕꯗꯤ, ꯃꯐꯝ ꯑꯁꯤꯗ ꯑꯩ ꯅꯥꯕ ꯐꯔꯦ ꯍꯥꯏꯗꯅ ꯃꯥꯁꯦ ꯍꯥꯏꯕ ꯂꯥꯛꯆꯔꯝꯃꯦꯕ꯫ ꯑꯗꯨꯒ ꯑꯗꯨꯒꯨꯝꯕꯒꯤ ꯀꯩꯅꯣꯁꯤꯗ ꯑꯩꯁꯨ ꯌꯥꯝ ꯍꯔꯥꯎꯔꯨꯔꯦ ꯍꯥꯏꯇꯥꯔꯦ꯫ ꯃꯗꯨꯅꯅꯦ ꯑꯩꯅ ꯚꯤꯗꯤꯑꯣꯒ ꯅꯝꯃꯤꯟꯅꯔꯒ ꯃꯥꯒ ꯁꯤꯗ ꯐꯝꯃꯤꯟꯅꯔꯤꯕ, ꯁ꯭ꯀ꯭ꯔꯤꯟꯗ ꯎꯕꯤꯔꯤꯁꯦ꯫ ꯑꯩꯈꯣꯏ ꯑꯃꯅ ꯑꯃꯒꯤ ꯃꯇꯦꯡ ꯄꯥꯡꯗꯕ ꯌꯥꯗꯦ꯫ ꯑꯗꯨꯒ ꯑꯉꯥꯡꯁꯤꯒꯤ ꯁꯤꯗꯩꯗ ꯄꯨꯟꯁꯤ ꯂꯣꯏꯈ꯭ꯔꯦ꯫ ꯉꯝꯖ ꯉꯝꯖꯕ ꯌꯥꯝ ꯅꯨꯡꯉꯥꯏꯇꯦ꯫ ꯗꯣꯅꯔꯁ ꯒ꯭ꯔꯨꯞꯇ ꯌꯥꯎꯕꯤꯔꯤꯕ ꯁꯣ, ꯃꯁꯤꯃꯇꯪ ꯃꯌꯥꯝꯗ ꯇꯝꯖꯅꯤꯡꯗꯅ ꯇꯧꯕꯅꯤ꯫ ꯑꯗꯣ ꯃꯥꯒꯤ ꯄꯨꯟꯁꯤ ꯇꯦꯟꯈ꯭ꯔꯦ ꯍꯥꯏꯖꯕ ꯇꯥꯔꯦ꯫ ꯁꯣ, ꯃꯊꯪꯒꯤ ꯀꯣꯂꯔ ꯑꯃ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯑꯩ ꯊꯥꯡꯃꯩꯕꯟꯗꯒꯤ ꯁꯥꯟꯇ꯫ ꯇꯥꯛꯄꯤꯁꯤ, ꯑꯣꯖꯥ ꯁꯥꯟꯇ, ꯀꯔꯤ ꯍꯥꯏꯕꯤꯅꯤꯡꯉꯤ? ꯀꯩꯅꯣ, ꯑꯩꯈꯣꯏꯒꯤ ꯏꯟꯗꯤꯌꯥ ꯒꯣꯔꯃꯦꯟꯅ ꯑꯩꯈꯣꯏꯒꯤ ꯇꯣꯉꯥꯟ ꯇꯣꯉꯥꯟꯅ ꯑꯩꯈꯣꯏ ꯂꯥꯏꯅꯤꯡ ꯆꯠꯄ ꯙꯔꯃꯁꯤꯡꯅ ꯂꯥꯏ ꯈꯨꯔꯨꯝꯕ ꯆꯠꯄꯗ ꯑꯩꯈꯣꯏꯒꯤ ꯄꯩꯁꯥꯒꯤꯕꯨ ꯑꯣꯏꯒꯦꯔꯥ, ꯁꯦꯀꯨꯔꯤꯇꯤꯒꯤꯕꯨ ꯑꯣꯏꯒꯦꯔꯥ, ꯑꯩꯈꯣꯏ ꯑꯁꯣꯏ ꯑꯉꯥꯝ ꯊꯣꯛꯇꯅꯕ ꯆꯦꯛꯁꯤꯟ ꯊꯧꯔꯥꯡꯒ ꯂꯧꯈꯠꯄꯤꯔꯒ ꯌꯥꯝ ꯐꯖꯅ ꯅꯤꯡꯊꯤꯖꯅ ꯑꯩꯈꯣꯏ ꯂꯥꯏ ꯈꯨꯔꯨꯝꯕꯒ ꯆꯠꯍꯟꯕꯤꯔꯤꯕꯀꯣ꯫ ꯑꯗꯣ ꯑꯩꯈꯣꯏꯒꯤ ꯃꯅꯤꯄꯨꯔꯁꯤꯗꯗꯤ ꯃꯃꯥꯡ ꯆꯍꯤꯗꯅ ꯑꯩꯈꯣꯏ ꯀꯧꯕ꯭ꯔꯨ ꯀꯥꯕꯗ ꯏꯅꯤꯡꯇꯝꯅ ꯂꯥꯏ ꯈꯨꯔꯨꯝꯕ ꯌꯥꯕꯒꯤ ꯐꯤꯕꯝ ꯐꯪꯉꯛꯇꯕ꯫ ꯑꯗꯨꯗꯒꯤ ꯍꯧꯖꯤꯛ ꯐꯣꯡ ꯐꯣꯡ ꯁꯥꯔꯤꯕ ꯍꯥꯏꯔꯒ ꯊꯥꯡꯖꯤꯡꯗꯒ ꯇꯧꯔꯛꯏꯕ꯫ ꯑꯗꯨꯅ ꯃꯁꯤ ꯃꯅꯤꯄꯨꯔ ꯁꯔꯀꯥꯔꯁꯤꯅ ꯙꯔꯃꯒꯤ ꯑꯣꯏꯕ ꯍꯤꯔꯝꯁꯤꯗꯗꯤ ꯌꯥꯝꯅ ꯁꯦꯟꯁꯤꯇꯤꯚ ꯑꯣꯏꯕꯅꯤꯅ, ꯃꯁꯤ ꯀꯥꯡꯂꯨꯞꯁꯤꯡꯒꯤ ꯃꯔꯛꯇ ꯑꯩꯈꯣꯏ ꯐꯠꯇ ꯅꯨꯡꯗ ꯊꯣꯛꯄ ꯌꯥꯕꯅꯤꯅ, ꯃꯁꯤ ꯌꯥꯔꯤꯈꯩ ꯁꯔꯀꯥꯔꯁꯤꯅ ꯌꯥꯝ ꯆꯥꯎꯕ ꯗꯥꯏꯇ ꯂꯧꯕꯤꯔꯒ, ꯃꯁꯤꯒꯨꯝꯕ ꯐꯠꯇ ꯅꯨꯡꯗꯁꯦ ꯊꯣꯛꯂꯛꯇꯅꯕ ꯑꯩꯈꯣꯏꯒꯤ ꯏꯟꯗꯤꯌꯥ ꯒꯣꯔꯃꯦꯟꯅꯒ ꯑꯩꯈꯣꯏ ꯃꯨꯁꯂꯤꯝꯁꯤꯡꯅ ꯃꯀꯥꯗ ꯆꯠꯄꯗ ꯑꯩꯈꯣꯏꯒꯤ ꯁꯦꯟꯒꯤ ꯃꯇꯦꯡꯒ ꯄꯤꯔꯤꯕ, ꯑꯗꯨꯗꯒꯤ ꯑꯃꯔꯅꯥꯊ ꯌꯥꯇ꯭ꯔꯥꯗ ꯑꯩꯈꯣꯏ ꯍꯤꯟꯗꯨꯁꯤꯡꯅꯒ ꯂꯥꯏ ꯈꯨꯔꯨꯝꯕ ꯆꯠꯄꯗꯒ ꯁꯦꯀꯨꯔꯤꯇꯤꯒꯤ ꯌꯥꯝꯅ ꯆꯥꯎꯅ ꯃꯇꯦꯡ ꯄꯤꯔꯤꯕ ꯁꯨꯃꯥꯏꯅ ꯑꯩꯈꯣꯏꯒꯤ ꯃꯅꯤꯄꯨꯔ ꯒꯚꯔꯟꯃꯦꯟꯁꯤꯅ ꯑꯩꯈꯣꯏꯒꯤ ꯃꯅꯤꯄꯨꯔꯤꯁꯤꯡꯅ ꯑꯩꯈꯣꯏ ꯀꯧꯕ꯭ꯔꯨꯗꯕꯨ ꯑꯣꯏꯒꯦꯔꯥ, ꯊꯥꯡꯖꯤꯡꯗꯕꯨ ꯑꯣꯏꯒꯦꯔꯥ, ꯂꯥꯏ ꯈꯨꯔꯨꯝꯕ ꯆꯠꯄꯁꯤꯡꯁꯤꯗ ꯑꯁꯣꯏ ꯑꯉꯥꯝ ꯌꯥꯎꯗꯅ ꯑꯩꯈꯣꯏꯒꯤ ꯃꯁꯤ ꯆꯍꯤ ꯂꯤꯁꯥꯡ ꯁꯤꯠꯅ ꯑꯩꯈꯣꯏ ꯈꯨꯔꯨꯝꯗꯨꯅ ꯂꯥꯛꯑꯕꯅꯤ, ꯀꯅꯥꯝꯇ ꯌꯦꯜꯂꯛꯇ꯭ꯔꯕꯅꯤ꯫ ꯑꯗꯣ ꯍꯟꯗꯛ ꯆꯍꯤ ꯈꯔꯁꯤꯗꯩꯗ ꯌꯦꯜꯂꯛꯏꯕꯁꯤ ꯀꯔꯤꯒꯤꯅꯣ, ꯀꯃꯥꯏꯅ ꯇꯧꯅ ꯌꯦꯜꯂꯛꯏꯅꯣ, ꯀꯗꯥꯏ ꯀꯗꯥꯏ ꯆꯪꯁꯤꯜꯂꯛꯑꯒ ꯀꯔꯝ ꯈꯨꯟ ꯀꯌꯥꯝ ꯇꯥꯁꯤꯜꯂꯛꯑꯒ ꯇꯧꯔꯛꯏꯕꯅꯣ, ꯍꯧꯖꯤꯛ ꯁꯔꯀꯥꯔꯁꯤꯅ ꯀꯨꯞꯅ ꯊꯤꯒꯠꯄꯤꯔꯛꯑꯒ ꯃꯁꯤ ꯇꯨꯡ ꯀꯣꯏꯅ ꯌꯦꯜꯂꯛꯇꯅꯕ ꯃꯑꯣꯡꯗ ꯁꯤꯟꯕꯤꯔꯒꯗꯤ ꯃꯁꯤ ꯌꯥꯝ ꯅꯨꯡꯉꯥꯏꯖꯒꯅꯤ꯫ ꯑꯗꯨ ꯅꯠꯇ꯭ꯔꯒꯗꯤ ꯇꯣꯉꯥꯟ ꯇꯣꯉꯥꯟꯕ ꯐꯨꯔꯨꯞꯁꯤꯅ ꯇꯥꯔꯤꯕꯅꯤꯅ ꯃꯁꯤ ꯁꯦꯟꯇꯤꯃꯦꯟꯁꯤ ꯌꯥꯝ ꯋꯥꯡꯕꯅꯤꯅ ꯙꯔꯃꯒꯤ ꯑꯣꯏꯕ ꯍꯤꯔꯝꯗꯗꯤ ꯃꯁꯤ ꯁꯔꯀꯥꯔꯁꯤꯅ ꯌꯥꯝ ꯊꯨꯅ ꯃꯁꯤ ꯑꯩꯈꯣꯏꯒꯤ ꯃꯤꯠꯌꯦꯡ ꯆꯪꯍꯟꯅꯤꯡꯉꯤ ꯍꯥꯏꯇꯥꯔꯦ꯫ ꯊꯥꯒꯠꯆꯔꯤ ꯑꯣꯖꯥ ꯁꯥꯟꯇ, ꯁꯤꯅ ꯂꯣꯏꯕꯤꯔꯕ꯭ꯔꯣ ꯋꯥꯐꯝꯁꯦ? ꯑꯇꯣꯞꯄ ꯀꯔꯤ ꯍꯥꯏꯕꯤꯅꯤꯡꯕ ꯂꯩꯕꯤꯔꯤ? ꯍꯣꯏ, ꯍꯣꯏ, ꯃꯁꯤ ꯈꯛꯇ ꯊꯝꯖꯒꯦ꯫ ꯍꯣꯏ꯫ ꯃꯁꯤ ꯌꯥꯝ ꯁꯦꯟꯁꯤꯇꯤꯚ ꯑꯣꯏꯕꯅꯤꯅ, ꯃꯁꯤ ꯌꯥꯝꯅ ꯑꯩꯈꯣꯏꯒꯤ ꯑꯃꯒ ꯑꯃꯒ ꯂꯥꯟ ꯂꯧꯅꯔꯛꯄ ꯌꯥꯕ ꯐꯤꯕꯝ ꯑꯣꯏꯕꯅꯤꯅꯀꯣ꯫ ꯊꯥꯒꯠꯆꯔꯤ, ꯑꯣꯖꯥ ꯁꯥꯟꯇ꯫ ꯍꯧꯖꯤꯛ ꯑꯣꯏꯔꯤꯕ ꯀꯧꯕ꯭ꯔꯨꯒꯤ ꯋꯥꯐꯝꯁꯤ, ꯀꯧꯕ꯭ꯔꯨ ꯍꯥꯏꯁꯤ ꯑꯩꯈꯣꯏ ꯂꯝꯗꯝꯁꯤꯗ ꯈꯨꯟꯗꯥꯔꯤꯕ ꯑꯩꯈꯣꯏ ꯄꯨꯝꯅꯃꯛꯀꯤ ꯑꯣꯏꯅꯗꯤ ꯍꯥꯏꯇꯥꯔꯦ, ꯑꯩꯈꯣꯏꯒꯤ ꯍꯧꯔꯛꯐꯝꯅꯤ ꯍꯥꯏꯇꯥꯔꯦ꯫ ꯃꯁꯤꯒꯤ ꯁꯥꯏꯠꯁꯤ ꯐꯣꯔꯦꯁ ꯁꯥꯏꯠ ꯑꯃꯅꯤ ꯍꯥꯏꯕ ꯑꯗꯨ ꯆꯤꯐ ꯃꯤꯅꯤꯁꯇꯔꯅꯁꯨ ꯍꯥꯏꯕ ꯋꯥꯐꯝ ꯂꯩꯔꯤ, ꯑꯗꯨꯒ ꯇꯣꯉꯥꯟ ꯇꯣꯉꯥꯟꯕ KSOꯒꯤ ꯃꯥꯏꯀꯩꯗꯒꯤꯁꯨ ꯑꯊꯤꯡꯕ ꯊꯝꯂꯛꯄꯒꯤ ꯋꯥꯐꯝ ꯂꯩꯔꯤ꯫ ꯑꯃ ꯑꯣꯏꯔꯦ, ꯑꯃ ꯑꯣꯏꯔꯦ, ꯋꯥꯔꯤ ꯁꯥꯟꯅꯔꯒ ꯃꯔꯤ ꯂꯩꯅꯕꯁꯤꯡꯅ ꯑꯗꯨꯒꯤ ꯁꯪꯇꯥꯏꯅꯕ ꯋꯥꯐꯝ ꯑꯃ ꯄꯨꯔꯛꯄ ꯑꯣꯏꯔꯁꯅꯨ, ꯑꯗꯨꯒꯤ ꯃꯊꯛꯇ ꯑꯃꯨꯛ ꯙꯔꯃꯒꯤ ꯇꯣꯉꯥꯟꯕ ꯋꯥꯐꯝ ꯑꯃ ꯍꯥꯏꯕꯤꯔꯤꯕ ꯀꯧꯕ꯭ꯔꯨ ꯈꯛꯇꯒꯤ ꯋꯥ ꯅꯠꯇꯅ, ꯂꯥꯏ ꯈꯨꯔꯨꯝꯕ ꯆꯠꯄ ꯃꯇꯝꯗ, ꯍꯖ, ꯀꯩꯅꯣꯗ ꯂꯥꯏ ꯈꯨꯔꯨꯝꯕ ꯆꯠꯄ ꯃꯇꯝꯗ, ꯑꯃꯔꯅꯥꯊ ꯖꯇ꯭ꯔꯥ ꯈꯨꯔꯨꯝꯕ ꯆꯠꯄ ꯃꯇꯝꯗ, ꯁꯔꯀꯥꯔꯅ ꯃꯗꯨꯕꯨ ꯈꯨꯔꯨꯝꯕ ꯆꯠꯂꯤꯕ ꯃꯤꯁꯤꯡ ꯑꯗꯨꯒꯤ, ꯀꯔꯤ ꯍꯥꯏꯇꯥꯔꯦ, ꯃꯈꯣꯏꯅ ꯂꯧꯔꯤꯕ ꯊꯧꯗꯥꯡ ꯑꯗꯨ ꯆꯞ ꯃꯥꯟꯅꯗꯅ ꯑꯩꯈꯣꯏꯒꯤꯁꯨ ꯁꯤꯒꯨꯝꯕ ꯂꯥꯏꯐꯝ ꯇꯤꯟꯐꯝꯒꯤꯗꯃꯛꯇ ꯂꯧꯍꯟꯅꯤꯡꯕꯒꯤ ꯋꯥꯐꯝ ꯑꯃ ꯍꯥꯏꯇꯥꯔꯦ, ꯊꯝꯕꯤꯔꯛꯄꯅꯤ꯫ ꯑꯗꯨꯒ thank you so much, ꯃꯗꯨꯒꯤꯗꯃꯛꯇꯗꯤ ꯊꯥꯒꯠꯆꯔꯤ꯫ ꯋꯥꯐꯝ ꯑꯗꯨꯗ ꯀꯗꯥꯏ ꯐꯥꯎꯕ ꯀꯔꯤ ꯇꯧꯕ ꯌꯥꯕꯒꯦ ꯃꯔꯤ ꯂꯩꯅꯕꯁꯤꯡ ꯇꯥꯕꯤꯕ ꯑꯣꯏꯔꯁꯅꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯌꯥꯏꯔꯤꯄꯣꯛ ꯂꯩꯔꯣꯡꯊꯦꯟꯗꯒꯤ ꯏꯕꯣꯏꯅꯤ ꯁꯥꯔ꯫ ꯇꯥꯛꯄꯤꯌꯨ ꯑꯣꯖꯥ꯫ ꯁꯥꯔ, ꯑꯩꯈꯣꯏꯒꯤ ꯑꯍꯜ ꯂꯃꯟ ꯄꯦꯟꯁꯤꯟ ꯐꯪꯕꯁꯤꯡꯁꯤ ꯑꯩꯈꯣꯏꯒꯤ ꯉꯁꯤꯐꯥꯎ ꯀꯩꯅꯣ ꯇꯧꯔꯦꯕ ꯁꯥꯔ, ꯄꯩꯁꯥꯁꯤ ꯆꯪꯗꯕ ꯇꯥꯡ 10 ꯐꯥꯔꯦꯕ꯫ ꯉꯁꯤꯁꯦ ꯇꯥꯡ 10ꯅꯤ ꯁꯥꯔ꯫ ꯊꯥ 7-8 ꯁꯨꯔꯦ꯫ ꯑꯗꯨꯒꯤ ꯃꯃꯥꯡꯗꯗꯤ ꯁꯥꯔ, ꯁꯨꯇꯤ ꯂꯩꯇ꯭ꯔꯒꯗꯤ ꯁꯥꯔꯗ ꯑꯩꯈꯣꯏꯒꯤ ꯇꯥꯡ 1ꯁꯤ ꯁꯤꯗ ꯑꯗꯨꯝ ꯆꯪꯉꯝꯃꯦꯕ꯫ ꯑꯗꯣ ꯑꯍꯟꯉꯩꯁꯤꯅ ꯑꯋꯥꯕꯁꯤꯡꯁꯤ ꯑꯝꯇꯪ ꯎꯔꯒ ꯒꯣꯔꯃꯦꯟꯅ ꯄꯩꯁꯥꯁꯦ ꯑꯊꯨꯕ ꯃꯇꯝꯗ ꯀꯥꯞꯄꯤꯔꯛꯑꯒꯗꯤ ꯅꯨꯡꯉꯥꯏꯒꯅꯤꯅ ꯈꯟꯖꯕ ꯍꯥꯏꯇꯥꯔꯦ ꯁꯥꯔ ꯑꯩꯅ꯫ ꯊꯥꯒꯠꯆꯔꯤ ꯑꯣꯖꯥ ꯑꯥꯔ ꯀꯦ ꯕꯣꯏ꯫ ꯑꯅꯧꯕ ꯂꯩꯉꯥꯛ ꯂꯥꯛꯄꯒꯤ ꯑꯅꯧꯕꯒꯤ ꯄꯣꯂꯤꯁꯤ ꯀꯔꯤ ꯀꯔꯤ ꯈꯔ ꯑꯗꯨꯝ ꯂꯩꯔꯝꯒꯅꯤ ꯈꯜꯂꯦ, ꯁꯦꯝꯗꯣꯛ ꯁꯦꯝꯖꯤꯟ ꯈꯔ꯫ ꯑꯗꯨꯒ ꯃꯦꯅꯤꯐꯦꯁꯇꯣꯗꯗꯤ ꯌꯥꯎꯈꯤꯕ ꯑꯍꯜꯁꯤꯡꯒꯤ ꯄꯩꯁꯥ ꯂꯨꯄꯥ 1000ꯗ ꯑꯞꯒ꯭ꯔꯦꯗ ꯇꯧꯒꯅꯤ ꯑꯗꯨ ꯀꯔꯝ ꯀꯥꯟ ꯇꯧꯗꯣꯏꯖꯥꯠꯅꯣꯅ ꯍꯪꯉꯛꯄꯁꯨ ꯑꯩꯈꯣꯏꯗ ꯌꯥꯎꯏ꯫ ꯃꯔꯝꯗꯤ ꯃꯗꯨ ꯊꯕꯛꯇ ꯕꯤꯜ ꯑꯣꯏꯅ ꯄꯥꯁ ꯇꯧꯈꯤꯕ ꯅꯠꯇꯦ, ꯑꯦꯛ ꯑꯣꯏꯅ ꯑꯣꯟꯗ꯭ꯔꯤꯕꯅꯤ, ꯕꯤꯜ ꯑꯣꯏꯅ ꯄꯨꯈꯠꯂꯛꯀꯗꯧꯔꯤꯕꯅꯤ, ꯕꯤꯜ ꯄꯨꯈꯠꯂꯒ ꯑꯦꯛ ꯑꯣꯏꯅ ꯂꯥꯛꯀꯗꯧꯔꯤꯕꯅꯤ꯫ ꯍꯟꯗꯛꯇꯒꯤ ꯆꯠꯅꯗꯧꯔꯤꯕ꯭ꯔꯥ, ꯆꯠꯅꯔꯣꯏꯗꯧꯔꯤꯕ꯭ꯔꯥ, ꯄꯤꯕꯤꯒꯗꯧꯔꯤꯕ꯭ꯔꯥ, ꯄꯤꯔꯣꯏꯗꯧꯔꯤꯕ꯭ꯔꯥ, ꯚꯣꯠꯀꯤꯗꯃꯛꯇ ꯍꯥꯏꯈꯤꯕ ꯑꯣꯏꯕ ꯖꯥꯠꯂꯥ, ꯊꯕꯛ ꯑꯣꯏꯅ ꯇꯧꯔꯛꯀꯗꯕ ꯖꯥꯠꯂꯥ ꯍꯥꯏꯕꯁꯤꯁꯨ ꯍꯪꯅꯔꯤꯕ ꯋꯥꯍꯪꯒꯤ ꯃꯅꯨꯡꯗ ꯑꯃꯅꯤ꯫ ꯑꯗꯨꯕꯨ ꯍꯥꯟꯅꯒꯤ ꯄꯤꯐꯝ ꯊꯣꯛꯄ ꯄꯦꯟꯁꯟ ꯆꯪꯕꯒꯤ ꯄꯩꯁꯥ ꯑꯗꯣ ꯃꯗꯨꯗꯤ ꯍꯟꯗꯛ ꯆꯪꯉꯛꯇ꯭ꯔꯤꯁꯦ ꯀꯔꯤ ꯀꯔꯤ ꯕꯖꯦꯠ, ꯁꯦꯟ ꯊꯨꯝꯒꯤ ꯀꯔꯤ ꯀꯔꯤ ꯈꯔꯗꯤ ꯑꯗꯨꯝ ꯂꯩꯔꯝꯒꯗꯕ ꯃꯥꯜꯂꯤ ꯑꯣꯖꯥ ꯑꯥꯔ ꯀꯦ ꯕꯣꯏ꯫ ꯑꯗꯨꯕꯨ ꯊꯥꯒꯠꯆꯔꯤ꯫ ꯀꯔꯤ ꯀꯔꯤ ꯆꯤꯊꯕ ꯑꯇꯩ ꯂꯩꯕꯤꯔꯤ? ꯋꯥꯐꯝꯁꯤꯅ ꯂꯣꯏꯕꯤꯔꯕ꯭ꯔꯥ? ꯁꯥꯔ, ꯑꯃꯨꯛꯇꯒ ꯊꯥꯡꯒꯠꯆꯒꯦ꯫ ꯍꯥꯏꯕꯤꯌꯨ꯫ ꯁꯥꯔꯅꯁꯨ ꯅꯍꯥꯟ ꯍꯥꯏꯕꯤꯈꯤ, ꯉꯁꯤ ꯍꯞꯇꯥ ꯑꯃꯒꯤ ꯃꯃꯥꯡꯗ ꯁꯥꯔꯅ ꯆꯠꯊꯣꯛ ꯆꯠꯁꯤꯟ ꯇꯧꯔꯤꯕ ꯑꯩꯈꯣꯏ ꯉꯥꯔꯤꯌꯥꯟ ꯂꯝꯕꯤ ꯀꯦꯔꯥ ꯋꯥꯡꯈꯦꯝꯒꯤꯗ ꯎꯀꯨ ꯑꯃ ꯂꯩꯕꯗꯣ, ꯅꯍꯥꯟ ꯁꯦꯝꯍꯧꯔꯦ꯫ ꯁꯥꯔ꯫ JCBꯅ ꯇꯧꯊꯣꯛꯇꯅ ꯁꯦꯝꯕ ꯍꯧꯔꯦ ꯍꯥꯏꯅ ꯑꯗꯨꯃꯛꯇꯪꯒ ꯇꯝꯖꯒꯦꯅ ꯁꯥꯔꯗ ꯑꯩ ꯇꯝꯖꯔꯛꯄꯅꯤ, ꯁꯥꯔ꯫ ꯍꯣꯏ, ꯃꯗꯨ ꯌꯥꯝꯅ ꯀꯨꯏꯔꯦ ꯍꯥꯏꯇꯥꯔꯦ꯫ ꯑꯩ ꯏꯁꯥꯃꯛꯇꯤ ꯑꯗꯨ ꯃꯄꯥꯗꯨ ꯑꯗꯨꯝ ꯑꯩꯈꯣꯏ ꯌꯥꯝ ꯆꯠꯊꯣꯛ ꯆꯠꯁꯤꯟ ꯇꯧꯏ ꯍꯥꯏꯇꯥꯔꯦ꯫ ꯂꯝꯁꯦ ꯁꯣꯝ ꯅꯥꯀꯟ ꯐꯥꯎꯗꯣꯛ ꯐꯥꯎꯖꯤꯟ ꯌꯥꯝ ꯇꯧꯏ꯫ ꯑꯗꯨꯒꯤ ꯃꯄꯥꯗꯣ ꯀꯩꯔꯥꯎ ꯋꯥꯡꯈꯦꯝꯒꯤꯗꯣ ꯌꯥꯝ ꯅꯨꯡꯉꯥꯏꯇꯦ꯫ ꯒꯥꯔꯤ ꯃꯈꯥꯗ ꯊꯧꯔꯒꯁꯨ ꯅꯨꯡꯉꯥꯏꯇꯦ, ꯒꯥꯔꯤꯁꯨ ꯉꯥꯏꯍꯥꯛ ꯉꯥꯏꯍꯥꯛ ꯉꯥꯏꯅꯩ꯫ ꯑꯗꯨꯕꯨ ꯁꯦꯝꯍꯧꯔꯦ ꯍꯥꯏꯅ ꯍꯥꯏꯕꯤꯔꯛꯄꯁꯤ ꯂꯣꯏꯁꯤꯟꯕꯤꯔꯗꯤ ꯑꯃꯨꯛꯀ ꯍꯦꯟꯅ ꯁꯤꯅꯤ꯫ ꯄ꯭ꯔꯖꯥ ꯃꯤꯌꯥꯝꯒꯤꯗꯤ ꯐꯠꯇꯦ, ꯐꯠꯇꯦ, ꯁꯦꯝꯕꯤꯗꯦ, ꯑꯗꯨ ꯇꯧꯗꯦ ꯍꯥꯏꯔꯝꯕꯩ ꯋꯥꯅꯤ꯫ ꯉꯥꯡꯖꯕꯒꯤ ꯋꯥꯅꯤ, ꯃꯅꯨꯡ ꯌꯧꯅ ꯁꯥꯎꯖꯕ ꯅꯠꯇꯦꯕ꯫ ꯁꯦꯝꯕꯨ ꯁꯦꯝꯕꯤꯔꯗꯤ ꯑꯊꯦꯡꯕꯗ ꯐꯔꯛꯄ ꯊꯥꯕꯜ ꯍꯥꯏꯗꯅ, ꯑꯊꯦꯡꯕꯗ ꯐꯔꯛꯄ ꯊꯥꯕꯜꯗ ꯃꯌꯥꯝꯅ ꯉꯥꯎꯖꯕꯗꯣ ꯑꯗꯨꯃꯥꯏꯅ ꯁꯦꯝꯕꯨ ꯁꯦꯝꯕꯤꯔꯕꯗꯤ, ꯑꯣ, ꯁꯦꯝꯕꯤꯔꯕꯣꯏꯔꯦꯅ ꯈꯨꯕꯥꯛ ꯑꯗꯨꯝ ꯈꯨꯒꯗꯕ ꯉꯥꯛꯇꯅꯤ꯫ ꯊꯥꯒꯠꯆꯔꯤ ꯑꯣꯖꯥ ꯑꯥꯔ ꯀꯦ ꯕꯣꯏ꯫ ꯏꯕꯣꯝꯆꯥ ꯁꯤꯟꯍꯥ ꯐꯦꯁꯕꯨꯛ ꯄꯦꯖꯗ ꯂꯥꯏꯚꯇ ꯌꯥꯎꯕꯤꯔꯤꯕ, ꯅꯅꯥꯎ ꯀꯔꯤꯒꯨꯝꯕ ꯑꯃꯇꯪ ꯍꯥꯏꯖꯅꯤꯡꯏ꯫ ꯆꯨꯔꯆꯥꯟꯗꯄꯨꯔ ꯗꯤꯁꯇ꯭ꯔꯤꯛꯇ PMJAYꯒꯤ ꯐ꯭ꯔꯤꯗ ꯐꯪꯒꯗꯕ ꯗꯥꯏꯂꯥꯁ ꯌꯨꯅꯤꯠꯇ ꯌꯥꯝꯅ ꯑꯋꯥꯕ ꯂꯩ ꯍꯥꯏꯕ ꯑꯣꯏꯔ ꯃꯥꯜꯂꯦ꯫ ꯇꯥꯃꯣ ꯗꯥꯏꯃꯟ ꯔꯦꯗꯤꯑꯣ ꯈꯖꯤꯛꯇꯪ ꯃꯇꯦꯡ ꯄꯥꯡꯕꯤꯌꯣꯅ꯫ ꯃꯗꯨ ꯑꯩꯈꯣꯏꯅꯗꯤ ꯀꯔꯤ ꯄꯥꯡꯕ ꯉꯝꯃꯨꯒꯅꯤ, ꯏꯕꯣꯝꯆꯥ ꯁꯤꯟꯍꯥ? ꯊꯧꯔꯝ ꯑꯁꯤꯗ ꯀꯣꯜ ꯇꯧꯕꯤꯔꯛꯇꯨꯅ ꯑꯗꯨꯃꯛ ꯐꯣꯡꯗꯣꯛꯄꯤꯌꯨ, ꯃꯔꯤ ꯂꯩꯅꯕꯁꯤꯡꯅ ꯇꯥꯕꯤꯕ ꯑꯣꯏꯁꯅꯨ꯫ ꯑꯩꯈꯣꯏꯒꯤ ꯔꯥꯏꯠ, ꯑꯩꯈꯣꯏꯒꯤ ꯐꯪꯐꯝ ꯊꯣꯛꯄꯗꯨꯗꯤ ꯍꯥꯏꯕ ꯇꯥꯕꯅꯤ, ꯂꯥꯎꯕ ꯇꯥꯕꯅꯤ꯫ ꯄꯤꯔꯛꯄ ꯄꯤꯔꯛꯇꯕ ꯍꯥꯏꯕꯗꯨꯗꯤ ꯃꯥꯒꯤ ꯃꯥꯒꯤ ꯙꯔꯃꯅꯤ ꯍꯥꯏꯅꯕ ꯂꯩꯗꯅꯀꯣ꯫ ꯇꯥꯏꯕꯪ ꯃꯤꯑꯣꯏꯕꯁꯦ ꯉꯁꯤ ꯅꯨꯡꯉꯥꯏꯗꯨꯅ ꯅꯣꯛꯇꯨꯅ ꯃꯀꯥ ꯂꯥꯝꯅ ꯂꯩꯔꯤꯕ ꯃꯤꯑꯣꯏꯕꯁꯦ ꯑꯗꯨꯝ ꯅꯣꯛꯇꯨꯅ ꯂꯩꯒꯗꯕ ꯅꯠꯇꯦꯕ꯫ ꯅꯨꯄꯥ ꯑꯣꯏꯔꯕꯁꯨ, ꯅꯨꯄꯤ ꯑꯣꯏꯔꯕꯁꯨ, ꯅꯨꯄꯥꯁꯨ ꯃꯌꯨꯝ ꯄꯥꯜꯂꯕꯗꯤ ꯅꯣꯡꯃ ꯁꯣꯏꯗꯅ ꯄꯥꯈ꯭ꯔꯥ ꯅꯠꯇ꯭ꯔꯒ ꯂꯨꯈ꯭ꯔꯥ ꯑꯣꯏꯒꯅꯦꯕ꯫ ꯅꯨꯄꯤꯁꯨ ꯄꯥꯈ꯭ꯔꯥ ꯅꯠꯇ꯭ꯔꯒ ꯂꯨꯈꯥ ꯅꯣꯡꯃ ꯁꯣꯏꯗꯅ ꯑꯣꯏꯒꯅꯦꯕ꯫ ꯉꯁꯤ ꯅꯣꯛꯇꯨꯅ ꯑꯩꯈꯣꯏ ꯋꯥꯇ ꯄꯥꯗꯅ ꯂꯩꯔꯤꯕꯅꯤ ꯍꯥꯏꯁꯦ ꯅꯣꯡꯃꯗꯤ ꯁꯣꯏꯗꯅ ꯁꯦꯠꯅ ꯈꯥꯏꯅꯒꯅꯦꯕ꯫ ꯏꯃꯨꯡꯗꯨꯗ ꯃꯤꯀꯞ ꯃꯤꯔꯥꯎꯈꯣꯜ ꯇꯥꯒꯅꯤ, ꯏꯃꯨꯡꯗꯨꯗ ꯀꯥꯏꯅꯕꯒꯤ ꯃꯩꯁꯥ ꯁꯣꯏꯗꯅ ꯂꯥꯡꯒꯅꯦꯕ꯫ ꯄꯥꯂꯤꯅꯤ꯫ ꯉꯁꯤ ꯑꯩꯈꯣꯏꯒꯤ ꯄꯥꯂꯤ, ꯍꯌꯦꯡꯅ ꯃꯈꯣꯏꯒꯤ ꯄꯥꯂꯤ, ꯍꯪꯆꯤꯠ ꯑꯃꯒꯤ ꯄꯥꯂꯤ꯫ ꯑꯗꯨ ꯑꯣꯏꯔꯕꯗꯤ ꯀꯩꯗꯧꯕ ꯇꯥꯏ? ꯑꯩꯈꯣꯏ ꯍꯤꯡꯂꯤꯉꯩ ꯃꯇꯝꯗ ꯑꯩꯈꯣꯏ ꯃꯤꯑꯣꯏꯕ ꯑꯃꯒꯤ ꯐꯪꯐꯝ ꯊꯣꯛꯄ, ꯇꯧꯐꯝ ꯊꯣꯛꯄ ꯄꯨꯝꯅꯃꯛ ꯑꯗꯨꯗꯤ ꯍꯥꯏꯕ ꯇꯥꯕꯅꯤ, ꯂꯥꯎꯕ ꯇꯥꯕꯅꯤ, ꯉꯥꯡꯕ ꯇꯥꯕꯅꯤ꯫ ꯑꯗꯨꯅ ꯉꯁꯤ ꯂꯧꯕꯤꯔꯤꯕ, ꯎꯕꯤꯔꯤꯕ, ꯃꯠꯄꯤꯔꯤꯕ, ꯃꯥꯡꯍꯟꯕꯤꯔꯤꯕ, ꯃꯨꯟ ꯃꯨꯟꯗꯅ ꯂꯧꯕꯤꯔꯤꯕꯁꯤꯡꯗꯣ, ꯃꯈꯣꯏꯁꯨ ꯑꯗꯨꯃꯥꯏꯅ ꯑꯗꯨꯝ ꯃꯨꯜꯂꯒ ꯂꯩꯕ ꯉꯝꯒꯗꯕ ꯅꯠꯇꯦꯕ꯫ ꯃꯈꯣꯏꯁꯨ ꯅꯣꯡꯃ ꯁꯣꯏꯗꯅ ꯏꯃꯨꯡ ꯃꯅꯨꯡ ꯀꯥꯏꯅꯒꯗꯧꯔꯤꯕꯅꯤ, ꯂꯣꯏꯅ ꯆꯠꯈꯤꯒꯗꯧꯅꯤ꯫ ꯑꯩ ꯁꯤꯕ ꯃꯇꯝꯗ ꯃꯤꯌꯥꯝ ꯀꯞꯀꯗꯧꯔꯤꯅꯤ, ꯑꯗꯣꯝ ꯁꯤꯕ ꯃꯇꯝꯗ ꯃꯤꯌꯥꯝ ꯀꯞꯀꯗꯧꯔꯤꯅꯤ꯫ ꯀꯔꯤꯒꯤ ꯀꯥꯎꯅꯔꯤꯒꯦ? ꯑꯗꯨꯅ ꯍꯤꯡꯂꯤꯉꯩꯒꯤ ꯃꯇꯝꯗ ꯑꯐꯕ ꯊꯕꯛ ꯈꯔꯗꯤ ꯇꯧꯕ ꯌꯥꯏꯗꯅ꯫ ꯃꯗꯨꯒꯤ ꯄꯦꯟꯊꯣꯛꯅꯕ ꯋꯥꯈꯜꯂꯣꯟꯗꯨ ꯂꯩꯇ꯭ꯔꯤꯕ ꯃꯈꯩꯗꯤ ꯌꯥꯔꯣꯏꯗꯧꯔꯤꯕꯅꯤ꯫ ꯁꯔꯨꯛ ꯌꯥꯕꯤꯔꯣ ꯏꯕꯣꯝꯆꯥ ꯁꯦꯅꯥ, ꯑꯩꯈꯣꯏꯒꯤ ꯅꯝꯕꯔ 9077282001꯫ ꯑꯩꯈꯣꯏꯅ ꯄꯥꯡꯖꯕ ꯍꯥꯏꯕꯗꯤ ꯑꯗꯣꯝꯒꯤ ꯂꯝ ꯑꯗꯨꯗ ꯑꯗꯣꯝꯅ ꯂꯥꯎꯕꯤꯔꯛꯄ ꯈꯣꯜꯂꯥꯎ ꯑꯗꯨ ꯇꯥꯍꯟꯖꯕ ꯈꯛꯇꯅꯤ꯫ ꯑꯩꯈꯣꯏꯅ ꯆꯦꯡ ꯌꯦꯜꯂꯨꯕ ꯉꯝꯕꯗꯤ ꯅꯠꯇꯦ꯫ ꯀꯅꯥꯒꯨꯝꯕꯅ ꯇꯊꯤ ꯇꯊꯤꯅ ꯍꯥꯏꯕꯤꯔꯤꯅꯤ, ꯆꯦꯡ ꯀꯤꯂꯣ 5 ꯌꯦꯟꯒꯅꯤ ꯍꯥꯏꯕꯗꯨ ꯗꯥꯏꯃꯟꯒꯤ ꯖꯦꯝꯁꯇꯒꯤ ꯂꯧꯕꯤꯔꯨꯆꯣ ꯍꯥꯏꯕ ꯌꯥꯎꯔꯤꯕꯅꯤ꯫ ꯊꯤꯅ ꯉꯥꯡꯕꯤꯕ ꯑꯗꯨꯝ ꯌꯥꯎꯔꯤꯕꯅꯤ꯫ ꯑꯩꯈꯣꯏꯒꯤ ꯔꯥꯏꯠꯅꯤ, ꯑꯩꯈꯣꯏꯅ ꯍꯥꯏꯖꯔꯤꯁꯤꯗꯤ ꯃꯅꯤꯄꯨꯔꯒꯤ ꯍꯥꯏ ꯀꯣꯔꯠꯅ ꯑꯣꯔꯗꯔ ꯊꯣꯛꯈ꯭ꯔꯕꯅꯤ, ꯑꯩꯈꯣꯏꯒꯤ ꯐꯪꯐꯝ ꯊꯣꯛꯄꯗꯣ ꯑꯗꯨ ꯈꯛꯇꯅꯤ ꯑꯩꯈꯣꯏꯅ ꯍꯥꯏꯖꯔꯤꯕꯗꯤ꯫ ꯑꯆꯨꯝꯕꯒꯤꯗꯃꯛ ꯂꯥꯎꯖꯕ ꯈꯣꯜꯂꯥꯎꯅꯤ ꯍꯥꯏꯕ ꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ, ꯐꯣꯟ ꯇꯧꯖꯔꯛꯏꯕ ꯑꯩ ꯁꯦꯛꯃꯥꯏꯖꯤꯟ ꯃꯌꯥꯏ ꯂꯩꯀꯥꯏꯗꯒꯤ ꯒꯦꯂꯥꯃꯣꯟ ꯄ꯭ꯔꯃꯣꯗꯅꯤ, ꯁꯥꯔ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯍꯧꯖꯤꯛ ꯀꯣꯂꯔ ꯑꯃꯅ ꯑꯣꯜ ꯑꯦꯖ ꯄꯦꯟꯁꯟꯒꯤ ꯍꯥꯏꯈꯤꯕꯗꯣ, ꯑꯩꯈꯣꯏ ꯁꯦꯛꯃꯥꯏꯖꯤꯟ, ꯑꯩꯈꯣꯏꯒꯤ ꯀꯩꯅꯣꯒꯤ ꯁꯦꯛꯃꯥꯏꯖꯤꯟ ꯃꯌꯥꯏ ꯂꯩꯀꯥꯏ ꯍꯥꯏꯇꯥꯔꯦ, ꯑꯩꯈꯣꯏ ꯀꯦꯟꯗ꯭ꯔꯁꯤꯅ ꯍꯤꯌꯥꯡꯂꯝ ꯀꯦꯟꯗ꯭ꯔꯅꯦꯕ꯫ ꯑꯩꯈꯣꯏ ꯁꯤꯒꯤꯗꯤ ꯑꯩꯈꯣꯏ ꯐꯪꯉꯦ, ꯀꯩꯅꯣꯁꯦ, ꯑꯣꯜ ꯑꯦꯖ ꯄꯦꯟꯁꯟꯒꯤꯁꯦ ꯊꯥ 6ꯀꯤ ꯂꯨꯄꯥ 1200 ꯐꯪꯖꯈ꯭ꯔꯦ꯫ ꯑꯗꯨ ꯍꯥꯏꯖꯒꯦ ꯇꯧꯕ꯫ ꯑꯣꯀꯦ, ꯑꯗꯣꯝꯒꯤ ꯖꯒꯥꯒꯤꯗꯤ ꯐꯪꯉꯦ ꯍꯥꯏꯗꯅ ꯇꯥꯛꯄꯤꯔꯦ꯫ ꯑꯗꯨ ꯁꯤꯅ ꯂꯣꯏꯕꯤꯔꯕ꯭ꯔꯣ ꯋꯥꯐꯝꯁꯤꯅ? ꯍꯣꯏ, ꯂꯣꯏꯖꯔꯦ꯫ ꯁꯤ ꯈꯛꯇꯪ ꯍꯥꯏꯖꯒꯦ ꯇꯧꯕꯅꯤ꯫ Okay, okay. ꯁꯦꯛꯃꯥꯏꯖꯤꯟꯒꯤꯗꯤ ꯑꯩꯈꯣꯏꯔꯣꯝꯒꯤ ꯁꯥꯏꯠꯀꯤ ꯆꯪꯉꯦꯅ ꯇꯥꯛꯄꯤꯔꯛꯄꯅꯤ ꯑꯣꯖꯥ ꯑꯥꯔ ꯀꯦ ꯕꯣꯏ꯫ ꯊꯧꯔꯝ ꯑꯁꯤꯗ ꯑꯗꯨꯝ ꯇꯥꯕꯤꯔꯝꯕ ꯇꯥꯔꯒꯗꯤ, ꯑꯗꯨꯒ ꯈꯔ ꯆꯪꯉꯛꯑꯦ ꯍꯥꯏꯁꯤ ꯆꯪꯕ ꯍꯧꯔꯛꯑꯝꯕ ꯃꯥꯏ ꯃꯥꯏ ꯖꯒꯥ ꯈꯥꯏꯗꯣꯛꯄꯒꯤ ꯑꯣꯏꯔꯝꯗꯧ ꯃꯥꯜꯂꯤ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡ ꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯑꯩ ꯀꯛꯆꯤꯡꯗꯒꯤ ꯏꯕꯦꯝꯆꯥ꯫ ꯇꯥꯛꯄꯤꯌꯨ, ꯀꯔꯤ ꯋꯥꯐꯝ? ꯅꯤꯡꯊꯧ ꯂꯩꯀꯥꯏꯗꯩ ꯀꯩꯅꯣ, ꯑꯣ, ꯁꯨꯝ ꯀꯩꯅꯣꯒꯤ ꯄꯨꯛꯅꯤꯡꯒꯤ ꯋꯥꯔꯣꯜꯁꯤ ꯇꯥꯗꯕ ꯌꯥꯝ ꯀꯨꯏꯔꯕ꯫ ꯍꯣꯏ, ꯍꯣꯏ꯫ ꯑꯗꯨ ꯏꯁꯥ ꯅꯨꯡꯉꯥꯏꯇꯗ PGIꯗ ꯂꯩꯕ꯫ ꯑꯗꯨꯗꯩ ꯁꯨꯝ ꯇꯥꯗꯕꯗꯩ ꯑꯩꯅ ꯉꯁꯤꯗꯤ ꯀꯩꯅꯣ ꯇꯧꯔ ꯐꯣꯟ ꯐꯪꯕ꯭ꯔꯥ ꯌꯦꯡꯒꯦꯅ ꯇꯧꯔꯛꯄ, ꯇ꯭ꯔꯥꯏ ꯇꯧꯔꯛꯄ ꯑꯗꯨ꯫ PGIꯗ ꯀꯔꯤ ꯇꯧꯕꯤꯔꯤꯅꯣ? ꯍꯥꯔꯠ ꯄꯦꯁꯦꯟ ꯑꯣꯏꯕ꯫ ꯍꯥꯔꯠ ꯄꯦꯁꯦꯟ ꯑꯣꯏꯕ꯫ ꯑꯗꯨ ꯀꯔꯤ ꯀꯔꯤ ꯍꯧꯖꯤꯛꯇꯤ ꯀꯔꯝꯍꯥꯏꯅ ꯇꯧꯔꯒꯦ? ꯈꯔ ꯈꯨꯃꯥꯡ ꯆꯥꯎꯁꯤꯟꯕꯤꯔꯕ꯭ꯔꯣ? ꯀꯔꯝꯍꯥꯏ ꯀꯃꯥꯏꯅ ꯇꯧꯕꯤꯔꯤꯒꯦ? ꯍꯥꯔꯠ ꯄꯦꯁꯦꯟ ꯑꯣꯏꯕꯩ ꯑꯣꯄꯔꯦꯁꯟꯗꯤ ꯂꯩꯕ꯫ ꯑꯣꯄꯔꯦꯁꯟꯗꯤ ꯂꯩꯕ, ꯑꯗꯣ ꯍꯧꯖꯤꯛ ꯍꯧꯖꯤꯛ ꯑꯣꯄꯔꯦꯁꯟꯒꯤ ꯃꯇꯝꯗꯤ ꯈꯤꯇꯪ ꯌꯧꯐꯥꯠꯇ꯭ꯔꯤ꯫ ꯑꯗꯨꯒꯤ ꯁꯨꯝ ꯂꯥꯞꯅ ꯂꯩꯕꯗ ꯑꯩꯅ ꯀꯩꯅꯣ ꯗꯥꯏꯃꯟꯁꯤ ꯍꯥꯟꯅꯗꯤ ꯌꯥꯝ ꯊꯋꯥꯏ ꯌꯥꯎꯅ ꯌꯥꯎꯖꯔꯝꯕꯅꯦꯕ꯫ ꯑꯗꯨꯗ ꯁꯨꯝ ꯍꯟꯗꯛ ꯃꯔꯛ ꯇꯥꯗꯕ ꯀꯩꯝꯇꯁꯨ ꯌꯥꯎ ꯉꯝꯗ꯭ꯔꯕ꯫ ꯑꯗ ꯉꯁꯤꯗꯤ ꯑꯩꯅ ꯁꯨꯝ ꯇ꯭ꯔꯥꯏ ꯇꯧꯔꯛꯄ꯫ ꯁꯔꯖꯔꯤ, ꯍꯥꯔꯠꯇ ꯕꯥꯏꯄꯥꯁ ꯁꯔꯖꯔꯤꯒꯨꯝꯕ ꯇꯧꯗꯣꯔꯤꯔꯥ? ꯀꯔꯤꯅꯣ? ꯀꯔꯤ ꯑꯅꯥꯕ? ꯀꯔꯝꯍꯥꯏꯅ ꯇꯧꯕꯤꯕꯅꯣ? ꯍꯥꯔꯠꯀꯤ ꯑꯩꯈꯣꯏ ꯀꯩꯅꯣꯗ, ꯍꯥꯔꯠꯅ ꯏꯁꯥ ꯅꯨꯡꯉꯥꯏꯇꯕꯒꯤ ꯌꯦꯡꯉꯨꯕꯗ ꯍꯥꯔꯠꯀꯤ ꯄ꯭ꯔꯣꯕ꯭ꯂꯦꯝ ꯂꯩꯌꯦꯅ ꯈꯪꯉꯛꯑꯕ꯫ Okay, okay. ꯑꯗꯩ ꯍꯥꯔꯠꯀꯤ ꯄ꯭ꯔꯣꯕ꯭ꯂꯦꯝ ꯂꯩꯌꯦ ꯈꯪꯉꯛꯄꯗꯩ ꯑꯩꯅ ꯁꯨꯝ ꯀꯩꯅꯣꯗ ꯆꯠꯂꯒꯦ, ꯑꯗꯨꯗꯤ PGIꯗ ꯑꯣꯏꯅ ꯆꯠꯂꯒꯦꯗ, PGIꯗ ꯆꯠꯂꯒ ꯀꯩꯅꯣ ꯇꯧꯔꯕ꯫ ꯑꯣꯄꯔꯦꯁꯟ ꯇꯧꯔꯁꯨ ꯍꯧꯖꯤꯛꯇꯤ ꯁꯤꯡꯂꯤꯗꯒꯤ ꯑꯣꯄꯔꯦꯁꯟ ꯇꯧꯒꯗꯕ ꯑꯣꯏꯔꯝꯗꯧ ꯃꯥꯜꯂꯤ ꯀꯣ? ꯅꯠꯇꯦ, ꯑꯗꯨ ꯁꯤꯡꯂꯤꯗꯒꯤ ꯀꯩꯅꯣ ꯊꯤꯕꯗꯨꯕꯨꯗꯤ ꯀꯔꯤ ꯑꯗꯨꯝ ꯇꯧꯗꯣꯏꯅꯦ꯫ ꯑꯗꯨꯗ ꯑꯩꯒꯤꯗꯤ ꯀꯩꯅꯣ ꯑꯩꯈꯣꯏ ꯀꯩꯅꯣ, ꯕꯥꯜ ꯍꯥꯏꯕ꯭ꯔꯥ? ꯑꯗꯨꯏ ꯁꯤꯟꯗꯣꯏꯅꯤ ꯍꯥꯏꯕ꯫ ꯑꯣꯀꯦ꯫ ꯍꯣꯏ, ꯃꯣꯏ ꯑꯦꯟꯖꯤꯑꯣꯒ꯭ꯔꯥꯐꯤ ꯀꯥꯏꯅ ꯂꯩꯕꯅꯤ, ꯑꯦꯟꯖꯤꯑꯣꯒ꯭ꯔꯥꯐꯤ ꯈꯨꯗꯥꯡꯗꯒꯤ ꯇꯧꯔꯒ꯫ ꯂꯩ꯫ ꯑꯗꯨ ꯇꯧꯕꯗ ꯑꯩꯈꯣꯏ ꯑꯗꯨꯗꯤ ꯇꯧꯐꯥꯠꯇꯦꯕ꯫ ꯑꯗꯨ ꯑꯣꯏꯔꯁꯨ ꯑꯗꯨꯅꯗꯤ ꯌꯥꯗꯧ ꯃꯥꯟꯗꯦꯅ ꯍꯥꯏ꯫ ꯑꯦꯅꯤꯋꯦ, ꯌꯥꯝ ꯊꯨꯅ ꯐꯕ ꯑꯣꯏꯕꯤꯌꯨ꯫ ꯍꯧꯖꯤꯛꯇꯤ ꯌꯥꯝꯅ ꯆꯥꯎꯈꯠꯂꯦ꯫ ꯍꯥꯟꯅꯗꯤ ꯐꯥꯏꯒꯟꯂꯣꯝꯗꯒꯤꯒ ꯇꯧꯔꯒ ꯚꯦꯟꯗ ꯇꯧꯔꯒ ꯌꯥꯝ ꯇꯧꯔꯝꯕꯅꯤ꯫ ꯍꯧꯖꯤꯛꯇꯤ ꯈꯨꯗꯥꯡꯗꯒꯤ ꯑꯦꯟꯖꯤꯑꯣꯒ꯭ꯔꯥꯐꯤꯅ ꯁꯤꯡꯂꯤꯁꯤꯗ ꯀꯦꯃꯦꯔꯥ ꯀꯔꯤ ꯀꯔꯤ ꯊꯥꯖꯤꯜꯂꯒ ꯍꯥꯔꯠ ꯃꯅꯨꯡꯗ ꯆꯪꯉꯀꯥꯟꯗ ꯀꯔꯥꯏ ꯀꯔꯥꯏꯗ ꯐꯨꯟꯕ ꯌꯥꯎꯕ, ꯀꯔꯥꯏꯗ ꯍꯣꯕ ꯈꯣꯠꯄ, ꯁꯦꯝꯕ ꯁꯥꯕ ꯍꯥꯏꯇꯥꯔꯦꯀꯣ, ꯌꯥꯝꯅ ꯇꯧꯕꯁꯨ ꯌꯥꯎꯔꯦ ꯆꯥꯎꯈꯠꯂꯛꯄꯒꯤ ꯃꯦꯗꯤꯀꯦꯜ ꯁꯥꯏꯟꯁꯅ꯫ ꯊꯥꯒꯠꯆꯔꯤ PGIꯗ ꯍꯧꯖꯤꯛ ꯍꯧꯖꯤꯛ ꯍꯥꯔꯠꯀꯤ ꯑꯅꯥꯕꯒꯤ ꯂꯥꯌꯦꯡꯕ ꯂꯥꯛꯄꯤꯕ꯫ ꯑꯗꯣ ꯑꯩꯈꯣꯏꯁꯨ ꯏꯁꯣꯔꯗ ꯅꯤꯖꯔꯤ꯫ ꯑꯗꯣ ꯌꯥꯝꯅ ꯊꯨꯅ, ꯏꯆꯝ ꯆꯝꯕ ꯑꯦꯟꯖꯤꯑꯣꯒ꯭ꯔꯥꯐꯤꯒꯨꯝꯕ ꯑꯃ ꯍꯦꯛ ꯇꯧꯔꯀꯥꯟꯗ, ꯕꯥꯏꯄꯥꯁ ꯁꯔꯖꯔꯤ ꯑꯣꯏꯔꯣ ꯑꯃ ꯑꯣꯏꯔꯣ, ꯏꯆꯝ ꯆꯝꯅ ꯍꯦꯛ ꯇꯧꯔꯀꯥꯟꯗ ꯐꯔꯒ ꯌꯥꯝ ꯊꯨꯅ ꯂꯥꯛꯄꯤꯌꯨ꯫ ꯍꯥꯟꯅꯒꯨꯝꯅ ꯗꯥꯏꯃꯟ ꯔꯦꯗꯤꯑꯣ ꯃꯈꯥ ꯇꯥꯅ ꯇꯥꯕꯤꯌꯨ꯫ ꯐꯔꯒ ꯂꯥꯛꯄ ꯃꯇꯝꯗ ꯑꯩꯈꯣꯏꯗꯁꯨ ꯇꯝꯕꯤꯔꯛꯎ ꯍꯥꯏꯖꯕ ꯇꯥꯔꯦ꯫ ꯑꯗ ꯄꯨꯛꯅꯤꯡ ꯁꯣꯟꯊꯕꯤꯒꯅꯨ꯫ ꯑꯅꯥꯕ ꯍꯥꯏꯁꯤ ꯂꯣꯏꯅ ꯅꯥꯏ, ꯑꯩꯈꯣꯏꯁꯨ ꯅꯥꯔꯤꯕꯅꯤ꯫ ꯅꯥꯅ ꯏꯁꯥꯁꯦ ꯑꯗꯨꯝ ꯊꯧꯔꯝ ꯇꯧꯖꯔꯤꯕꯅꯤ꯫ ꯑꯗꯨꯒ ꯀꯔꯤ ꯀꯔꯤ ꯆꯤꯊꯕ ꯂꯩꯕꯤꯔꯤ? ꯋꯥꯐꯝꯁꯤꯅ ꯂꯣꯏꯕꯤꯔꯕ꯭ꯔꯥ? ꯉꯥꯡꯉꯤꯗ ꯍꯥꯔꯠ ꯅꯥꯏ ꯍꯥꯏꯕ ꯑꯃꯁꯨ ꯇꯥꯈꯤꯑꯕꯀꯣ꯫ ꯍꯥꯏꯗꯤ ꯖꯦꯝꯁꯀꯤ ꯑꯗꯨꯗ ꯑꯩꯁꯨ ꯅꯨꯡꯉꯥꯏꯈꯤꯗꯦꯕ꯫ ꯍꯣꯏ, ꯍꯣꯏ꯫ ꯑꯩꯁꯨ ꯅꯥꯕ ꯃꯇꯝ ꯑꯣꯏꯕ, ꯑꯗ ꯅꯪꯁꯨ ꯀꯩꯅꯣ ꯀꯣꯔꯣꯅꯥ ꯅꯥꯔꯕ ꯃꯇꯨꯡ ꯑꯣꯏꯕꯩꯔꯥ, ꯅꯪꯅ ꯅꯣꯡꯃ ꯍꯥꯏꯈꯤꯗ꯭ꯔꯥ? ꯀꯩꯅꯣ ꯇꯧꯗꯦꯅ꯫ ꯍꯥꯔꯠꯀꯤꯁꯨ ꯅꯥꯏ ꯍꯥꯏꯕ꯫ ꯑꯗ ꯁꯨꯝ ꯑꯩ PGI ꯂꯩꯕꯒꯤ ꯀꯩꯅꯣꯒꯤ ꯁꯨꯝ ꯀꯣꯛ ꯑꯩꯅ ꯉꯁꯤ ꯇ꯭ꯔꯥꯏ ꯇꯧꯔꯛꯑꯕ ꯑꯗꯨꯒꯤ꯫ ꯑꯣꯀꯦ, ꯑꯩꯁꯨ ꯈꯣꯡꯁꯦ ꯄꯣꯝꯈꯠꯄꯒꯤ ꯍꯥꯏꯇꯥꯔꯦ, ꯍꯥꯔꯠꯅ ꯑꯣꯏꯔꯝꯒꯅꯤ ꯍꯥꯏꯕ, ꯑꯗꯒꯤ ꯍꯥꯔꯠꯅ ꯑꯃꯨꯛ ꯀꯤꯗꯅꯤ ꯑꯣꯏꯔꯝꯒꯅꯤ ꯍꯥꯏꯕ, ꯀꯤꯗꯅꯤꯅ ꯑꯃꯨꯛ ꯂꯤꯚꯔꯅ ꯑꯣꯏꯔꯝꯒꯅꯤ ꯑꯃꯨꯛ ꯍꯥꯏꯕ, ꯂꯤꯚꯔꯅ ꯑꯃꯨꯛ ꯁꯤꯡꯂꯤꯅ ꯑꯣꯏꯔꯝꯒꯅꯤ ꯑꯃꯨꯛ ꯍꯥꯏꯕ꯫ ꯑꯩꯁꯨ ꯃꯊꯪ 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 ꯇꯦꯁꯁꯦ ꯍꯟꯗꯛ ꯃꯔꯛꯁꯤ ꯂꯣꯏꯅ ꯇꯦꯁ ꯇꯧꯕꯅꯤ꯫ ꯑꯗꯨꯒ ꯃꯈꯟ ꯃꯈꯟꯁꯦ ꯇꯦꯁ ꯇꯧꯔꯀꯥꯟꯗ ꯑꯩꯒꯤ ꯈꯣꯡꯗ ꯈꯤꯇꯪ ꯄꯣꯝꯈꯠꯂꯤꯕ ꯁꯔꯨꯛꯁꯦ ꯀꯔꯤꯅꯅꯣ ꯍꯥꯏꯕꯁꯦ ꯍꯧꯖꯤꯛꯐꯥꯎꯁꯦ ꯈꯪꯕ ꯉꯝꯗ꯭ꯔꯕ꯫ ꯑꯗꯨꯕꯨ ꯍꯥꯔꯠꯁꯨ ꯌꯦꯡꯉꯨꯔꯦ, ꯍꯥꯔꯠꯀꯤ ꯏꯀꯣ ꯂꯧꯊꯣꯛꯑꯦ, ꯑꯇꯩ ꯑꯇꯩ ECG ꯇꯧꯐꯝ ꯊꯣꯛꯄꯁꯤꯡ ꯍꯥꯏꯇꯥꯔꯦ, ꯂꯣꯏꯅ ꯇꯧꯔꯦ ꯍꯥꯔꯠꯀꯤꯁꯨ꯫ ꯑꯗꯨ ꯊꯣꯏꯗꯣꯛꯄꯗꯤ ꯍꯥꯔꯠꯇꯗꯤ ꯂꯩꯇ꯭ꯔꯦ ꯑꯃꯨꯛ ꯍꯥꯏꯕꯤꯔꯦ꯫ ꯀꯤꯗꯅꯤꯅ ꯑꯃꯨꯛ ꯍꯥꯏꯔꯦ, ꯀꯤꯗꯅꯤꯒꯤꯗꯤ ꯑꯗꯨꯝ 1.3ꯅꯤ, ꯀꯩꯁꯨ ꯇꯧꯕ ꯂꯩꯇꯦ ꯑꯃꯨꯛ ꯍꯥꯏꯔꯦ꯫ ꯁꯣ, ꯂꯤꯚꯔꯅ ꯑꯃꯨꯛ ꯍꯥꯏꯔꯦ, ꯂꯤꯚꯔꯗꯗꯤ ꯑꯃꯨꯛ ꯐꯥꯏꯕ꯭ꯔꯣꯁ꯭ꯀꯦꯟ ꯍꯥꯏꯇꯥꯔꯦ, ꯑꯗꯨꯒ ꯈ꯭ꯋꯥꯏꯗꯒꯤ ꯆꯥꯎꯕ ꯇꯦꯁ ꯑꯃꯅꯤ꯫ ꯑꯗꯨꯗꯁꯨ ꯂꯤꯚꯔꯗꯗꯤ ꯑꯗꯨꯝ 6.5 ꯂꯩ, ꯀꯩꯁꯨ ꯇꯧꯗꯦ꯫ ꯑꯗꯣ ꯊꯥꯎ ꯊꯨꯝ ꯆꯥꯕꯒꯤ ꯈꯤꯇꯪ ꯐꯦꯇꯤ ꯑꯣꯏ ꯍꯥꯏꯕꯁꯤꯈꯛ ꯅꯠꯇꯅ, ꯁꯤꯡꯂꯤꯒꯤꯁꯨ ꯑꯃꯨꯛ ꯂꯣꯏꯅ ꯌꯦꯡꯉꯦ꯫ ꯁꯤꯡꯂꯤꯒꯤꯁꯨ ꯑꯃꯨꯛ ꯌꯦꯡꯕꯗ ꯁꯤꯡꯂꯤꯗꯗꯤ ꯀꯩꯁꯨ ꯇꯧꯕ ꯂꯩꯇꯦ ꯑꯃꯨꯛ ꯍꯥꯏꯔꯦ꯫ ꯑꯗꯨꯅ ꯍꯧꯖꯤꯛꯁꯤ ꯑꯃꯗꯤ ꯑꯣꯏꯍꯟꯅꯤꯡꯕ ꯍꯥꯏꯇꯥꯔꯦ, ꯀꯔꯤꯅꯣ ꯈꯪꯗꯗꯅ ꯑꯩꯁꯨ ꯂꯩꯔꯤ꯫ ꯑꯦꯅꯤꯋꯦ, ꯑꯃ ꯑꯣꯏꯔꯦ, ꯑꯃ ꯑꯣꯏꯔꯦ, ꯃꯤꯑꯣꯏꯕ ꯍꯥꯏꯁꯦ ꯑꯅꯥꯕꯒꯤ ꯃꯆꯥꯅꯤ, ꯑꯅꯥꯕꯒꯤ ꯃꯅꯥꯏꯅꯤ, ꯌꯦꯡꯕ ꯇꯥꯕꯅꯤꯀꯣ꯫ ꯁꯣ, ꯄꯨꯛꯅꯤꯡ ꯁꯣꯟꯊꯕꯤꯒꯅꯨ꯫ ꯊꯧꯔꯝ ꯁꯔꯨꯛ ꯌꯥꯕꯤꯔꯛꯄ ꯌꯥꯝ ꯅꯨꯡꯉꯥꯏꯖꯩ꯫ PGI ꯄꯟꯖꯥꯕꯇꯒꯤ ꯁꯔꯨꯛ ꯌꯥꯕꯤꯔꯛꯄ, ꯅꯥꯕ ꯌꯥꯝꯅ ꯊꯨꯅ ꯐꯕꯤꯔꯣ, ꯑꯗꯨꯒ ꯌꯨꯝꯗ ꯍꯜꯂꯀꯥꯟꯗ ꯊꯧꯔꯝ ꯁꯔꯨꯛ ꯌꯥꯕꯤꯌꯨ ꯍꯥꯏꯖꯒꯦ꯫ ꯊꯥꯒꯠꯆꯔꯤ꯫ ꯁꯥꯕ ꯂꯣꯏꯔꯕ꯭ꯔꯥ? ꯀꯃꯥꯏꯅ ꯇꯧꯔꯝꯃꯣ? ꯅꯪ ꯎꯗ꯭ꯔꯦ꯫ ꯑꯗ ꯃ꯭ꯌꯨꯖꯤꯌꯝꯗ ꯑꯩꯅ ꯅꯍꯥꯟꯒꯤꯗ ꯑꯩꯈꯣꯏ ꯑꯍꯟꯅ ꯁꯤꯖꯤꯟꯅꯔꯝꯕ ꯀꯞ ꯎꯄ꯭ꯔꯦꯡ ꯍꯥꯏꯗ ꯑꯩꯈꯣꯏ ꯀꯩꯅꯣꯗꯣ, ꯂꯁꯤꯡ ꯇꯛꯅꯕꯗꯣ ꯂꯩꯌꯦꯅ ꯑꯩꯅ ꯅꯍꯥꯟꯒꯤꯗꯁꯨ ꯍꯥꯏꯈ꯭ꯔꯕꯅꯦꯕ꯫ ꯍꯣꯏ, ꯍꯣꯏ, ꯑꯩꯈꯣꯏ ꯌꯥꯝ ꯀꯟꯅ ꯃ꯭ꯌꯨꯖꯤꯌꯝꯒꯤꯗꯨ ꯁꯥꯔꯤ꯫ ꯑꯗꯨꯒ ꯃ꯭ꯌꯨꯖꯤꯌꯝ ꯁꯥꯕ ꯂꯣꯏꯕ ꯀꯥꯟꯗ ꯁꯣꯏꯗꯅ ꯃꯌꯥꯝꯗ ꯑꯗꯨꯝ ꯂꯥꯎꯊꯣꯛꯆꯔꯛꯀꯦ꯫ ꯃ꯭ꯌꯨꯖꯤꯌꯝꯒꯤꯗꯨ ꯁꯦꯝ ꯁꯥꯕ ꯂꯣꯏꯔꯀꯥꯟꯗ ꯃꯌꯥꯝꯒꯤ ꯑꯔꯤ ꯑꯔꯤꯕ ꯑꯩꯈꯣꯏꯒꯤ ꯄꯣꯠꯂꯝ ꯀꯌꯥ ꯃꯔꯨꯝ ꯍꯥꯏꯇꯥꯔꯦ, ꯏꯄꯥ ꯏꯄꯨꯅ ꯁꯤꯖꯤꯟꯅꯔꯝꯕ ꯄꯣꯠꯂꯝ ꯀꯌꯥ ꯃꯔꯨꯝ ꯄ꯭ꯔꯤꯖꯥꯕ ꯇꯧꯔꯒ ꯊꯝꯕ꯫ ꯍꯧꯖꯤꯛ ꯑꯩꯈꯣꯏ ꯎꯒꯤ ꯈꯨꯗꯦꯡꯗ ꯏꯔꯨꯖꯔꯦꯕ꯫ ꯑꯩ ꯏꯁꯥꯃꯛꯁꯦ ꯎꯒꯤ ꯈꯨꯗꯦꯡꯗ ꯑꯩꯈꯣꯏ ꯏꯃꯥ ꯍꯣꯏꯅ ꯏꯔꯨꯖꯔꯦ ꯍꯥꯏꯇꯥꯔꯦ꯫ ꯑꯩꯈꯣꯏ ꯎꯒꯤ ꯈꯨꯗꯦꯡ ꯎꯗꯦꯗꯅꯀꯣ, ꯍꯧꯖꯤꯛꯁꯦ ꯎꯗ꯭ꯔꯦꯕ꯫ ꯁꯤꯒꯨꯝꯕ, ꯑꯗꯒꯤꯗꯤ ꯐꯧ ꯁꯨꯅꯅꯕꯒꯤ ꯁꯨꯝꯕꯟ ꯍꯥꯏꯁꯦ ꯊꯣꯏꯗꯤꯡ ꯁꯨꯕ, ꯃꯣꯔꯣꯛ ꯁꯨꯕ, ꯍꯩꯀ꯭ꯔꯨ ꯁꯨꯕ, ꯍꯩꯅꯤꯡ ꯁꯨꯕ ꯆꯥꯔꯝꯃꯤ꯫ ꯍꯧꯖꯤꯛꯀꯤ ꯃꯤꯑꯣꯏꯁꯤꯡ, ꯅꯍꯥ, ꯂꯩꯁꯥꯕꯤ, ꯄꯥꯈꯪꯁꯤꯡ, ꯑꯉꯥꯡꯁꯤꯡ ꯑꯃꯠꯇ ꯁꯤꯖꯤꯟꯅꯔꯛꯇ꯭ꯔꯦ ꯋꯥꯔꯤꯕꯨ꯫ ꯒ꯭ꯔꯥꯏꯟꯗꯔꯗ ꯂꯣꯏꯅꯃꯛ, ꯑꯗꯨꯒ ꯇꯣꯉꯥꯟ ꯇꯣꯉꯥꯟꯕ ꯖꯨꯏꯁ ꯁꯦꯝꯅꯅꯕ ꯂꯣꯏꯅ ꯊꯣꯛꯂꯛꯑꯕꯅꯤꯅ, ꯑꯩꯈꯣꯏꯒꯤ ꯍꯥꯟꯅ ꯂꯩꯔꯝꯃꯤꯕ ꯄꯣꯠꯂꯝꯁꯤꯡꯁꯤꯗꯤ ꯃꯥꯡꯁꯤꯜꯂꯛꯑꯦꯕ꯫ ꯑꯗꯨꯕꯨ ꯍꯥꯏꯔꯤꯕꯁꯤꯡꯗꯣ ꯄ꯭ꯔꯤꯖꯥꯕ ꯇꯧꯔ ꯊꯝꯕꯩ ꯋꯥꯅꯤ꯫ ꯑꯗꯣꯝ ꯑꯗꯣꯝꯒꯤ ꯌꯨꯝꯗ ꯂꯩꯕꯤꯔꯒꯁꯨ ꯏꯃꯥ ꯏꯄꯥꯒꯤ ꯃꯤꯡꯗ ꯀꯠꯄꯤꯕ, ꯊꯝꯕꯤꯕ ꯂꯣꯏꯅꯃꯛ ꯌꯥꯏ꯫ ꯁꯣꯏꯗꯅꯃꯛꯀꯤ ꯅꯤꯡꯁꯤꯡꯖꯔꯛꯀꯦ꯫ ꯊꯥꯒꯠꯆꯔꯤ ꯉꯁꯤꯒꯤ ꯊꯧꯔꯝ ꯁꯔꯨꯛ ꯌꯥꯕꯤꯔꯛꯄꯁꯤꯒꯤꯗꯃꯛ꯫ ꯍꯥꯏꯅꯤꯡꯉꯥꯏ ꯂꯩꯇꯅ ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯂꯝꯖꯤꯡ ꯆꯤꯔꯥꯛꯄꯗꯩ ꯇꯣꯝꯕꯤꯅꯦꯕ, ꯁꯥꯔ꯫ ꯇꯣꯝꯕꯤ, ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯁꯥꯔ, ꯑꯍꯟꯁꯤꯡꯅ ꯑꯩꯉꯣꯟꯗ ꯗꯥꯏꯃꯟꯗ ꯑꯝꯇꯪ ꯐꯣꯟ ꯇꯧꯕꯤꯌꯨ, ꯇꯧꯕꯤꯌꯨꯅ ꯍꯥꯏꯖꯩꯌꯦꯕꯀꯣ, ꯁꯥꯔ꯫ ꯃꯣꯏꯒꯤ ꯀꯩꯅꯣ, ꯑꯍꯟꯒꯤ ꯄꯦꯟꯁꯤꯟꯁꯦ ꯀꯥꯔꯗ ꯃꯆꯨ ꯑꯅꯤ ꯈꯥꯏꯗꯣꯛꯑꯦꯕꯀꯣ꯫ ꯑꯃꯨꯕ ꯑꯃ, ꯑꯉꯥꯡꯕ ꯑꯃ ꯈꯥꯏꯗꯣꯛꯑꯦꯕ꯫ ꯑꯗꯣ ꯑꯉꯥꯡꯕꯁꯤꯒꯤ ꯄꯦꯟꯁꯤꯟꯁꯦ ꯃꯣꯏꯒꯤ ꯁꯨꯛꯐꯪ ꯐꯪꯗ꯭ꯔꯦꯅ ꯍꯥꯏꯕ ꯍꯥꯏꯇꯥꯔꯦ, ꯁꯥꯔ꯫ ꯑꯗꯨ ꯑꯩꯈꯣꯏꯒꯤ ꯑꯣꯅꯔꯦꯕꯜ CMꯅꯗꯤ ꯚꯣꯠꯀꯤ ꯃꯇꯝꯗ ꯃꯣꯏ ꯁꯨꯡꯁꯣꯏ ꯁꯣꯏꯗꯅ ꯂꯨꯄꯥ, ꯀꯩꯅꯣ, ꯄꯩꯁꯥ ꯀꯌꯥꯅꯣ ꯑꯃ ꯍꯥꯞꯄꯒ ꯄꯤꯒꯅꯤ, ꯄꯤꯒꯅꯤ ꯍꯥꯏꯔ ꯂꯥꯎꯊꯣꯛꯄꯤꯔꯒ ꯍꯧꯖꯤꯛꯐꯥꯎ ꯄꯤꯕꯤꯗ꯭ꯔꯦ ꯍꯥꯏꯅ ꯑꯍꯟꯈꯩꯅ ꯑꯩꯉꯣꯟꯗ ꯑꯝꯇ ꯗꯥꯏꯃꯟꯗ ꯍꯥꯏꯕꯤꯌꯨꯅ ꯍꯥꯏꯕ ꯍꯥꯏꯇꯥꯔꯦ, ꯁꯥꯔ꯫ ꯑꯗꯨꯒ ꯑꯅꯤꯁꯨꯕꯗꯅ ꯁꯥꯔ, ꯑꯩꯈꯣꯏ ꯁꯥꯔ ꯍꯣꯏꯅ ꯂꯤꯂꯥ ꯇꯧꯕꯁꯦ, ꯏꯁꯩ ꯁꯛꯄꯁꯤꯗ ꯊꯥꯕ ꯄꯩꯁꯥꯁꯤ ꯂꯤꯂꯥ ꯄꯥꯔꯇꯤꯒ ꯄꯨꯟꯅ ꯐꯪꯃꯤꯟꯅꯕ꯭ꯔꯥ, ꯃ꯭ꯌꯨꯖꯤꯛ ꯁꯥꯎꯟꯒ ꯁꯤꯡꯒꯔꯒꯇꯪ ꯐꯪꯕ꯭ꯔꯥꯁꯨ ꯈꯪꯖꯅꯤꯡꯕ, ꯁꯥꯔ꯫ ꯍꯣꯏ, ꯃꯗꯨ ꯂꯤꯂꯥꯒꯤ ꯋꯥꯐꯝꯁꯨ ꯍꯪꯕꯤꯔꯛꯑꯦ ꯍꯥꯏꯇꯥꯔꯦ꯫ ꯂꯤꯂꯥꯒꯤꯁꯤ ꯃꯥꯏ ꯃꯥꯏ ꯂꯤꯂꯥꯒꯤ ꯄꯥꯔꯇꯤꯒꯤ ꯗꯣꯜꯒꯤ ꯇꯣꯉꯥꯜꯂꯦ, ꯑꯗꯨꯝ ꯃꯥꯏ ꯃꯥꯏ ꯃꯆꯠ ꯂꯩ ꯍꯥꯏꯇꯥꯔꯦ꯫ ꯃꯁꯤ ꯁꯨꯃꯥꯏꯅ ꯇꯧꯕ, ꯁꯨꯃꯥꯏꯅ ꯇꯧꯕ, ꯑꯗꯨ ꯂꯤꯂꯥ ꯗꯣꯜꯗꯨꯒꯤ ꯄꯩꯁꯥꯁꯤ ꯌꯥꯝ ꯊꯥꯔꯛꯑꯒꯗꯤ ꯇꯣꯝꯕꯤ, ꯃꯤꯅꯁꯨ ꯉꯥꯏꯔꯦꯅꯦ ꯃꯃꯤꯠ ꯆꯥꯎꯗꯣꯏꯅꯦꯕ꯫ ꯑꯗꯣ ꯑꯩꯈꯣꯏꯒꯤ ꯑꯣꯏꯅꯗꯤ ꯁꯨꯃꯥꯏꯅ ꯇꯧꯋꯤ, ꯍꯪꯕꯤꯔꯛꯑꯕꯅꯤꯅ ꯈꯨꯝꯖꯔꯦꯀꯣ꯫ ꯄꯩꯁꯥ ꯊꯥꯔꯛꯄꯁꯦ ꯑꯩꯈꯣꯏ ꯄꯨꯂꯞ ꯍꯥꯏꯇꯥꯔꯦ, 100 ꯊꯥꯔꯛꯑꯁꯨ, 10,000 ꯊꯥꯔꯛꯑꯁꯨ, 20 ꯊꯥꯔꯛꯑꯁꯨ, ꯄꯩꯁꯥꯗꯨ ꯄꯨꯂꯞ ꯑꯗꯨꯝ ꯂꯧꯁꯜꯂꯦ꯫ ꯑꯗꯨꯒ ꯑꯩꯈꯣꯏꯒꯤ ꯐꯟ ꯑꯣꯏꯅ ꯊꯝꯕ, ꯑꯗꯨꯒ ꯅꯠꯇ꯭ꯔꯒꯅ ꯑꯩꯈꯣꯏ ꯃꯔꯛ ꯃꯔꯛꯇ ꯍꯥꯏꯇꯥꯔꯦꯀꯣ, ꯑꯗꯨ ꯄꯩꯁꯥ ꯃꯌꯥꯝꯗꯨ ꯌꯥꯝꯁꯜꯂꯀꯥꯟꯗ ꯑꯗꯨꯝ ꯃꯌꯥꯝ ꯆꯞ ꯃꯥꯟꯅꯅ, ꯑꯃꯒ ꯑꯃꯒ ꯆꯞ ꯃꯥꯟꯅꯅ ꯑꯗꯨꯝ ꯌꯦꯜꯂꯦ꯫ ꯀꯅꯥꯒꯨꯝꯕ ꯗꯣꯜ ꯈꯔꯒꯤꯗꯤ ꯑꯗꯨꯝ ꯊꯥꯔꯛꯄ ꯈꯔꯗꯨ ꯑꯗꯨꯝ ꯃꯣꯏꯒꯤ ꯊꯤꯜꯂꯤꯕ, ꯌꯩꯔꯤꯕ ꯃ꯭ꯌꯨꯖꯤꯛ ꯀꯥꯡꯕꯨ, ꯁꯛꯏꯕ ꯀꯥꯡꯕꯨ ꯈꯛꯇꯪ ꯑꯗꯨꯝ ꯌꯦꯟꯅꯕꯁꯨ ꯑꯗꯨꯝ ꯌꯥꯎꯏ꯫ ꯁꯦꯜ ꯍꯥꯏꯁꯤ ꯃꯤꯒꯤ ꯑꯗꯨꯝ ꯃꯃꯤꯠ ꯆꯥꯎꯅꯩꯗꯅꯀꯣ꯫ ꯑꯗꯣ ꯁꯤꯒꯨꯝꯕꯁꯤꯗꯤ ꯑꯗꯨꯕꯨ ꯑꯩꯈꯣꯏꯒꯤ ꯑꯣꯏꯅꯗꯤ, ꯁꯉꯥꯏꯒꯤ ꯑꯣꯏꯅꯗꯤ ꯊꯥꯔꯛꯏꯕ ꯁꯦꯜ ꯈꯨꯗꯤꯡꯃꯛꯁꯦ ꯄꯨꯂꯞ ꯑꯗꯨꯝ ꯇꯨꯡꯁꯤꯜꯂꯦ ꯍꯥꯏꯇꯥꯔꯦ꯫ ꯍꯣꯏ, ꯑꯉꯥꯡꯈꯩ ꯃꯈꯥꯗ ꯂꯩꯕꯗꯣ, ꯃꯣꯏ ꯀ꯭ꯋꯥ ꯆꯥꯕ, ꯑꯗꯨꯝ ꯍꯩ ꯔꯥ ꯂꯩꯔꯒ ꯆꯥꯕ ꯈꯣꯠꯄ, ꯄꯩꯁꯥ ꯊꯥꯗꯦ, ꯏꯁꯤꯡ ꯊꯛꯄ ꯃꯣꯏ ꯂꯩꯔꯒ ꯑꯗꯨꯝ ꯆꯥꯕ ꯌꯥꯏ꯫ ꯑꯗꯨꯒ ꯑꯌꯥꯝꯕ ꯄꯩꯁꯥ ꯂꯨꯄꯥ 10,000 20ꯒꯤ ꯃꯊꯛ ꯅꯠꯇ꯭ꯔꯒ 5 10ꯒꯤ ꯃꯊꯛꯇ ꯂꯥꯛꯑꯒꯗꯤ ꯐꯟ ꯑꯣꯏꯅ ꯊꯝꯃꯦꯅ ꯑꯗꯨꯝ ꯍꯥꯏꯖꯒꯦ, ꯇꯣꯝꯕꯤ꯫ ꯑꯗꯨꯒ ꯊꯥꯒꯠꯆꯔꯤ ꯉꯁꯥꯏꯒꯤ ꯄꯦꯟꯁꯟꯒꯤ ꯀꯥꯔꯠꯇ ꯔꯦꯗ ꯑꯗꯨꯒ ꯕ꯭ꯂꯦꯛ ꯇꯣꯉꯥꯟ ꯇꯣꯉꯥꯟꯕ ꯂꯩ ꯍꯥꯏꯕ ꯃꯇꯥꯡꯗꯨꯃ꯫ ꯑꯗꯨ ꯀꯔꯝꯍꯥꯏꯅ ꯇꯧꯕꯖꯥꯠꯅꯣ, ꯃꯗꯨꯃꯗꯤ ꯑꯩꯉꯣꯟꯗꯗꯤ ꯅꯣꯂꯦꯖ ꯂꯩꯖꯗꯦ, ꯑꯗꯨꯕꯨ ꯃꯔꯤ ꯂꯩꯅꯕꯁꯤꯡ ꯇꯥꯕꯤꯕ ꯑꯣꯏꯁꯅꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯊꯥꯒꯠꯆꯔꯤ꯫ ꯀꯣꯜꯁꯤ ꯇꯠꯈ꯭ꯔꯦ ꯄꯥꯏꯈꯠꯄꯒ, ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯁꯤꯒꯤ ꯊꯧꯔꯝꯁꯤꯒꯤ ꯃꯤꯅꯤꯠ ꯈꯔ ꯂꯩꯖꯔꯤ, ꯌꯥꯝꯅꯗꯤ ꯂꯩꯇ꯭ꯔꯦ꯫ ꯑꯗꯨꯒ ꯊꯥꯒꯠꯆꯔꯤ꯫ ꯍꯜꯂꯣ꯫ ꯍꯜꯂꯣ꯫ ꯃꯤꯡꯒ ꯂꯩꯐꯝꯒ ꯒꯨꯗ ꯑꯥꯐꯇꯔꯅꯨꯟ, ꯁꯥꯔ꯫ ꯇꯥꯛꯄꯤꯌꯨ꯫ ꯁꯥꯔ, ꯑꯩ ꯌꯨꯝꯅꯥꯝ ꯍꯨꯏꯗ꯭ꯔꯣꯝꯗꯒꯤ ꯁꯝꯖꯥꯏꯅꯤ, ꯁꯥꯔ꯫ ꯍꯥꯏꯕꯤꯌꯨ꯫ ꯁꯥꯔ, ꯑꯩꯈꯣꯏ ꯍꯧꯖꯤꯛ ꯀꯣꯚꯤꯗꯀꯤ ꯄ꯭ꯔꯤꯀꯣꯁꯟ ꯗꯣꯁ ꯀꯥꯞꯄꯁꯤ ꯑꯌꯥꯝꯕ ꯀꯥꯞꯅꯔꯦ, ꯑꯗꯨꯒ ꯁꯔꯀꯥꯔꯒꯤ ꯑꯦꯝꯄ꯭ꯂꯣꯌꯤꯁꯤꯡꯁꯨ ꯀꯥꯞꯄꯦ꯫ ꯑꯗꯨꯕꯨ ꯃꯁꯤꯗ ꯁ꯭ꯀꯨꯜꯁꯤ ꯑꯩꯈꯣꯏꯒꯤ ꯁꯔꯀꯥꯔꯒꯤ ꯑꯃꯗꯤ ꯂꯅꯥꯏꯒꯤ ꯁ꯭ꯀꯨꯜꯁꯤꯡꯁꯤ ꯂꯣꯏꯅ ꯑꯌꯥꯝꯕ ꯂꯥꯏꯔꯤꯛ ꯇꯝꯕꯒꯤ ꯀꯩꯅꯣꯁꯤ ꯍꯧꯔꯦ, ꯑꯗꯨꯒ ꯄ꯭ꯔꯥꯏꯚꯦꯠ ꯁ꯭ꯀꯨꯜꯒꯤ ꯀꯩꯅꯣꯁꯤꯡꯁꯤ ꯃꯁꯤ ꯀꯥꯞꯄ ꯌꯥꯗꯕꯒꯤ ꯀꯩꯅꯣꯝꯃ ꯂꯩꯕ꯫ ꯑꯩꯈꯣꯏꯅ ꯍꯦꯜꯊ ꯁꯦꯟꯇꯔ ꯀꯥꯞꯄꯤꯕꯒꯤ ꯃꯐꯝꯁꯤꯡꯗꯨꯗ ꯆꯠꯂꯒ ꯍꯪꯖꯕꯗ ꯑꯩꯈꯣꯏꯒꯤ ꯀꯩꯅꯣ ꯒꯚꯔꯟꯃꯦꯟ ꯈꯛꯇꯪꯒꯤ ꯀꯥꯞꯄꯤ, ꯁꯤꯒꯨꯝꯕꯒꯤ ꯄ꯭ꯔꯥꯏꯚꯦꯠꯀꯤꯁꯤꯗꯤ ꯑꯩꯈꯣꯏ ꯀꯥꯞꯇ꯭ꯔꯤ꯫ ꯑꯗ ꯑꯩꯈꯣꯏꯅ ꯄꯩꯁꯥ ꯇꯤꯡꯉꯁꯨ ꯑꯇꯣꯞꯄ ꯃꯐꯝ ꯁꯤꯟꯕ ꯂꯩꯕ꯭ꯔꯥ ꯁꯨꯝꯕꯒꯤꯁꯦ ꯃꯈꯣꯏꯗ ꯃꯗꯨ ꯑꯩꯈꯣꯏ ꯃꯣꯏꯗꯗꯤ ꯃꯗꯨꯒꯤ ꯅꯣꯂꯦꯖꯇꯨꯃ ꯂꯩꯇ꯭ꯔꯦ꯫ ꯑꯅꯧꯕ ꯑꯣꯔꯗꯔ ꯑꯃ ꯊꯣꯛꯇ꯭ꯔꯤ ꯐꯥꯎꯗꯤ ꯑꯩꯈꯣꯏ ꯈꯪꯗꯦꯅ ꯍꯥꯏꯕ꯫ ꯑꯗꯣ ꯂꯥꯏꯅꯥ ꯂꯥꯏꯆꯠꯁꯤ ꯍꯧꯖꯤꯛ ꯂꯣꯏꯗ꯭ꯔꯤꯕꯅꯤꯅ ꯀꯔꯤꯒꯨꯝꯕ ꯁꯟꯗꯣꯔꯛꯑꯒꯗꯤ ꯄ꯭ꯔꯥꯏꯚꯦꯠ ꯁ꯭ꯀꯨꯜꯁꯤꯡꯗꯁꯨ ꯁꯥꯇ꯭ꯔ ꯑꯗꯩ ꯑꯣꯖꯥꯁꯤꯡ ꯃꯁꯤꯒꯤ ꯀꯝꯃꯨꯅꯤꯇꯤ ꯑꯆꯧꯕ ꯑꯃꯁꯨ ꯂꯩꯔꯤꯕꯅꯤꯅ ꯃꯁꯤꯁꯨ ꯃꯣꯏꯒꯤ ꯒꯚꯔꯟꯃꯦꯟꯒꯤ ꯑꯣꯖꯥꯁꯤꯡꯗ ꯄꯤꯔꯤꯕ, ꯑꯦꯝꯄ꯭ꯂꯣꯌꯤꯁꯤꯡꯗ ꯄꯤꯔꯤꯕ ꯑꯗꯨꯒꯨꯝꯅ ꯆꯞ ꯃꯥꯟꯅꯅ ꯄꯩꯁꯥ ꯂꯧꯔꯁꯨ ꯍꯤꯗꯥꯛ ꯀꯥꯞꯐꯝ ꯊꯣꯛꯄ ꯑꯩꯈꯣꯏꯒꯤ ꯄ꯭ꯔꯤꯀꯣꯁꯟ ꯗꯣꯁꯇꯨꯗꯤ ꯃꯇꯝ ꯆꯥꯅ ꯀꯥꯞꯍꯟꯅꯤꯡꯕꯒꯤ ꯑꯩ ꯃꯗꯨꯒꯤ ꯑꯄꯥꯝꯕꯗꯨ ꯂꯩꯖꯕꯅꯤ꯫ ꯑꯗ ꯂꯩꯉꯥꯛꯀꯤ ꯋꯥꯈꯜꯂꯣꯟꯁꯨ ꯃꯁꯤꯗ ꯈꯤꯇꯪ ꯄꯨꯛꯅꯤꯡ ꯆꯤꯡꯁꯤꯟꯕꯤꯌꯣꯅ ꯁꯥꯔꯗ ꯑꯩꯅ ꯄꯥꯎꯗꯝꯖꯕꯅꯤ꯫ ꯊꯥꯒꯠꯆꯔꯤ ꯍꯥꯏꯕꯤꯔꯛꯂꯤꯕꯁꯤꯒꯤꯗꯃꯛ꯫ ꯑꯗꯨꯒ ꯂꯩꯉꯥꯛꯀꯤ ꯁ꯭ꯀꯨꯜ, ꯑꯗꯨꯒ ꯄ꯭ꯔꯥꯏꯚꯦꯠꯀꯤ ꯁ꯭ꯀꯨꯜ, ꯑꯗ ꯂꯩꯉꯥꯛꯀꯤ ꯁ꯭ꯀꯨꯜꯈꯩꯗꯤ ꯂꯣꯏꯅ ꯀꯥꯞꯄ ꯀꯥꯟꯗ ꯄ꯭ꯔꯥꯏꯚꯦꯠ ꯁ꯭ꯀꯨꯜꯗ ꯂꯩꯕꯤꯔꯤꯕ ꯑꯣꯖꯥꯁꯤꯡꯁꯨ ꯀꯥꯞꯄ ꯌꯥꯕꯒꯤ ꯈꯨꯗꯣꯡꯆꯥꯕ ꯄꯤꯕꯤꯌꯨ ꯍꯥꯏꯕꯒꯤ ꯋꯥꯐꯝꯅꯤ ꯍꯥꯏꯇꯥꯔꯦ꯫ ꯃꯔꯝꯗꯤ ꯑꯉꯥꯡ ꯃꯌꯥꯝ ꯑꯃ, ꯃꯤ ꯃꯌꯥꯝ ꯄꯨꯜꯂꯛꯄꯅꯤꯅ ꯑꯗꯨꯒꯨꯝꯕꯒꯤ ꯈꯨꯗꯣꯡꯆꯥꯗꯕꯗꯨ ꯍꯥꯏꯇꯥꯔꯦ꯫ ꯁꯣ, ꯊꯥꯒꯠꯆꯔꯤ ꯄꯨꯛꯅꯤꯡ ꯆꯤꯡꯁꯤꯟꯕꯤꯔꯛꯄ꯫ ꯆꯞ ꯃꯥꯟꯅꯅ ꯌꯦꯡꯕ ꯌꯥꯕꯒꯤ ꯃꯤꯠꯌꯦꯡ ꯀꯔꯤ ꯂꯩꯕꯖꯥꯠꯅꯣꯅ ꯇꯥꯛꯄꯤꯔꯛꯄꯅꯤ ꯍꯥꯏꯇꯥꯔꯦ꯫ ꯊꯥꯒꯠꯆꯔꯤ꯫ ꯍꯜꯂꯣ꯫ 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 ꯍꯜꯂꯣ, ꯇꯥꯕꯤꯔꯕ ꯁꯥꯔ? ꯍꯜꯂꯣ꯫ ꯍꯥꯏꯕꯤꯌꯨ, ꯍꯥꯏꯕꯤꯌꯨ, ꯑꯩꯗꯤ ꯇꯥꯖꯔꯤ꯫ ꯃꯥꯡꯒꯣꯜ ꯉꯥꯝꯕꯤ, ꯐꯣꯟ ꯇꯧꯕꯤꯔꯛꯑꯗꯤ ꯁꯠ ꯁꯠ ꯍꯦꯛꯇ ꯃꯤꯡ ꯍꯦꯛꯇ ꯍꯥꯏꯖꯟꯕꯤꯔꯣ꯫ ꯇꯨꯃꯤꯟ ꯂꯩꯈꯤꯕꯗꯨꯗ ꯑꯩꯗꯤ ꯇꯥꯗ꯭ꯔꯕ꯭ꯔꯅ ꯄꯥꯈꯠꯂꯨꯔꯦ꯫ ꯑꯦꯅꯤꯋꯦ, ꯃꯥꯡꯒꯣꯜ ꯉꯥꯝꯕꯤ, ꯀꯔꯤ ꯍꯥꯏꯕꯤꯅꯤꯡꯉꯤ? ꯁꯥꯔ, ꯅꯨꯡꯉꯥꯏꯕ ꯄꯥꯎ ꯑꯃꯈꯛꯇ ꯇꯝꯖꯔꯛꯀꯦ ꯇꯧꯕꯅꯦ, ꯁꯥꯔ꯫ ꯍꯥꯏꯕꯤꯌꯨ, ꯍꯥꯏꯕꯤꯌꯨ꯫ ꯁꯥꯔ, ꯑꯩꯈꯣꯏꯒꯤ ꯃꯨꯇꯨꯝ ꯐꯤꯕꯧꯒꯤ ꯑꯩꯈꯣꯏꯒꯤ ꯄꯣꯂꯤꯡ ꯅꯝꯕꯔ 2238ꯀꯤ ꯀꯩꯅꯣ, ꯆꯦꯡ ꯌꯦꯜꯂꯦ, ꯁꯥꯔ꯫ ꯑꯗꯣ ꯆꯦꯡꯗꯣ, ꯆꯦꯡ ꯀꯦꯖꯤ 5 5 ꯑꯩꯈꯣꯏꯒꯤ ꯀꯩꯅꯣꯗ, ꯗ ꯊꯥꯡꯒꯠꯂꯒ ꯐꯖꯅ ꯐꯥꯅ ꯐꯥꯅ ꯌꯨꯝꯗꯣꯡ ꯁꯤꯠꯅ ꯌꯦꯜꯂꯦ, ꯁꯥꯔ꯫ ꯑꯗꯨꯒ ꯃꯃꯥꯡꯊꯛꯇ ꯌꯦꯟꯈꯤꯕꯗꯤ ꯆꯦꯡ ꯀꯥꯔꯠꯁꯨ, ꯑꯗꯒꯤꯗꯤ ꯑꯩꯈꯣꯏꯒꯤ ꯂꯦꯝꯅ ꯐꯪꯕ ꯆꯦꯡꯁꯨ ꯆꯦꯡ ꯀꯦꯖꯤ 3 3ꯗꯒꯤ ꯍꯦꯟꯅ ꯐꯪꯈꯤꯗꯦ꯫ ꯑꯗꯨꯒ ꯂꯝꯃꯛꯇ ꯂꯝꯈꯩ ꯆꯠꯈꯤꯕ ꯏꯆꯥ ꯏꯁꯨ ꯑꯃꯠꯇ ꯆꯦꯡ ꯐꯪꯈꯤꯗꯦ꯫ ꯌꯨꯝꯗ ꯃꯤ ꯃꯉꯥ ꯂꯩꯔꯁꯨ, ꯑꯍꯨꯝ ꯆꯠꯊꯣꯛꯈꯤꯕꯗ ꯑꯅꯤꯗꯩ ꯍꯦꯟꯅ ꯐꯪꯈꯤꯗꯦ꯫ ꯑꯗꯨꯕꯨ ꯍꯟꯗꯛꯇꯤ ꯐꯖꯅ ꯑꯩꯈꯣꯏꯒꯤ ꯑꯣꯅꯔꯦꯕꯜ MLA Shri Khuraijam ꯂꯣꯀꯦꯟ ꯁꯤꯡꯍꯅ ꯆꯦꯡꯁꯦ ꯌꯥꯝ ꯐꯖꯅ ꯃꯨꯇꯨꯝ ꯐꯤꯕꯧ ꯑꯋꯥꯡ ꯂꯩꯀꯥꯏꯒꯤ ꯑꯣꯏꯅꯗꯤ ꯐꯖꯅ ꯌꯦꯟꯕꯤꯔꯦ ꯁꯥꯔ꯫ ꯍꯟꯗꯛꯇꯤ ꯆꯞ ꯃꯥꯟꯅꯅ ꯀꯦꯖꯤ 5 5꯫ ꯌꯥꯝ ꯅꯨꯡꯉꯥꯏꯖꯩ ꯇꯥꯛꯄꯤꯔꯛꯄ ꯋꯥꯐꯝ꯫ ꯆꯦꯡ ꯀꯤꯂꯣ 5 5 ꯌꯦꯟꯕꯤꯔꯦ꯫ ꯍꯥꯟꯅꯗꯤ ꯍꯥꯏꯔꯤꯕꯁꯤꯡꯁꯤ ꯌꯨꯝꯗꯒꯤ ꯆꯠꯊꯣꯛꯈꯤꯕꯗ ꯆꯦꯡ ꯐꯪꯗꯕ ꯌꯥꯎꯏ꯫ ꯍꯟꯗꯛꯇꯤ ꯆꯠꯊꯣꯛꯈ꯭ꯔꯒꯁꯨ ꯐꯪꯉꯦꯅ ꯇꯥꯛꯄꯤꯔꯛꯑꯦ꯫ ꯁꯣ, ꯉꯁꯥꯏ ꯌꯨꯝꯗꯒꯤ ꯆꯠꯊꯣꯛꯈꯤꯕꯗ ꯆꯦꯡ ꯐꯪꯗꯦ ꯍꯥꯏꯅ ꯍꯥꯏꯕꯤꯔꯛꯄꯗꯨ, ꯌꯨꯝꯗꯒꯤ ꯆꯠꯊꯣꯛꯈ꯭ꯔꯒꯁꯨ ꯆꯦꯡ ꯐꯪꯒꯗꯕꯅꯤ ꯍꯥꯏꯕ ꯋꯥꯐꯝꯗꯨꯅꯤ ꯍꯥꯏꯇꯥꯔꯦ꯫ ꯁꯣ, ꯊꯥꯒꯠꯆꯔꯤ ꯃꯉꯣꯟꯉꯥꯝꯕꯤ ꯐꯤꯕꯣꯛꯇꯒꯤ ꯐꯣꯟ ꯇꯧꯕꯤꯔꯛꯄ꯫ ꯑꯗꯨꯒ ꯑꯋꯥꯠ ꯑꯄꯥ ꯂꯩꯔꯕ ꯃꯐꯝꯗꯨꯗ ꯄ꯭ꯔꯖꯥꯅ ꯅꯨꯡꯉꯥꯏꯕ ꯄꯥꯎꯅꯤ ꯍꯥꯏꯅ ꯇꯝꯕꯤꯔꯛꯄꯅꯤ ꯍꯥꯏꯇꯥꯔꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯍꯦꯜꯂꯣ꯫ ꯃꯤꯡꯒ ꯂꯩꯐꯝꯒ ꯍꯥꯏꯕꯤꯌꯨ꯫ ꯁꯥꯔ, ꯑꯩ ꯌꯨꯝꯁꯣꯏ ꯃꯔꯥꯀꯠꯇ ꯁꯅꯥꯇꯣꯟ꯫ ꯈꯣꯟꯖꯦꯜꯁꯤ ꯌꯥꯝ ꯄꯤꯛꯅ ꯇꯥꯖꯩꯌꯦ꯫ ꯏꯁꯥ ꯈꯤꯇꯪ ꯅꯨꯡꯉꯥꯏꯇꯕ꯭ꯔꯣ? ꯐꯣꯟ ꯂꯥꯏꯟꯁꯤ ꯅꯨꯡꯉꯥꯏꯇꯕ꯭ꯔꯣ? ꯋꯥꯐꯝꯗꯣ ꯄꯨꯈꯠꯆꯒꯦ꯫ ꯍꯥꯏꯕꯤꯌꯨ꯫ ꯑꯩꯈꯣꯏꯒꯤ ꯄ꯭ꯔꯤꯄꯦꯗ ꯃꯩꯁꯦ ꯂꯣꯏ ꯊꯥꯅꯔꯦ ꯑꯩ ꯑꯩꯒꯤ꯫ ꯑꯗꯣ ꯑꯩꯈꯣꯏꯒꯤ ꯃꯩꯁꯦ ꯆꯥꯡ ꯅꯥꯏꯅꯔꯛꯇꯕ ꯌꯥꯎꯔꯦ ꯃꯔꯛ ꯃꯔꯛꯇ꯫ ꯑꯗꯨꯗꯨꯅ ꯁꯤꯁꯦ ꯑꯩꯈꯣꯏꯒꯤ ꯃꯩꯒꯤ ꯄꯨꯕꯤꯔꯤꯕ ꯗꯤꯄꯥꯔꯠꯃꯦꯟꯅ ꯑꯩꯈꯣꯏ ꯈꯤꯇꯪ ꯆꯦꯛꯁꯤꯟꯅ ꯌꯦꯡꯕꯤꯔꯒ ꯃꯩꯁꯦ ꯆꯥꯡ ꯅꯥꯏꯅ ꯂꯥꯛꯍꯟꯅꯤꯡꯕ ꯍꯥꯏꯇꯥꯔꯦꯀꯣ꯫ ꯗꯥꯏꯃꯟꯒꯤ ꯊꯣꯡꯗ ꯑꯩꯅ ꯋꯥꯀꯠꯆꯔꯤꯁꯦ ꯑꯁꯦꯡꯕꯃꯛ ꯂꯥꯟꯕ ꯑꯣꯏꯍꯟꯕꯤꯌꯣꯅ ꯑꯩ ꯍꯥꯏꯖꯒꯦꯅ ꯇꯧꯖꯔꯛꯄꯅꯦ꯫ ꯃꯩꯁꯦ ꯈꯔ ꯆꯥꯡ ꯅꯥꯏꯍꯟꯕ ꯄꯥꯝꯃꯤ꯫ ꯊꯝꯖꯔꯒꯦ꯫ ꯑꯗꯣꯝꯒꯤ ꯂꯩꯀꯥꯏꯁꯦ ꯀꯔꯤ ꯂꯩꯀꯥꯏꯅꯦꯕ? ꯏꯔꯝ ꯁꯤꯕ ꯃꯌꯥꯏ ꯂꯩꯀꯥꯏꯅꯦ, ꯋꯥꯡꯒꯣꯏ ꯀꯦꯟꯗ꯭ꯔ꯫ ꯊꯥꯒꯠꯆꯔꯤ, ꯁꯅꯥꯊꯣꯏ ꯍꯥꯏꯕꯤꯔꯛꯄ꯫ ꯃꯩ, ꯍꯣꯏ, ꯃꯩ ꯅꯨꯡꯉꯥꯏꯇꯕꯒꯤ ꯃꯔꯝ ꯑꯃ ꯂꯩꯕꯤꯔꯝꯒꯅꯤ꯫ ꯁꯣ, ꯑꯗꯣꯝꯒꯤ ꯂꯩꯀꯥꯏꯗ ꯎ ꯋꯥ ꯌꯥꯝ ꯐꯩꯖꯜꯂꯒ ꯂꯩꯔꯕ ꯑꯗꯣꯝꯒꯤ ꯖꯒꯥꯗꯨꯅ ꯈꯔ, ꯅꯣꯡꯁꯤꯡ ꯍꯧꯖꯤꯛꯇꯤ ꯆꯨꯕ ꯃꯇꯝꯅꯤꯅ ꯃꯩꯁꯦ ꯈꯔ ꯑꯗꯨꯝ ꯅꯨꯡꯉꯥꯏꯇꯦ ꯃꯅꯤꯄꯨꯔꯒꯤ ꯑꯣꯏꯅ ꯑꯌꯥꯝꯕꯗ ꯍꯥꯏꯇꯥꯔꯦ꯫ ꯑꯗꯨꯒ ꯈꯔ ꯎ ꯋꯥ ꯈꯔ ꯑꯗꯨ ꯖꯪꯒꯜ ꯀꯇꯤꯡ ꯇꯧꯕ ꯇꯉꯥꯏꯐꯗꯕ ꯑꯗꯨꯝ ꯂꯩ꯫ ꯑꯗꯨ ꯌꯨꯝꯊꯣꯡ ꯌꯨꯝꯊꯣꯡꯗ ꯂꯩꯕꯤꯔꯤꯕ ꯃꯤꯁꯤꯡꯅꯁꯨ ꯍꯥꯏꯇꯥꯔꯦ, ꯖꯪꯒꯜ ꯀꯇꯤꯡ ꯇꯧꯕꯁꯦ ꯑꯩꯈꯣꯏꯅ ꯏꯂꯦꯛꯇ꯭ꯔꯤꯁꯤꯇꯤ ꯗꯤꯄꯥꯔꯠꯃꯦꯟꯗꯁꯨ ꯁ꯭ꯋꯥꯏꯗ ꯕꯦꯔꯥ ꯂꯩꯔꯦ, ꯁ꯭ꯋꯥꯏꯗ ꯌꯥꯗ꯭ꯔꯦ ꯍꯥꯏꯕꯁꯤꯁꯨ ꯃꯇꯝ ꯆꯥꯅ ꯄꯥꯎ ꯄꯤꯕꯤꯕ꯫ ꯀꯅꯥꯒꯨꯝꯕꯗꯤ ꯑꯗꯨꯝ ꯂꯩꯌꯦ, ꯃꯩ ꯕ꯭ꯔꯣꯡ ꯕ꯭ꯔꯣꯡ ꯍꯧꯔ ꯀꯔꯤꯝ ꯄꯥꯎ ꯄꯤꯗꯕ, ꯇꯔꯥ ꯇꯠꯂ ꯄꯥꯎ ꯇꯝꯗꯕꯁꯨ ꯂꯩꯌꯦꯕ꯫ ꯑꯗꯨꯅ ꯃꯁꯤ ꯃꯩ ꯁꯦꯝꯕꯤꯔꯤꯕ, ꯄꯨꯕꯤꯔꯤꯕ ꯈꯛꯀꯤ ꯗꯥꯏꯇ ꯅꯠꯇꯦ, ꯑꯩꯈꯣꯏ ꯏꯁꯥ ꯏꯁꯥꯅꯁꯨ ꯗꯥꯏꯇ ꯂꯩ, ꯃꯔꯝꯗꯤ ꯑꯩꯈꯣꯏꯅ ꯂꯩꯔꯤꯁꯤ ꯁꯤꯇꯤ ꯅꯠꯇꯕꯅꯤꯅ꯫ ꯑꯗꯨ ꯑꯣꯏꯔꯒꯗꯤ ꯈꯔ ꯁꯤꯒꯨꯝꯕ ꯖꯒꯥꯁꯤꯡ ꯑꯁꯤꯗ ꯃꯩ ꯈꯨꯗꯣꯡꯆꯥꯗꯕ ꯀꯥꯟꯗ ꯎ ꯋꯥꯗ ꯄꯟꯕ ꯄꯥꯎ ꯃꯇꯥꯡ ꯆꯥꯅ ꯄꯤꯕ, ꯃꯩ ꯊꯦꯡꯗ꯭ꯔꯤꯉꯩꯗ ꯖꯪꯒꯜ ꯀꯇꯤꯡ ꯇꯧꯍꯟꯕ, ꯀꯩꯔꯣꯜ ꯂꯩꯀꯥꯏ ꯀ꯭ꯂꯕꯅꯁꯨ ꯑꯗꯨꯝ ꯆꯠꯊꯕ ꯌꯥꯏ, ꯃꯔꯝꯗꯤ ꯃꯩ ꯆꯥꯡ ꯅꯥꯏꯅꯕ꯫ ꯃꯩ ꯍꯦꯛ ꯅꯣꯡ ꯆꯨꯔ ꯃꯨꯠꯂꯤꯕꯩ ꯃꯔꯝꯁꯤ ꯀꯔꯤꯅꯣ ꯍꯥꯏꯔꯒꯗꯤ ꯎ ꯋꯥ ꯇꯥꯁꯜꯂꯀꯥꯟꯗ ꯃꯩꯍꯧ ꯂꯥꯡꯄꯣꯛ ꯊꯣꯛꯇꯅ ꯃꯤꯁꯤ ꯃꯤꯅꯥ ꯊꯣꯛꯇꯅꯕ ꯃꯩꯗꯨ ꯁꯠꯄꯅꯤ꯫ ꯁꯦꯝꯕ ꯌꯥꯗ꯭ꯔꯒꯗꯤ ꯃꯩ ꯊꯥꯕ ꯍꯧꯅꯗꯦ꯫ ꯊꯥꯔꯛꯇ꯭ꯔꯤꯗꯨꯒꯤ ꯃꯔꯝ ꯑꯃ ꯂꯩꯔꯝꯗꯣꯏꯅꯤ, ꯃꯩ ꯍꯥꯞꯄ ꯌꯥꯗꯕ꯫ ꯃꯩ ꯍꯥꯞꯄ ꯌꯥꯗ꯭ꯔꯤꯗꯨ ꯀꯔꯤꯒꯤꯅꯣ ꯍꯥꯏꯕꯗꯨ ꯃꯗꯨ ꯊꯦꯡꯅꯔꯤꯕꯅꯤ ꯍꯥꯏꯇꯥꯔꯦ꯫ ꯃꯩ ꯂꯥꯛꯑ ꯂꯥꯛꯑꯒ ꯏꯂꯦꯛꯇ꯭ꯔꯤꯁꯤꯇꯤ ꯗꯤꯄꯥꯔꯠꯃꯦꯟꯅ ꯃꯩ ꯊꯥꯅꯤꯡꯗꯕ ꯍꯧꯅꯗꯦ꯫ ꯃꯔꯝꯗꯤ ꯀꯩꯅꯣ ꯍꯥꯏꯗ ꯃꯣꯏꯗꯤ ꯄꯣꯠ ꯌꯣꯜꯂꯤꯅꯦꯕ꯫ ꯄꯣꯠ ꯌꯣꯜꯂꯤꯕ ꯃꯤꯗꯨꯅ ꯄꯣꯠ ꯁꯤꯠꯍꯟꯅꯤꯡꯗꯕ ꯍꯧꯅꯗꯦ꯫ ꯑꯗꯨ ꯑꯣꯏꯔꯗꯤ ꯄꯣꯠ ꯁꯤꯠꯅꯅꯕ ꯍꯣꯠꯅꯗꯣꯏꯁꯤ ꯀꯩꯅꯣ? ꯃꯥꯏ ꯄꯣꯠ ꯌꯣꯟꯐꯝꯗꯨꯗ ꯅꯣꯡ ꯆꯨꯕ꯭ꯔꯥ, ꯅꯣꯡ ꯆꯨꯗꯕ꯭ꯔꯥ, ꯃꯤ ꯂꯥꯛꯄ꯭ꯔꯥ ꯂꯥꯛꯇꯕ꯭ꯔꯥ ꯍꯥꯏꯗꯨꯗꯤ ꯄꯣꯠ ꯌꯣꯟꯕꯗꯨꯅ ꯈꯟꯕ ꯑꯗꯨꯃꯥꯏꯅ ꯍꯥꯏꯇꯥꯔꯦ꯫ ꯑꯗꯨ ꯑꯣꯏꯔꯒꯗꯤ ꯖꯒꯥ ꯑꯃꯗ ꯃꯩꯁꯤꯒꯤ ꯅꯨꯡꯉꯥꯏꯇꯕꯁꯦ ꯂꯩꯀꯥꯏ ꯂꯩꯀꯥꯏꯗꯨꯗ ꯂꯩꯕꯅ ꯃꯇꯥꯡ ꯃꯇꯝ ꯆꯥꯅ ꯄꯥꯎ ꯄꯤꯕꯤꯕ, ꯑꯗꯨꯒ ꯖꯪꯒꯜ ꯀꯇꯤꯡ ꯃꯇꯥꯡ ꯆꯥꯅ ꯇꯧꯕꯤꯕ, ꯑꯗꯨꯒ ꯃꯐꯝ ꯆꯥꯅ ꯆꯥꯅ ꯍꯥꯏꯇꯥꯔꯦ, ꯁꯤꯒꯨꯝꯕꯒꯤ ꯈꯨꯗꯣꯡꯆꯥꯗꯕꯁꯤꯡꯁꯦ ꯑꯩꯈꯣꯏꯅ ꯈꯨꯡꯒꯪꯗ ꯂꯩꯔꯨꯕꯅꯤ ꯈꯔ ꯊꯣꯛꯑꯅꯤ ꯍꯥꯏꯇꯥꯔꯦ꯫ ꯑꯗꯨꯕꯨ ꯑꯦꯅꯤꯋꯦ, ꯑꯃ ꯑꯣꯏꯔꯣ ꯑꯃ ꯑꯣꯏꯔꯣ, ꯊꯥꯒꯠꯆꯔꯤ꯫ ꯃꯊꯪꯒꯤ ꯀꯣꯂꯔ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯍꯩꯕꯣꯡ ꯄꯣꯛꯄꯤꯗꯒꯤ ꯏꯕꯦꯝꯆꯥ꯫ ꯍꯥꯏꯕꯤꯌꯨ, ꯀꯔꯤ ꯍꯥꯏꯕꯤꯅꯤꯡꯉꯤ? ꯁꯥꯔ, ꯉꯁꯤ ꯄꯨꯛꯅꯤꯡ ꯋꯥꯔꯣꯜ ꯑꯝꯇ ꯁꯥꯔꯗ ꯐꯣꯡꯗꯣꯛꯆꯒꯦ ꯇꯧꯖꯕ꯫ ꯍꯥꯏꯕꯤꯌꯨ, ꯍꯥꯏꯕꯤꯌꯨ꯫ ꯁꯥꯔ, ꯑꯩ ꯍꯥꯏꯖꯅꯤꯡꯕꯗꯤ, ꯂꯝꯗꯝ ꯑꯁꯤꯒꯤ ꯑꯉꯥꯡ ꯑꯃ ꯂꯩꯇ꯭ꯔꯕꯁꯨ, ꯂꯝꯗꯝ ꯑꯁꯤꯒꯤ ꯃꯃꯥ ꯑꯃ ꯅꯥꯔꯕꯁꯨ, ꯁꯥꯔꯒꯤ ꯄꯨꯛꯆꯦꯜ ꯃꯌꯥꯝꯗꯨꯒꯤ ꯃꯄꯥꯝꯅꯒꯨꯝ ꯑꯋꯥꯕ ꯑꯃ ꯂꯥꯛꯄꯗ ꯑꯋꯥꯅ ꯄꯨꯁꯤꯟꯕ ꯃꯊꯣꯡ, ꯑꯗꯒꯤ ꯃꯗꯨꯒꯤ ꯑꯋꯥꯕꯗꯨ ꯁꯥꯔꯒꯤ ꯊꯃꯣꯏꯗ ꯌꯨꯝꯊꯣꯡ ꯈꯨꯗꯤꯡꯒꯤ ꯂꯝꯗꯝꯁꯤꯒꯤ ꯑꯋꯥ ꯁꯥꯔꯒꯤ ꯊꯃꯣꯏꯗ ꯆꯩꯊꯦꯡ ꯑꯗꯨꯝ ꯄꯤꯕꯗꯧꯅ ꯁꯨꯝ ꯇꯧꯕ ꯑꯩꯅ ꯌꯦꯡꯕ꯫ ꯑꯁꯤ ꯑꯩꯅ ꯂꯝꯗꯝ ꯑꯁꯤꯗ ꯈ꯭ꯋꯥꯏ ꯇꯥꯡꯕ ꯊꯕꯛꯅꯤ꯫ ꯃꯤ ꯂꯩꯔꯤꯕ ꯃꯤꯑꯣꯏ ꯈꯨꯗꯤꯡꯃꯛ ꯂꯝꯗꯝ ꯑꯁꯤꯗ ꯂꯩꯔꯤꯕꯁꯦ ꯃꯁꯥ ꯃꯁꯥꯒꯤ ꯊꯣꯛꯇ ꯑꯋꯥꯕꯁꯦ ꯃꯁꯥ ꯏꯐꯥꯎ ꯐꯥꯎꯗꯕꯒꯨꯝ, ꯁꯥꯔꯗꯤ ꯂꯝꯗꯝꯁꯤꯒꯤ ꯑꯅꯥꯕ ꯂꯥꯛꯄ ꯃꯇꯝꯗ ꯁꯥꯔ ꯅꯨꯡꯉꯥꯏꯖꯗꯕ, ꯅꯨꯡꯉꯥꯏꯕ ꯑꯃ ꯂꯥꯛꯄ ꯃꯇꯝꯗ ꯁꯥꯔꯗ ꯅꯣꯛꯆꯕ, ꯃꯁꯤꯒꯤ ꯃꯄꯥ ꯑꯃ, ꯂꯝꯗꯝ ꯑꯁꯤꯒꯤ ꯃꯄꯥꯔꯤ ꯑꯃ ꯑꯣꯏꯅ ꯃꯇꯤꯛ ꯈ꯭ꯋꯥꯏꯗꯒꯤ ꯆꯥꯕ ꯂꯝ ꯃꯄꯥꯔꯤꯅꯤ ꯍꯥꯏꯕꯁꯦ ꯁꯥꯔ, ꯑꯩ ꯃꯁꯤꯒꯤ ꯋꯥꯐꯝꯁꯦ ꯑꯍꯥꯟꯕ ꯑꯣꯏꯅ ꯊꯝꯖꯒꯦ ꯇꯧꯖꯩ꯫ ꯍꯥꯏꯕꯤꯌꯨ, ꯃꯈꯥ ꯑꯇꯣꯞꯄ ꯀꯔꯤ ꯀꯔꯤ ꯂꯩꯔꯤꯒꯦ ꯍꯥꯏꯕꯤꯌꯨ꯫ ꯁꯥꯔ, ꯉꯝꯗꯕ, ꯑꯩꯈꯣꯏꯒꯤ ꯌꯥꯝꯅ ꯑꯩꯈꯣꯏꯒꯤ ꯋꯥꯔꯤ ꯃꯌꯥꯝꯁꯤꯒ ꯁꯥꯗꯕ ꯌꯥꯗꯦ, ꯂꯝꯗꯝ ꯑꯁꯤꯒꯤ ꯃꯄꯥꯔꯤ ꯍꯥꯏꯗꯅ ꯂꯥꯏꯔꯤꯛ ꯈꯨꯗꯤꯡꯃꯛ ꯁꯥꯔꯅ ꯋꯥ ꯉꯥꯡꯕꯗ ꯌꯥꯝ ꯋꯥꯅ ꯋꯥꯅ ꯑꯩꯈꯣꯏꯒꯤ ꯌꯦꯡꯗꯕ ꯌꯥꯗꯕꯅꯤꯅꯒ ꯃꯌꯥꯝꯒꯤ ꯑꯄꯦꯟꯅꯕꯁꯨ ꯅꯨꯡꯉꯥꯏꯈꯤꯔꯣꯏꯁꯨ ꯈꯟꯕ, ꯏꯁꯥꯒꯤ ꯑꯅꯥꯕꯒꯤ ꯃꯇꯝ, ꯂꯝꯗꯝ ꯑꯁꯤꯒꯤ ꯑꯅꯥꯕ ꯑꯌꯦꯛꯄ ꯂꯩꯕ ꯄꯨꯕꯤꯕ, ꯁꯥꯔꯒꯤ ꯄꯨꯟꯁꯤꯁꯦ ꯃꯇꯝ ꯁꯥꯡꯅ ꯄꯨꯟꯁꯤ ꯅꯥꯕ ꯌꯦꯛꯄ ꯇꯧꯕꯤꯒꯅꯨ ꯁꯥꯔ꯫ ꯑꯃꯨꯛꯇꯪꯗꯤ ꯂꯝꯗꯝ ꯑꯁꯦ ꯌꯥꯝꯅ ꯃꯃꯥ ꯋꯥꯈꯜ ꯂꯧꯁꯤꯡ ꯊꯣꯛꯄ ꯂꯝꯗꯝ ꯑꯃ ꯄꯨꯕꯤꯔꯛꯎ ꯍꯥꯏꯅ ꯑꯩ ꯁꯥꯏꯠꯇꯒꯤ ꯊꯥꯒꯠꯆꯔꯤ, ꯌꯥꯝ ꯅꯨꯡꯉꯥꯏꯖꯩ ꯍꯥꯏꯕꯤꯕ ꯋꯥꯐꯝ꯫ ꯑꯗꯣ ꯍꯥꯏꯕꯤꯔꯕꯅꯤꯅ, ꯆꯥꯎꯔꯥꯛꯄ ꯀꯔꯤꯒꯤꯅꯣꯅ ꯑꯩꯅ ꯃꯇꯦꯡ ꯄꯥꯡꯉꯕꯒꯤ ꯃꯇꯦꯛ ꯑꯃꯈꯛꯇꯪ ꯍꯥꯏꯖꯒꯦꯕ, ꯃꯌꯥꯝ ꯁꯨꯝ ꯇꯥꯕꯤꯁꯦꯕꯀꯣ꯫ ꯑꯍꯥꯟꯕꯗ ꯑꯩꯒꯤ ꯐꯨꯔꯤꯠꯈꯥꯎꯗꯒꯤ ꯑꯩꯅ ꯄꯩꯁꯥ ꯄꯨꯊꯣꯛꯑ ꯃꯇꯦꯡ ꯄꯥꯡꯉꯝꯃꯦ꯫ ꯑꯩ ꯐꯨꯔꯤꯠꯈꯥꯎꯗꯒꯤ ꯄꯨꯊꯣꯛꯑꯒ, ꯍꯣꯏ, ꯌꯥꯝ ꯋꯥꯅ ꯍꯧꯔꯛꯏ, ꯌꯥꯝ ꯑꯋꯥꯕ ꯌꯥꯝ ꯃꯥꯌꯣꯛꯅꯔꯛꯏ ꯍꯥꯏꯇꯥꯔꯦ꯫ ꯑꯗꯨꯒ ꯑꯩꯈꯣꯏꯗꯒꯤ ꯍꯦꯟꯅ ꯈꯨꯗꯣꯡꯆꯥꯗꯕ ꯀꯌꯥꯁꯨ ꯑꯗꯨꯃꯛ ꯂꯩ, ꯑꯩꯈꯣꯏꯁꯨ ꯑꯋꯥꯕꯁꯤꯡꯗꯨꯒꯤ ꯃꯔꯛꯇ ꯑꯗꯨꯝ ꯍꯧꯔꯛꯑꯦꯕ꯫ ꯑꯗꯨꯒ ꯌꯥꯝ ꯀꯟꯅ ꯍꯣꯠꯅꯔꯛꯏ, ꯁ꯭ꯇ꯭ꯔꯒꯜ ꯌꯥꯝ ꯇꯧꯔꯛꯏ꯫ ꯃꯗꯨ ꯃꯌꯥꯝꯗꯣ ꯂꯣꯏ ꯈꯪꯉꯛꯄꯅꯤꯅ ꯑꯋꯥꯕꯒꯤ ꯆꯩꯊꯦꯡ ꯑꯁꯤ ꯏꯁꯥꯗ ꯆꯩꯅꯥ ꯑꯃ ꯑꯗꯨꯝ ꯂꯩ ꯍꯥꯏꯇꯥꯔꯦ꯫ ꯍꯣꯏ, ꯁꯨꯖꯔꯨꯕ ꯅꯣꯝꯖꯔꯨꯕꯅ ꯉꯁꯤꯗꯤ ꯆꯥꯕ ꯊꯛꯄꯃꯛꯇꯤ ꯋꯥꯠꯍꯟꯗꯅ ꯇꯥꯏꯕꯪ ꯃꯄꯨꯅ ꯄꯤꯕꯤꯔꯤ꯫ ꯑꯗꯨꯕꯨ ꯇꯝꯕ ꯉꯝꯕ ꯅꯠꯇꯦ꯫ ꯉꯁꯥꯏ ꯑꯩꯅ ꯍꯥꯏꯖꯕꯗꯨ, ꯃꯤ ꯑꯃꯒꯤ ꯄꯨꯟꯁꯤꯁꯦ ꯈꯨꯗꯤ ꯑꯃ ꯊꯤꯕꯗ ꯅꯨꯡꯉꯥꯏꯍꯟꯕ ꯉꯝꯃꯤ, ꯃꯤ ꯑꯃꯒꯤ ꯄꯨꯟꯁꯤꯁꯦ ꯈꯨꯗꯤ ꯑꯃ ꯊꯤꯕ ꯃꯇꯝꯗ ꯈ꯭ꯋꯥꯏꯗꯒꯤ ꯑꯋꯥꯕꯗ ꯇꯥꯍꯟꯕꯁꯨ ꯉꯝꯃꯦꯕ꯫ ꯑꯋꯥꯕ ꯀꯌꯥꯅ ꯌꯣꯝꯗꯨꯅ ꯂꯩꯕ ꯇꯥꯏꯕꯪ ꯃꯤꯑꯣꯏꯕꯒꯤ ꯑꯀꯣꯏꯕꯗ ꯅꯨꯡꯉꯥꯏꯕꯗꯤ ꯃꯆꯦꯠ ꯈꯛꯇꯅꯦꯕ꯫ ꯑꯋꯥꯕ ꯃꯄꯨꯝ, ꯅꯨꯡꯉꯥꯏꯕ ꯃꯆꯦꯠ ꯍꯥꯏꯔꯤꯅꯦꯕ ꯑꯩꯈꯣꯏ ꯃꯤꯑꯣꯏꯕꯒꯤ ꯄꯨꯟꯁꯤꯁꯦ꯫ ꯑꯍꯥꯟꯕꯗ ꯍꯧꯔꯛꯄꯗ ꯑꯩꯉꯣꯟꯗ ꯏꯁꯣꯔꯅ ꯄꯤꯕꯤꯔꯤꯕ, ꯑꯩꯅ ꯇꯥꯟꯖꯔꯨꯕ, ꯑꯩꯅ ꯍꯣꯠꯅꯖꯔꯨꯕ ꯈꯔꯒꯤ ꯑꯩꯉꯣꯟꯗ ꯄꯤꯕꯤꯔꯤꯕ ꯂꯟ ꯊꯨꯝꯗꯣ, ꯃꯗꯨꯗꯒꯤ ꯑꯩꯅ ꯈꯔ ꯂꯧꯊꯣꯛꯑꯒ ꯑꯋꯥꯕ ꯈꯔꯗ ꯃꯇꯦꯡ ꯄꯥꯡꯕꯗ ꯑꯩꯉꯣꯟꯗ ꯀꯔꯤꯃꯠꯇ ꯑꯋꯥꯕ ꯂꯩꯇꯦꯕ꯫ ꯑꯗꯨꯕꯨ ꯉꯁꯤꯗꯤ ꯄꯥꯡꯂꯤꯕꯁꯤꯡ, ꯇꯧꯔꯤꯕ ꯃꯌꯥꯝ ꯄꯨꯝꯅꯃꯛꯁꯦ ꯑꯩꯅ ꯃꯌꯥꯝꯗ ꯄꯔꯥ ꯑꯃꯈꯛ ꯍꯥꯏꯖꯕ ꯇꯥꯔꯦ, ꯂꯝꯖꯤꯡꯉꯒ ꯆꯠꯆꯔꯦ꯫ ꯃꯗꯨꯗꯤ ꯍꯧꯖꯤꯛ ꯄꯥꯡꯂꯤꯕ ꯈꯣꯠꯂꯤꯕ ꯃꯌꯥꯝꯁꯤ ꯃꯔꯛꯇ ꯑꯩꯅ ꯍꯥꯟꯅ ꯑꯩꯒꯤ ꯄꯩꯁꯥ ꯄꯨꯊꯣꯛꯑꯝꯕꯗꯣ ꯍꯧꯖꯤꯛꯇꯤ ꯑꯩꯉꯣꯟꯗꯒꯤ ꯄꯩꯁꯥ ꯄꯨꯊꯣꯛꯇ꯭ꯔꯦꯕ ꯌꯥꯝꯅ ꯊꯣꯏꯅ꯫ ꯍꯣꯏ, ꯁꯨꯝꯄꯨ ꯑꯃ ꯄꯨꯊꯣꯛꯇꯕꯗꯤ ꯅꯠꯇꯦ꯫ ꯑꯌꯥꯝꯕꯗꯤ ꯃꯤꯌꯥꯝ ꯄꯨꯝꯅꯃꯛꯅ ꯃꯇꯦꯡ ꯄꯥꯡꯉꯦꯕ꯫ ꯃꯁꯤ ꯀꯔꯤꯒꯤꯅꯣ? ꯑꯍꯥꯟꯕ ꯑꯩꯅ ꯍꯧꯗꯣꯛꯄꯅꯦꯕ, ꯑꯀꯣꯟꯕꯗ ꯃꯤꯌꯥꯝ ꯄꯨꯝꯅꯃꯛ ꯌꯥꯎꯕꯤꯔꯛꯄꯅꯦꯕ꯫ ꯃꯤꯌꯥꯝꯁꯤꯡꯒꯤ ꯄꯩꯁꯥꯗꯨ ꯌꯥꯝꯗꯕ ꯌꯥꯏ, ꯂꯨꯄꯥ 100, 100 ꯈꯛꯇꯅꯤ꯫ ꯀꯅꯥꯒꯨꯝꯕꯅ 500 ꯄꯤꯔꯛꯄ ꯌꯥꯎꯏ, ꯀꯅꯥꯒꯨꯝꯕꯅ 1000 ꯄꯤꯔꯛꯄꯁꯨ ꯌꯥꯎꯏ꯫ ꯑꯩ ꯊꯧꯔꯝꯁꯤ ꯂꯣꯏꯁꯤꯜꯂꯛꯄꯗ ꯌꯥꯝꯗ꯭ꯔꯕꯗ ꯉꯔꯥꯡ ꯅꯍꯥꯟꯗꯒꯤ ꯄꯥꯡꯉꯛꯄ ꯃꯤꯑꯣꯏ 27, 8ꯒꯤ ꯃꯃꯤꯡ ꯂꯥꯎꯊꯣꯛꯆꯒꯦꯕ ꯉꯁꯤ꯫ ꯍꯥꯏꯔꯤꯕ ꯃꯤꯁꯤꯡ ꯑꯁꯦ ꯑꯩꯅ ꯃꯇꯦꯡ ꯄꯥꯡꯂꯤꯕ ꯑꯗꯨꯒꯨꯝꯕ ꯃꯌꯥꯝꯅ ꯑꯩꯕꯨ ꯊꯥꯒꯠꯄꯤꯔꯤꯕ ꯑꯗꯨꯃꯥꯏꯅ ꯃꯈꯣꯏ ꯃꯈꯣꯏꯕꯨꯁꯨ ꯊꯥꯒꯠꯄꯤꯕ ꯌꯥꯔꯕ ꯃꯤ ꯉꯥꯛꯇꯅꯦꯕ꯫ ꯑꯗꯨꯅꯅꯦ ꯑꯩꯅ ꯊꯧꯔꯝ ꯂꯣꯏꯁꯤꯟꯖꯔꯛꯄꯗ ꯂꯥꯏ ꯍꯔꯥꯎꯕꯗ ꯁꯦꯜꯒꯤ ꯃꯇꯦꯡ ꯄꯥꯡꯉꯛꯄꯒꯨꯝ, ꯊꯧꯔꯝ ꯑꯃ ꯇꯧꯕꯗ ꯁꯦꯜ ꯃꯇꯦꯡ ꯄꯥꯡꯉꯛꯄꯒꯨꯝ ꯂꯥꯎꯊꯣꯛꯆꯔꯤꯗꯣ, ꯑꯩ ꯂꯥꯎꯊꯣꯛꯀꯦꯅ ꯂꯥꯎꯊꯣꯛꯏꯅꯦꯕ꯫ ꯀꯔꯝꯕ ꯔꯦꯗꯤꯑꯣ ꯆꯦꯅꯦꯜ ꯑꯃꯗ, ꯀꯔꯝꯕ ꯇꯤꯚꯤ ꯆꯦꯅꯦꯜ ꯑꯃꯗ, ꯀꯔꯝꯕꯗ ꯀꯅꯥꯅ ꯂꯥꯎꯊꯣꯛꯄ ꯇꯥꯒꯦ? ꯃꯈꯣꯏ ꯂꯥꯎꯊꯣꯛꯇꯦ ꯍꯥꯏꯅ ꯃꯈꯣꯏ ꯐꯠꯇꯦ ꯍꯥꯏꯕ ꯅꯠꯇꯦꯕ꯫ ꯑꯩꯅ ꯇꯧꯖꯔꯤꯕꯁꯦ ꯇꯝꯕꯤꯔꯤꯕꯅꯦꯕ, ꯂꯝꯗꯝꯅꯍꯜꯂꯤꯅꯦꯕ꯫ ꯑꯐꯕꯗ ꯂꯝꯗꯝꯅꯕꯁꯦ ꯌꯥꯝꯅ ꯋꯥꯏꯑꯦꯕ, ꯃꯤꯌꯥꯝꯁꯦ ꯌꯥꯝ ꯍꯩꯅꯧ ꯌꯥꯗꯦꯕ꯫ ꯐꯠꯇꯕꯗ ꯂꯝꯗꯝꯅꯕꯁꯦ ꯌꯥꯝ ꯊꯨꯏꯌꯦꯕ꯫ ꯐꯠꯇꯕꯗꯤ ꯃꯇꯧ ꯇꯝꯕꯁꯨ ꯌꯥꯝ ꯊꯨꯏ꯫ ꯌꯨꯝ ꯑꯃ ꯃꯩ ꯊꯥꯕ ꯍꯥꯏꯕꯁꯦ ꯈꯨꯗꯛꯇ ꯍꯧꯖꯤꯛ ꯃꯩ ꯊꯥꯕ ꯌꯥꯏꯕ꯫ ꯌꯨꯝ ꯑꯃ ꯁꯥꯅꯕ ꯍꯣꯠꯅꯕꯗꯤ ꯃꯇꯝ ꯌꯥꯝꯅ ꯆꯪꯉꯦꯕ꯫ ꯏꯅꯥꯛ ꯈꯨꯟꯅꯕ, ꯄꯩꯁꯥ ꯄꯥꯏꯅꯕ ꯍꯣꯠꯅꯕꯗ ꯃꯇꯝ ꯌꯥꯝ ꯆꯪꯉꯦꯕ, ꯌꯥꯝ ꯆꯪꯉꯦ꯫ ꯂꯥꯏꯔꯅꯕ ꯍꯣꯠꯅꯕ ꯀꯥꯟꯗꯗꯤ ꯈꯨꯗꯛꯇ ꯂꯩꯈꯥ ꯇꯥꯕ ꯌꯥꯏ ꯍꯥꯏꯇꯥꯔꯦ꯫ ꯁꯣ ꯑꯗꯨꯅꯤ, ꯉꯁꯤꯗꯤ ꯃꯇꯦꯡ ꯄꯥꯡꯅꯕ ꯀꯌꯥ ꯃꯔꯨꯝ ꯊꯣꯛꯂꯛꯇꯅ ꯑꯋꯥ ꯑꯅꯥ ꯇꯥꯔꯕ ꯃꯌꯥꯝꯁꯤꯗ ꯑꯩꯒꯤ ꯇꯨꯡꯗ ꯌꯥꯝꯃꯁꯨ ꯌꯥꯝꯗ꯭ꯔꯁꯨ ꯃꯤ 400 ꯑꯃ, 500 ꯑꯃ ꯂꯩꯕꯤꯌꯨ꯫ ꯁꯤꯒꯨꯝꯕ ꯏꯃꯨꯡ ꯑꯃ ꯑꯋꯥꯕ ꯇꯥꯔꯦ, ꯁꯨꯃꯥꯏꯅ ꯇꯧꯁꯤ ꯍꯥꯏꯔ ꯀꯥꯟꯗ, ꯍꯣꯏ, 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 ꯍꯣꯏꯅ ꯍꯧꯅꯔꯨꯕ ꯂꯩꯇꯅ ꯂꯣꯏꯅ ꯊꯣꯛꯂꯛꯑꯦꯕ꯫ ꯃꯁꯤ ꯀꯔꯤꯅꯅꯣ ꯍꯥꯏ ꯀꯥꯟꯗ, ꯑꯩꯅ ꯍꯥꯟꯅ ꯍꯧꯗꯣꯛꯆꯔꯝꯕ ꯂꯝꯕꯤꯗꯨꯒꯤ ꯂꯤꯛꯂꯝꯗꯨꯗ ꯃꯌꯥꯝ ꯂꯥꯛꯏꯅꯦꯕ꯫ ꯉꯁꯤꯗꯤ ꯑꯩꯈꯣꯏ ꯅꯠꯇ꯭ꯔꯕꯁꯨ ꯑꯩꯈꯣꯏ ꯁꯨꯡꯌꯥꯎ ꯌꯥꯎꯗꯕ ꯀꯌꯥ ꯃꯔꯨꯝ ꯊꯣꯛꯂꯛꯑꯦ ꯃꯌꯥꯝ꯫ ꯋꯥꯠꯁꯑꯦꯞ ꯒ꯭ꯔꯨꯞ, ꯑꯗꯨ ꯒ꯭ꯔꯨꯞ, ꯇꯦꯡꯕꯥꯡ ꯂꯨꯞ, ꯑꯗꯨ ꯑꯗꯥ, ꯑꯗꯨ ꯑꯗꯥ ꯃꯌꯥꯝ ꯊꯣꯛꯂꯛꯑꯦ꯫ ꯑꯩꯗꯤ ꯅꯣꯛꯆꯔꯤꯕꯅꯤ, ꯊꯃꯣꯏꯗ ꯅꯨꯡꯉꯥꯏꯖꯔꯤꯕꯅꯦꯕ꯫ ꯑꯩꯈꯣꯏꯒꯨꯝꯕ ꯀꯌꯥ ꯃꯔꯨꯝ ꯊꯣꯛꯂꯛꯑꯦꯀꯣ ꯈꯜꯂꯨꯕ ꯃꯇꯝꯗ, ꯑꯩꯈꯣꯏꯅ ꯄꯥꯡꯕ ꯉꯝꯗꯕꯗꯨ ꯃꯈꯣꯏ ꯃꯈꯣꯏꯅꯁꯨ ꯑꯩ ꯌꯥꯎꯗꯅ ꯄꯥꯡꯕ ꯉꯝꯃꯅꯤꯀꯣ꯫ ꯑꯩꯗꯤ ꯅꯣꯛꯆꯔꯤꯕꯅꯦꯕ ꯃꯅꯨꯡꯗ꯫ ꯃꯁꯤꯅꯦꯕ ꯑꯩꯅ ꯄꯥꯝꯖꯔꯤꯕ ꯑꯩꯒꯤ ꯄꯥꯟꯗꯝꯗꯨꯗꯤ꯫ ꯚꯣꯠ ꯐꯪꯅꯕ ꯅꯠꯇꯦ, ꯑꯩ ꯚꯣꯠ ꯂꯦꯞꯀꯦꯅ ꯇꯧꯕꯁꯨ ꯅꯠꯇꯦ, ꯃꯌꯥꯝꯅ ꯑꯩꯕꯨ ꯊꯥꯒꯠꯄꯤꯅꯅꯕꯁꯨ ꯅꯠꯇꯦ, ꯑꯩꯉꯣꯟꯗ ꯒꯣꯜ ꯃꯦꯗꯜ ꯄꯤꯅꯕꯁꯨ ꯅꯠꯇꯦ, ꯅꯦꯁꯅꯦꯜ ꯑꯦꯋꯥꯔꯗ ꯐꯪꯅꯅꯕꯁꯨ ꯅꯠꯇꯦ, ꯀꯔꯤꯒꯨꯝꯕ ꯑꯃꯠꯇ ꯅꯠꯇꯦ꯫ ꯃꯔꯝꯗꯤ ꯑꯋꯥꯕ ꯍꯥꯏꯕꯁꯦ ꯑꯋꯥꯕ ꯈꯛꯇꯅ ꯈꯪꯒꯅꯦꯕ, ꯑꯋꯥꯕ ꯇꯥꯔꯕ ꯈꯛꯇꯅ꯫ ꯑꯗꯨꯅꯗꯤ ꯉꯁꯤ ꯅꯨꯡꯉꯥꯏꯅ ꯂꯩꯔꯤꯕ ꯃꯤꯁꯤꯡ, ꯐꯃꯨꯡꯗ ꯅꯨꯡꯉꯥꯏꯅ ꯂꯩꯔꯤꯕ, ꯒꯥꯔꯤ ꯐꯖꯕ ꯇꯣꯡꯉꯤꯕ, ꯆꯥꯕ ꯊꯛꯄ ꯋꯥꯠꯇꯕ ꯃꯤꯁꯤꯡꯁꯦ, ꯃꯈꯣꯏꯒꯤꯁꯨ ꯅꯣꯡꯃ ꯑꯋꯥꯕ ꯅꯨꯃꯤꯠ ꯑꯃ ꯁꯣꯏꯗꯅ ꯂꯥꯛꯀꯅꯦꯕ, ꯑꯃꯝꯕ ꯅꯨꯃꯤꯠ ꯑꯃ꯫ ꯑꯃꯈꯛꯇ ꯅꯠꯇꯦ, ꯃꯁꯤꯡ ꯈꯪꯗꯅ ꯂꯥꯛꯀꯅꯤ꯫ ꯑꯗꯨꯅ ꯑꯩꯈꯣꯏ ꯑꯃꯒ ꯑꯃꯒ ꯁꯤꯌꯥꯔ ꯇꯧꯕꯅꯤ꯫ ꯑꯗꯨꯅ ꯉꯁꯤꯗꯤ ꯆꯤꯡꯃꯤ, ꯇꯝꯃꯤ ꯄꯨꯝꯅꯃꯛ ꯄꯨꯟꯁꯤꯜꯂꯀꯥꯟꯗꯅꯦꯕ ꯂꯩꯔꯤꯁꯦ꯫ ꯁꯣ ꯇꯦꯟꯁꯤꯟꯖꯒꯦ ꯋꯥꯐꯝ ꯄꯨꯝꯅꯃꯛꯁꯦ꯫ ꯉꯁꯤꯒꯤ ꯌꯥꯝ ꯅꯨꯡꯉꯥꯏꯖꯩ ꯊꯧꯔꯝꯁꯦ ꯑꯩ ꯌꯥꯎꯕ ꯐꯪꯖꯕ, ꯑꯗꯣ ꯑꯩꯒꯤ ꯃꯍꯨꯠꯇ ꯑꯩꯒꯤ ꯅꯨꯡꯁꯤꯖꯔꯕ ꯁ꯭ꯇꯥꯐꯁꯤꯡꯅ ꯊꯧꯔꯝ ꯃꯄꯨꯡ ꯐꯥꯍꯟꯕꯤꯕ, ꯄꯨꯛꯅꯤꯡꯒꯤ ꯋꯥꯔꯣꯜ ꯊꯧꯔꯝꯁꯤꯡꯗ ꯃꯌꯥꯝꯅ ꯍꯩꯇ ꯍꯩꯇ ꯇꯧꯖꯕꯁꯤꯡ ꯁꯄꯣꯔꯠ ꯇꯧꯕꯤꯕ, ꯑꯩꯒꯤ ꯃꯇꯤꯛ ꯆꯥꯖꯗ꯭ꯔꯕ ꯏꯆꯤꯜ ꯏꯅꯥꯎꯁꯤꯡ ꯇꯧꯖꯔꯤꯕꯁꯤꯡ ꯑꯗꯨ ꯃꯁꯤꯡ ꯊꯥꯕꯤꯕ ꯌꯥꯝ ꯅꯨꯡꯉꯥꯏꯖꯩ꯫ ꯑꯗꯨꯒ ꯇꯦꯡꯕꯥꯡꯕꯤꯔꯛꯄ ꯈꯔꯒꯤ ꯃꯤꯡ ꯑꯩ ꯂꯥꯎꯊꯣꯛꯆꯒꯦ ꯉꯁꯤꯒꯤ ꯑꯣꯏꯅ꯫ ꯑꯗꯨꯒ ꯊꯥꯒꯠꯆꯔꯤ ꯊꯧꯔꯝꯁꯤꯗ꯫ ꯑꯗꯨ ꯀꯔꯤ ꯆꯤꯠꯊꯕ ꯂꯩꯔꯤ ꯑꯩꯅ ꯍꯥꯏꯖꯕꯁꯤꯗ? ꯋꯥꯍꯩꯒ ꯆꯤꯠꯊꯕ ꯂꯩꯔꯒꯗꯤ ꯍꯥꯏꯕꯤꯌꯨ꯫ ꯁꯥꯔ, ꯑꯗꯨꯒ ꯁꯥꯔꯅ ꯉꯁꯤ ꯄꯥꯡꯕꯤꯔꯛꯏꯕ ꯃꯇꯦꯡ ꯂꯝꯗꯝꯁꯤꯗ ꯑꯩꯈꯣꯏꯅ ꯏꯍꯥꯟ ꯍꯥꯟꯅ ꯎꯖꯕꯗꯗꯤ ꯁꯥꯔꯅ ꯂꯝꯗꯝꯁꯤꯗ ꯁꯥꯔꯅ ꯃꯇꯦꯡ ꯄꯥꯡ ꯑꯍꯥꯟꯕ ꯑꯩꯈꯣꯏꯅ ꯎꯖꯕ꯫ ꯁꯥꯔꯅ ꯍꯥꯏ ꯃꯇꯨꯡꯗ ꯑꯩꯈꯣꯏ ꯌꯨꯇꯨꯕ ꯀꯩꯀꯩꯗ ꯃꯇꯦꯡ ꯄꯥꯡꯉꯤ ꯍꯥꯏꯕꯁꯦ, ꯃꯁꯤꯅ ꯑꯀꯣꯟꯕ ꯑꯣꯏꯅ ꯈꯣꯡꯊꯥꯡꯅꯦꯕ꯫ ꯁꯥꯔꯅ ꯆꯠꯄꯗ ꯃꯌꯥꯝ ꯃꯤꯑꯣꯏꯁꯤꯡꯁꯨ ꯁꯥꯔꯒꯤ ꯃꯇꯨꯡ ꯈꯔ ꯃꯈꯩꯗꯤ ꯈꯔ ꯃꯈꯩ ꯊꯣꯛꯄꯅꯦ꯫ ꯁꯥꯔ꯫ ꯊꯥꯒꯠꯆꯔꯤ, ꯌꯥꯝ ꯅꯨꯡꯉꯥꯏꯖꯩ꯫ ꯃꯁꯤꯅꯤ ꯍꯧꯖꯤꯛꯇꯤ ꯑꯩꯒꯨꯝꯅ ꯍꯥꯏꯇꯥꯔꯦ, ꯑꯩꯒꯤ ꯇꯨꯡꯗ ꯂꯩꯕꯤꯔꯤꯕ ꯑꯃꯗꯤ ꯃꯃꯥꯡꯗ ꯂꯩꯕꯤꯔꯤꯕ ꯏꯊꯛ ꯊꯣꯡꯕ ꯌꯥꯎꯔꯤ, ꯑꯣꯖꯥ ꯒꯨꯔꯨ ꯌꯥꯎꯔꯤ, ꯊꯕꯛ ꯇꯧꯕ ꯌꯥꯎꯔꯤ, ꯄꯨꯂꯤꯁ ꯌꯥꯎꯔꯤ, ꯗꯣꯛꯇꯔ ꯌꯥꯎꯔꯤ, ꯑꯗꯒꯤꯗꯤ ꯂꯧꯃꯤ ꯌꯥꯎꯔꯤ, ꯐꯤ ꯁꯥꯕꯤ ꯌꯥꯎꯔꯤ, ꯑꯗꯨꯒ ꯀꯔꯤ ꯍꯥꯏꯇꯥꯔꯦ, ꯗꯤꯐꯔꯦꯟꯠꯂꯤ ꯑꯦꯕꯜ, ꯃꯤꯃꯥꯟꯅꯗ꯭ꯔꯕꯁꯨ ꯌꯥꯎꯏ ꯍꯥꯏꯇꯥꯔꯦ꯫ ꯑꯩꯈꯣꯏꯒꯤ ꯃꯔꯛꯇ ꯂꯩꯖꯕ, ꯍꯤꯡꯖꯔꯤꯕ ꯃꯌꯥꯝ ꯃꯔꯛꯁꯤꯗ ꯃꯌꯥꯝꯒ ꯃꯥꯟꯅꯖꯗ꯭ꯔꯕ ꯍꯥꯏꯖꯕ ꯇꯥꯔꯦ, ꯑꯩꯈꯣꯏꯒꯤ ꯗꯤꯐꯔꯦꯟꯠꯂꯤ ꯑꯦꯕꯜ ꯍꯥꯏꯇꯥꯔꯦ, ꯁꯤꯒꯨꯝꯕ ꯀꯌꯥꯁꯨ ꯌꯥꯎꯏ ꯑꯩꯈꯣꯏꯒꯤ ꯃꯔꯛꯁꯤꯗ꯫ ꯑꯩ ꯈꯨꯗꯣꯡ ꯆꯥꯖꯗ꯭ꯔꯕꯁꯨ, ꯑꯩ ꯄꯣꯛꯄꯗꯒꯤ ꯁꯣꯏꯅꯥꯏꯕ ꯑꯃ ꯑꯣꯏꯔꯒꯁꯨ, ꯑꯩ ꯃꯇꯦꯡ ꯄꯥꯡꯒꯅꯤ, ꯑꯣꯖꯥꯒꯤ ꯂꯨꯄꯥ 100 ꯊꯥꯡꯒꯠꯄꯗ ꯌꯥꯎꯒꯅꯦꯅ ꯌꯥꯎꯕ ꯃꯌꯥꯝ ꯌꯥꯎꯔꯤ꯫ ꯃꯧ ꯌꯥꯎꯏ, ꯑꯍꯜ ꯌꯥꯎꯏ꯫ ꯃꯥꯒꯤ ꯏꯃꯨꯡ ꯃꯅꯨꯡꯗ ꯉꯥ ꯑꯄꯦꯠꯄ ꯑꯃ ꯂꯩꯔ ꯆꯥꯗꯧꯗꯣ ꯂꯨꯄꯥ 100ꯗꯣ ꯑꯩꯈꯣꯏꯗ ꯄꯤꯊꯣꯔꯛꯄ ꯌꯥꯎꯔꯤ꯫ ꯀꯔꯤ ꯀꯥꯟꯅꯗꯣꯏꯅꯣ, ꯗꯥꯏꯃꯟꯗ ꯂꯨꯄꯥ 100 100 ꯄꯥꯡꯉ ꯀꯩꯗꯧꯗꯣꯏꯅꯣꯅ ꯍꯥꯏꯕꯁꯨ ꯑꯗꯨꯝ ꯌꯥꯎꯔꯝꯗꯣꯏꯅꯤ, ꯑꯩꯈꯣꯏ ꯂꯣꯏ ꯈꯪꯉꯦꯕ꯫ ꯀꯩꯁꯨ ꯀꯥꯏꯕ ꯂꯩꯇꯦ, ꯒꯣꯜ ꯆꯟꯅꯅꯕ ꯅꯠꯇꯦ꯫ ꯃꯤꯑꯣꯏꯕꯅꯤ, ꯃꯤ ꯑꯣꯏꯅ ꯄꯣꯛꯂꯕꯗꯤ ꯑꯗꯣꯝꯅ ꯃꯤꯑꯣꯏꯕꯒꯤꯗꯃꯛ, ꯃꯤꯑꯣꯏꯕ ꯈꯨꯟꯅꯥꯏꯒꯤꯗꯃꯛ ꯑꯗꯣꯝ ꯀꯔꯤ ꯇꯧꯔꯨꯕꯒꯦ? ꯀꯔꯤꯝꯇ ꯇꯧꯗ꯭ꯔꯒꯗꯤ, ꯁꯣ ꯗꯨ ꯁꯝꯊꯤꯡ, ꯀꯔꯤꯒꯨꯝꯕ ꯈꯔꯗꯤ ꯇꯧꯕꯤꯌꯨꯕ꯫ ꯑꯩꯈꯣꯏꯗ ꯅꯠꯇ꯭ꯔꯁꯨ ꯌꯥꯏ, ꯑꯩꯈꯣꯏ ꯌꯥꯎꯗ꯭ꯔꯁꯨ ꯌꯥꯏ ꯍꯥꯏꯖꯔꯤꯕ꯫ ꯃꯔꯛꯁꯤꯗ ꯏꯆꯦ ꯁꯅꯥꯇꯣꯝꯕꯤꯅ ꯍꯥꯏꯕꯤꯔꯛꯄ ꯋꯥꯐꯝꯗ, ꯉꯁꯥꯏꯒꯤ ꯑꯃꯅ ꯅꯦꯁꯅꯦꯜꯒꯤꯅꯤ, ꯑꯗꯨꯒ ꯀꯥꯔꯠꯇꯣ ꯕ꯭ꯂꯨ ꯀꯥꯔꯠꯀ, ꯑꯗꯨꯒ ꯑꯣꯜ ꯑꯦꯖꯀꯤ ꯕ꯭ꯂꯨ ꯀꯥꯔꯠꯇꯨꯅ, ꯑꯗꯨꯅ ꯁ꯭ꯇꯦꯠꯀꯤ ꯑꯣꯜ ꯑꯦꯖꯀꯤꯅꯤ, ꯑꯗꯨꯒ ꯑꯃꯗꯨꯅ ꯅꯦꯁꯅꯦꯜꯒꯤꯅꯤ ꯍꯥꯏꯅ ꯇꯥꯛꯄꯤꯔꯛꯑꯦ꯫ ꯑꯗꯨꯅ ꯅꯦꯁꯅꯦꯜꯒꯤ ꯄꯩꯁꯥꯗꯨ ꯀꯥꯏꯊꯔꯛꯇꯕ ꯑꯣꯏꯔꯝꯒꯅꯤ ꯍꯥꯏꯅ ꯇꯥꯛꯄꯤꯔꯛꯑꯦ꯫ ꯊꯥꯒꯠꯆꯔꯤ ꯃꯁꯤꯒꯤꯗꯃꯛ꯫ ꯑꯗꯨꯒ ꯃꯇꯦꯡ ꯄꯥꯡꯕꯤꯔꯛꯄ ꯈꯔ ꯇꯦꯟꯇꯛꯅ, ꯑꯩꯅ ꯅꯍꯥꯟ ꯃꯈꯩ ꯇꯧꯗ꯭ꯔꯕꯅꯤꯅ ꯃꯇꯦꯡ ꯄꯥꯡꯉꯛꯄ ꯃꯌꯥꯝꯁꯤꯒꯤ ꯃꯤꯡ ꯂꯥꯎꯊꯣꯛꯆꯕꯗ ꯃꯈꯣꯏꯅ ꯅꯨꯡꯉꯥꯏꯖꯕꯁꯨ ꯂꯩꯖꯩ꯫ ꯑꯗꯨꯒ ꯅꯤꯀꯨꯟꯖ ꯑꯇꯣꯝ ꯂꯨꯄꯥ 1000 ꯄꯤꯕꯤꯔꯛꯄ, ꯑꯣꯖꯥ ꯆꯥꯎꯕ ꯂꯨꯄꯥ 1000 ꯄꯤꯕꯤꯔꯛꯄ, ꯁꯒꯣꯜꯁꯦꯝ ꯕꯤꯒ꯭ꯌꯥꯔꯥꯅꯤ ꯂꯨꯄꯥ 500 ꯄꯤꯕꯤꯔꯛꯄ, ꯏꯂꯥꯡꯕꯝ ꯚꯩꯒꯆꯟꯗ꯭ꯔ ꯂꯨꯄꯥ 600 ꯄꯤꯕꯤꯔꯛꯄ, ꯋꯥꯏꯈꯣꯝ ꯏꯕꯣꯟꯕꯤ ꯂꯨꯄꯥ 500 ꯄꯤꯕꯤꯔꯛꯄ, ꯍꯤꯌꯥꯡꯂꯝ ꯋꯥꯏꯈꯣꯝ ꯂꯩꯀꯥꯏꯗꯒꯤ ꯋꯥꯏꯈꯣꯝ ꯊꯣꯏꯕꯤ, ꯑꯗꯨꯒ ꯊꯕꯤ, ꯃꯪꯒꯦ, ꯉꯥꯔꯤ, ꯆꯤꯅꯤ, ꯆꯥꯅ ꯊꯛꯅꯕ ꯑꯇꯩ ꯄꯣꯠꯂꯝ ꯀꯌꯥ ꯃꯔꯨꯝ ꯄꯤꯕꯤꯔꯛꯄ ꯁꯈꯤ ꯇꯣꯝꯕꯤ ꯂꯨꯄꯥ 100, ꯏꯃꯥ ꯇꯣꯝꯕꯤꯅꯧ ꯈꯥꯉꯕꯣꯛꯇꯒꯤ, ꯆꯩꯔꯥꯎꯕꯒꯤꯅꯦꯅ ꯍꯥꯏꯇꯥꯔꯦ, ꯅꯍꯥꯟꯃꯨꯛ ꯂꯥꯛꯄꯤꯔꯝꯃꯤ ꯏꯃꯥꯁꯦ, ꯃꯣꯖꯥ ꯐꯨꯔꯤꯠ ꯑꯃꯁꯨ ꯄꯤꯔꯝꯃꯤ ꯍꯥꯏꯇꯥꯔꯦ꯫ ꯊꯥꯒꯠꯆꯔꯤ ꯏꯃꯥ ꯇꯣꯝꯕꯤꯅꯧ꯫ ꯀꯩꯁꯥꯝ ꯖꯌꯟꯇ ꯂꯨꯄꯥ 500 ꯄꯤꯕꯤꯔꯝꯕ, W Premjit ꯗꯣꯂꯥꯏ ꯊꯥꯕꯤꯗꯒꯤ ꯂꯨꯄꯥ 1000, ꯑꯩ ꯗꯣꯂꯥꯏ ꯊꯥꯕꯤꯗ ꯂꯤꯂꯥ ꯆꯠꯆꯔꯨꯏ꯫ ꯗꯥꯏꯃꯟ ꯔꯦꯗꯤꯑꯣꯗ ꯂꯥꯛꯄꯗꯤ ꯉꯝꯖꯗ꯭ꯔꯦ, ꯑꯗꯨꯕꯨ ꯏꯌꯥꯝꯕꯅ ꯑꯩꯈꯣꯏꯒꯤ ꯂꯝꯗꯝꯁꯤꯗ ꯂꯥꯛꯏꯉꯩꯗ ꯏꯌꯥꯝꯕꯅ ꯇꯧꯖꯔꯤꯕ ꯊꯕꯛ ꯊꯧꯔꯝꯁꯤꯡ ꯑꯗꯨꯗ ꯄꯦꯟꯖꯔꯗꯨꯅ ꯅꯅꯥꯎꯅ ꯄꯤꯖꯕꯅꯤ ꯍꯥꯏꯗꯨꯅ ꯗꯣꯂꯥꯏ ꯊꯥꯕꯤꯗꯒꯤ W ꯄ꯭ꯔꯦꯝꯖꯤꯠꯅ ꯂꯨꯄꯥ 1000 ꯂꯤꯂꯥꯒꯤ ꯃꯐꯝꯗ ꯄꯤꯕꯤꯔꯛꯄꯅꯤ꯫ ꯁꯣꯅꯤꯌꯥ ꯀꯣꯏꯖꯝ, ꯀꯤꯗꯅꯤꯒꯤ ꯄꯦꯁꯦꯟ ꯑꯗꯨꯗ, ꯑꯗꯨꯒ ꯂꯩꯈꯤꯗꯕꯗꯨꯒꯤ ꯃꯃꯥꯡꯗ ꯑꯩꯈꯣꯏꯅ ꯃꯇꯦꯡ ꯄꯥꯡꯖꯈꯤꯕꯗꯨꯗ 500 500 ꯄꯤꯕꯤꯌꯨ ꯍꯥꯏꯗꯅ ꯄꯤꯕꯤꯔꯛꯈꯤꯕꯅꯤ꯫ ꯃꯩꯁꯅꯥꯝ ꯔꯣꯃꯦꯟ, ꯃꯩꯇꯩ ꯕꯤꯁꯅꯨꯄꯨꯔ, ꯋꯥꯔꯗ ꯅꯝꯕꯔ 11ꯗꯒꯤꯁꯨ ꯉꯝꯖꯕ ꯃꯇꯦꯡ ꯄꯥꯡꯉꯛꯈꯤꯕ ꯁꯣꯏꯕꯝ ꯗꯦꯕꯂꯥ, ꯍꯤꯌꯥꯡꯊꯥꯡꯗꯒꯤ ꯂꯨꯄꯥ 500 ꯄꯥꯡꯕꯤꯔꯛꯈꯤꯕ, ꯄꯣꯏꯔꯧ ꯈꯣꯡꯖꯤꯟꯗꯒꯤ ꯀꯣꯟꯊꯧꯖꯝ ꯍꯦꯝꯖꯤꯠꯅ ꯂꯨꯄꯥ 500 ꯄꯥꯡꯕꯤꯔꯛꯈꯤꯕ, ꯂꯥꯡꯖꯤꯡ ꯅꯤꯌꯥꯔ ꯗꯣꯟ ꯕꯣꯁꯀꯣ ꯁ꯭ꯀꯨꯜ ꯃꯅꯥꯛꯇꯒꯤ ꯖꯨꯂꯤꯌꯥ ꯕꯦꯔꯦꯛꯇ ꯂꯩꯕꯤꯕ ꯑꯉꯧꯕꯤꯅ ꯑꯃꯗꯤ ꯃꯥꯒꯤ ꯇꯤꯝꯅ ꯂꯨꯄꯥ 500 ꯃꯇꯦꯡ ꯄꯥꯡꯕꯤꯔꯛꯈꯤꯕ, ꯑꯅꯟ ꯅꯤꯡꯊꯧꯖꯝ, ꯏꯊꯥꯏ ꯕꯖꯥꯔ ꯃꯅꯤꯡꯗꯒꯤ ꯃꯇꯦꯡ ꯄꯥꯡꯕꯤꯔꯛꯈꯤꯕ, ꯊꯥꯒꯠꯆꯔꯤ, ꯑꯅꯟ ꯅꯤꯡꯊꯧꯖꯝꯁꯨ꯫ ꯊꯥꯒꯠꯆꯔꯤ ꯑꯅꯟ ꯅꯤꯡꯊꯧꯖꯝ꯫ ꯁꯣꯝ ꯑꯩ ꯃꯤꯡ ꯄꯥꯕꯗ ꯁꯣꯏꯕ ꯌꯥꯎꯔꯁꯨ ꯉꯥꯛꯄꯤꯒꯅꯤ, ꯃꯔꯝꯗꯤ ꯃꯁꯤ ꯏꯔꯛꯄꯗ ꯑꯗꯨꯝ ꯁꯣꯏꯕꯁꯨ ꯑꯗꯨꯃꯛ ꯌꯥꯎꯏ꯫ ꯁꯨꯔꯖ ꯀꯨꯃꯥꯔ ꯈꯨꯃꯟꯊꯦꯝ ꯂꯨꯄꯥ 500 ꯄꯥꯡꯕꯤꯔꯛꯄ, ꯑꯗꯨ ꯈꯨꯔꯥꯏ ꯅꯥꯟꯗꯩꯕꯝ ꯂꯩꯀꯥꯏꯗ ꯂꯩꯔꯝꯕ ꯂꯩꯈꯤꯗ꯭ꯔꯕ ꯑꯔꯥꯝꯕꯝ ꯇꯣꯂꯦꯟꯒꯤ ꯃꯤꯡꯗ ꯃꯆꯦ ꯒꯨꯔꯨꯃꯌꯨꯝ ꯇꯣꯝꯕꯤꯅꯧꯅ ꯁ꯭ꯇꯦꯠ ꯀꯂꯥ ꯑꯦꯀꯥꯗꯃꯤ ꯇꯣꯝꯕꯤꯅꯧꯅ ꯑꯦꯋꯥꯔꯗꯤ ꯑꯁꯤꯅ ꯔꯤꯇꯥꯌꯔ ꯄ꯭ꯔꯙꯥꯟ ꯗꯥꯏꯃꯟꯗ ꯂꯨꯄꯥ 2000 ꯀꯠꯄꯤꯔꯝꯃꯤ꯫ ꯑꯗꯨꯒ ꯃꯁꯤꯒꯤꯗꯃꯛꯇꯁꯨ ꯊꯥꯒꯠꯆꯔꯤ꯫ ꯑꯗꯨ ꯀꯩꯕꯨꯜ ꯂꯝꯖꯥꯎ ꯑꯋꯥꯡ ꯂꯩꯀꯥꯏꯗꯒꯤ ꯁꯂꯥꯝ ꯏꯕꯦꯝꯍꯜꯅ ꯀꯩꯕꯨꯜ ꯂꯝꯖꯥꯎꯗ ꯑꯩꯅ ꯆꯠꯆꯕ ꯃꯇꯝꯗ ꯍꯥꯏꯔꯤꯕꯗꯨꯗ ꯃꯇꯦꯡ ꯄꯥꯡꯕꯤꯔꯛꯈꯤꯕꯅꯤ, ꯂꯨꯄꯥ 500 ꯄꯤꯕꯤꯔꯛꯈꯤꯕ꯫ ꯃꯗꯨꯒꯤꯗꯃꯛꯇꯁꯨ ꯊꯥꯒꯠꯆꯔꯤ ꯍꯟꯅ ꯍꯟꯅ꯫ ꯀꯩꯕꯨꯜ ꯂꯝꯖꯥꯎ ꯑꯋꯥꯡ ꯂꯩꯀꯥꯏꯗ ꯂꯩꯔꯝꯕ ꯂꯩꯈꯤꯗ꯭ꯔꯕ ꯁꯂꯥꯝ ꯅꯔꯁꯤꯡꯒꯤ ꯃꯤꯡꯗ ꯃꯁꯨ ꯅꯨꯄꯥ ꯁꯂꯥꯝ ꯑꯃꯨꯖꯥꯎꯅ 100ꯅ ꯏꯕꯤꯔꯛꯏ꯫ ꯁꯣ, ꯇꯈꯦꯜꯃꯌꯨꯝ ꯊꯣꯏꯕꯤ ꯗꯦꯕꯤ ꯈꯨꯔꯥꯏ ꯁꯖꯣꯔ ꯂꯩꯀꯥꯏ, ꯊꯣꯏꯗꯤꯡꯖꯝ ꯂꯩꯀꯥꯏꯅ ꯃꯥꯗꯔꯁ ꯗꯦ ꯅꯨꯃꯤꯠꯀ ꯃꯔꯤ ꯂꯩꯅꯅ ꯂꯨꯄꯥ 2000 ꯑꯃꯁꯨ ꯄꯤꯕꯤꯔꯛꯏ ꯃꯥꯗꯔꯁ ꯗꯦ ꯅꯨꯃꯤꯠꯀꯤ꯫ ꯑꯗꯨꯒ ꯍꯥꯏꯔꯤꯕꯁꯤꯡ ꯑꯁꯤꯒꯤ ꯂꯩꯈꯤꯗ꯭ꯔꯕ ꯏꯃꯥꯁꯤꯡꯒꯤꯗꯃꯛ ꯍꯥꯏꯇꯥꯔꯦ, ꯅꯨꯃꯤꯠ ꯑꯁꯤꯒꯤ ꯄꯦꯟꯖꯗꯅ ꯑꯩꯈꯣꯏꯅ ꯄꯥꯡꯊꯣꯛꯈꯤꯕ ꯊꯧꯔꯝ ꯑꯗꯨꯒꯁꯨ ꯃꯔꯤ ꯂꯩꯅꯅ꯫ ꯑꯗꯨꯒ ꯁꯨꯅꯤꯇꯥ ꯆꯦꯟꯅꯥꯏꯗꯒꯤ, ꯑꯗꯨꯒ ꯐꯦꯃꯤꯂꯤꯅ ꯃꯇꯦꯡ ꯄꯥꯡꯕꯤꯔꯛꯄ ꯂꯨꯄꯥ 200 ꯃꯗꯨꯃꯁꯨ ꯐꯪꯖꯔꯦ, ꯊꯥꯒꯠꯆꯔꯤ꯫ ꯑꯗꯨꯒ ꯈꯔꯤꯕꯝ ꯗꯥꯃꯥ, ꯁꯣꯔꯣꯖꯤꯅꯤ, ꯈꯨꯟꯗꯣꯡꯕꯝ ꯊꯣꯏꯕꯤ, ꯑꯗꯨꯒ ꯆꯔꯥꯡꯄꯥꯠ ꯃꯌꯥꯏ ꯂꯩꯀꯥꯏ ꯂꯨꯄꯥ 500 ꯉꯔꯥꯡ ꯃꯐꯝꯁꯤꯗ ꯂꯥꯛꯄꯤꯗꯨꯅ ꯃꯇꯦꯡ ꯄꯥꯡꯕꯤꯔꯝꯕ ꯊꯥꯒꯠꯆꯔꯤ꯫ ꯑꯗꯨꯒ ꯇꯈꯦꯜꯗꯒꯤ ꯄ꯭ꯔꯃꯣ ꯂꯨꯄꯥ 200 ꯉꯔꯥꯡ ꯂꯤꯂꯥ ꯃꯐꯝꯗ ꯄꯤꯕꯤꯔꯛꯄ ꯊꯥꯒꯠꯆꯔꯤ꯫ ꯑꯗꯨꯒ ꯌꯨꯝꯈꯥꯏꯕꯝ ꯏꯕꯦꯝꯆꯥ ꯇꯈꯦꯜꯗꯒꯤ ꯃꯐꯝ ꯑꯗꯨꯗ ꯂꯥꯛꯄꯗ ꯍꯥꯏꯇꯥꯔꯦ, ꯁꯣ, ꯑꯋꯥ ꯑꯅꯥꯒꯤ ꯃꯇꯦꯡ ꯄꯥꯡꯕꯤꯔꯛꯄ ꯂꯨꯄꯥ 100ꯗꯪ ꯑꯣꯏꯔꯁꯨꯅ꯫ ꯃꯦꯗꯥꯝ ꯄꯤꯊꯦꯠ ꯂꯩꯃ ꯊꯥ ꯈꯨꯗꯤꯡꯒꯤ ꯂꯨꯄꯥ 500 500 ꯄꯤꯕꯤꯔꯛꯄ ꯑꯋꯥ ꯑꯅꯥꯒꯤ꯫ ꯑꯗꯨꯒ ꯀꯨꯃꯥꯝ ꯔꯣꯃꯦꯁ ꯁꯤꯡ ꯊꯥ ꯈꯨꯗꯤꯡꯒꯤ ꯂꯨꯄꯥ 500 500 ꯄꯤꯕꯤꯔꯛꯄ ꯃꯣꯏꯔꯥꯡꯗꯒꯤ꯫ ꯑꯗꯨꯒ ꯔꯤꯇꯥ ꯄ꯭ꯔꯦꯃꯤꯂꯥ ꯆꯥꯅꯅꯕ ꯉꯥ ꯑꯩꯈꯣꯏꯒꯤ ꯄꯤꯔꯛꯄ, ꯑꯗꯨꯒ ꯆꯦꯡ ꯕꯦꯒ ꯑꯃ ꯑꯩꯈꯣꯏꯒꯤ ꯀꯩꯅꯧꯒꯤ ꯑꯕꯦꯒꯤꯗꯃꯛꯇ ꯄꯤꯕꯤꯔꯛꯄ ꯅꯝꯕꯣꯜ ꯑꯣꯏꯅꯥꯝꯗꯒꯤ ꯊꯥꯒꯠꯆꯔꯤ꯫ ꯑꯗꯨꯒ ꯄꯨꯈꯥꯎꯗꯒꯤ ꯏꯃꯥ ꯃꯦꯃꯥ ꯃꯇꯦꯡ ꯄꯥꯡꯕꯤꯔꯛꯄ, ꯑꯗꯨꯒ ꯏꯃꯥ ꯁꯨꯃꯇꯤ ꯊꯥꯒꯠꯆꯔꯤ ꯄꯨꯈꯥꯎꯗꯒꯤ꯫ ꯁꯣ, ꯃꯌꯥꯝ ꯄꯨꯝꯅꯃꯛꯁꯤꯅꯤ ꯉꯁꯤꯒꯤ ꯃꯇꯦꯡ ꯄꯥꯡꯕꯤꯔꯛꯄꯁꯤ ꯑꯣꯟꯊꯣꯛꯅ ꯌꯥꯝꯈ꯭ꯔꯦ꯫ ꯅꯍꯥꯟ ꯃꯈꯩ ꯑꯩꯅ ꯊꯧꯔꯝꯁꯤ ꯇꯧꯖꯗ꯭ꯔꯕꯅꯤꯅ ꯊꯧꯔꯝꯁꯤ ꯂꯥꯎꯊꯣꯛꯆꯗꯕꯅ ꯉꯁꯤ ꯄꯨꯟꯅ ꯂꯥꯎꯊꯣꯛꯆꯔꯤ꯫ ꯍꯟꯅ ꯍꯟꯅ ꯊꯥꯒꯠꯆꯔꯤ꯫ ꯉꯁꯤꯒꯤꯗꯃꯛꯇꯗꯤ ꯄꯨꯛꯅꯤꯡꯒꯤ ꯋꯥꯔꯣꯜ ꯊꯧꯔꯝꯁꯤ ꯃꯇꯥꯡ ꯑꯁꯤ ꯂꯣꯏꯁꯤꯟꯖꯔꯤ꯫ ꯑꯗꯨꯒ ꯃꯇꯥꯡ ꯆꯥꯕꯗ ꯁꯣꯏꯗꯅ ꯑꯃꯨꯛ ꯍꯟꯖꯔꯛꯑꯒ ꯊꯧꯔꯝꯁꯤꯗ ꯁꯔꯨꯛ ꯌꯥꯅꯅꯕ ꯍꯣꯠꯅꯖꯔꯛꯀꯦ꯫ ꯇꯦꯡꯕꯥꯡꯕꯤꯔꯛꯂꯤꯕ ꯈꯨꯗꯤꯡꯃꯛ ꯍꯥꯏꯅꯤꯡꯉꯥꯏ ꯂꯩꯇꯅ ꯊꯥꯒꯠꯆꯔꯤ, ꯑꯋꯥ ꯑꯅꯥꯒꯤꯗ ꯃꯇꯦꯡ ꯄꯥꯡꯕꯤꯕ ꯃꯌꯥꯝ꯫ ꯑꯗꯨꯒ ꯑꯃꯨꯛꯀꯁꯨ ꯍꯟꯅ ꯑꯊꯣꯏꯕꯤ ꯃꯐꯝ ꯑꯁꯤꯗ ꯑꯩ ꯑꯅꯥꯕ ꯐꯔꯦ ꯍꯥꯏꯗꯨꯅ ꯂꯥꯛꯄꯤꯔꯝꯕ, ꯑꯗꯨꯕꯨ ꯂꯥꯏꯕꯛ ꯊꯤꯕꯗꯒꯤ ꯅꯣꯡꯃꯥꯏꯖꯤꯡ ꯅꯨꯃꯤꯠꯇ ꯇꯥꯏꯕꯪ ꯃꯄꯨ ꯂꯩꯀꯣꯜꯗ ꯇꯤꯟꯈ꯭ꯔꯦ꯫ ꯑꯊꯣꯏꯕꯤꯅ ꯌꯥꯝ ꯅꯨꯡꯉꯥꯏꯍꯧꯗꯦ꯫ ꯑꯩꯒꯁꯨ ꯄꯨꯟꯅ ꯍꯥꯏꯇꯥꯔꯦ, "ꯅꯥꯕ ꯐꯔꯦ ꯑꯪꯀꯜ, ꯑꯩ" ꯍꯥꯏꯗꯅ ꯆꯠꯄ ꯉꯝꯃꯦꯅ ꯂꯝꯄꯥꯛꯇ ꯈꯨꯠ ꯁꯝꯃꯒ ꯑꯩꯅ ꯗꯥꯏꯃꯟꯒꯤ ꯑꯀꯣꯏꯕꯁꯤꯗ ꯆꯠꯃꯤꯟꯅꯕꯅꯤ꯫ ꯃꯥ ꯅꯥꯕ ꯐꯔꯦ ꯈꯟꯕꯗ ꯀꯌꯥꯗ ꯅꯨꯡꯉꯥꯏꯈꯤ꯫ ꯑꯗꯨꯕꯨ ꯃꯄꯨꯒꯤ ꯂꯩꯀꯣꯜꯗ ꯆꯪꯈ꯭ꯔꯦ꯫ ꯌꯥꯎꯗꯕꯁꯨ ꯃꯌꯥꯝ, ꯏꯪꯅ ꯆꯤꯛꯅ ꯅꯨꯡꯉꯥꯏꯅ ꯃꯄꯨꯒꯤ ꯂꯩꯀꯣꯜꯗ ꯂꯩꯕ ꯑꯣꯏꯔꯁꯨ꯫ ꯂꯣꯏꯅꯅ ꯉꯁꯤꯒꯤꯗꯃꯛꯇꯗꯤ ꯇꯥꯕꯤꯔꯤꯕ ꯃꯌꯥꯝ ꯄꯨꯝꯅꯃꯛꯄꯨ ꯖꯦꯝꯁ ꯁꯨꯒꯣꯏꯖꯝꯅ ꯑꯃꯗꯤ ꯋꯥꯔꯣꯜ ꯊꯧꯔꯝ ꯂꯣꯏꯁꯤꯟꯖꯕꯒꯤ ꯑꯌꯥꯕꯗꯨ ꯂꯧꯖꯔꯤ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯇꯥꯅꯁꯨ ꯄꯥꯡꯖꯈꯤꯒꯅꯤ ꯍꯥꯏꯅ ꯍꯥꯏꯖꯔꯤ꯫ ꯂꯩꯕꯥꯛ ꯃꯌꯥꯝꯕꯨ ꯈꯨꯔꯨꯝꯖꯔꯤ꯫ ꯑꯊꯣꯏꯕꯤ, ꯃꯌꯥꯝꯗ ꯈꯨꯔꯨꯝꯁꯤ, ꯖꯒꯣꯏ ꯈꯨꯔꯨꯝꯁꯤ꯫ Thank you, thank you, thank you so much.